ꯁꯤꯡꯒꯔꯅ ꯁꯛꯅꯤꯡꯕ ꯁꯛꯅꯤꯡꯗꯕ ꯑꯗꯨꯗꯤ ꯈꯪꯗꯦ, ꯃꯍꯥꯛ ꯁꯥꯎꯅꯤꯡꯂꯤꯕ꯭ꯔꯥ ꯁꯥꯎꯅꯤꯡꯗꯕ꯭ꯔꯥ ꯍꯥꯏꯕꯗꯨꯗꯤ ꯈꯪꯗꯦ, ꯑꯗꯨꯕꯨ ꯑꯩꯗꯤ ꯅꯪꯅꯕꯨ ꯁꯛꯂꯗꯤ ꯌꯥꯔꯦ, ꯅꯪꯅꯕꯨ ꯑꯩꯉꯣꯟꯗ ꯏꯁꯧꯕꯨ ꯂꯥꯡꯉꯛꯀꯦꯔꯥ, ꯆꯤꯟꯕꯨ ꯊꯤꯔꯛꯀꯦꯔꯥ, ꯑꯩꯗꯤ ꯇꯥꯕꯗꯕꯨ ꯌꯥꯝꯅ ꯅꯨꯡꯉꯥꯏ꯫ ꯍꯥꯏ, ꯑꯩ ꯑꯁꯤ ꯅꯪꯅ ꯕꯦꯕꯥꯔ ꯊꯝꯒꯗꯕ ꯃꯤꯁꯛꯅꯤꯅꯦ꯫ ꯅꯪꯒꯤ ꯅꯨꯄꯥ ꯑꯣꯏꯔꯛꯇ꯭ꯔꯒꯗꯤ ꯗꯗꯥꯔ ꯇꯥꯃꯣꯔ ꯀꯩꯅꯣꯝ ꯀꯧꯕ ꯌꯥꯗ꯭ꯔꯣ? ꯑꯩꯈꯣꯏꯅꯤꯒꯤ ꯂꯨꯍꯣꯡꯕ ꯑꯁꯤ ꯆꯍꯤ 3 ꯐꯥꯔꯛꯇꯧꯔꯦ, ꯑꯗꯨꯒ ꯑꯩꯈꯣꯏꯒꯤ ꯏꯆꯥ ꯅꯨꯄꯥ ꯑꯃꯁꯨ ꯄꯣꯛꯇꯧꯔꯦ꯫ ꯃꯗꯨꯒꯤ ꯑꯩꯒꯤ ꯇ꯭ꯔꯦꯚꯦꯜꯒꯤ ꯕꯤꯖꯤꯅꯦꯁ ꯑꯗꯨꯁꯨ ꯐꯖꯅ ꯃꯊꯧ ꯇꯧꯔꯦ꯫ ꯀꯔꯤꯒꯨꯝꯕ ꯅꯪꯅ ꯂꯥꯛꯄ ꯉꯝꯂꯣꯏ ꯍꯥꯏꯕ ꯇꯥꯔꯒꯗꯤ ꯉꯁꯥꯏꯅ ꯉꯝꯂꯣꯏ ꯍꯥꯏꯗꯨꯅ ꯍꯥꯏꯗꯣꯔꯛꯄ ꯌꯥꯗꯕ꯭ꯔꯣ? ꯈꯨꯡꯒꯪꯗꯒꯤ ꯍꯜꯂꯛꯄ ꯃꯇꯝ ꯑꯁꯤꯗ ꯑꯩꯅ ꯕꯁꯇ ꯇꯨꯝꯂꯛꯄꯒꯤ ꯇꯨꯝꯁꯤꯠ ꯐꯥꯎ ꯐꯥꯗ꯭ꯔꯤꯕꯅꯤ꯫ ꯕꯤꯖꯤꯅꯦꯁꯃꯦꯟ ꯁꯪꯀꯔ ꯒꯣꯟꯗꯥꯅ ꯍꯥꯏꯔꯛꯏ, "ꯍꯥꯏ, ꯅꯪ ꯑꯗ ꯇꯨꯃꯤꯟ ꯂꯩꯕ ꯌꯥꯗꯕ꯭ꯔꯣ?" ꯃꯗꯨꯒꯤ ꯃꯃꯥꯗꯨꯁꯨ ꯐꯝꯊꯈꯤ꯫ ꯃꯗꯨꯒꯤ ꯃꯟꯇ꯭ꯔꯤꯗꯨꯅ ꯍꯥꯏꯔꯛꯏ꯫ ꯃꯗꯨꯒꯤꯗꯤ ꯄ꯭ꯔꯚꯨꯅ ꯍꯥꯏꯔꯛꯏ, "ꯁꯥꯔ, ꯁꯤꯗ ꯄꯥ ꯉꯥꯡꯅꯕꯁꯦ ꯈꯔꯗꯤ ꯋꯥꯒꯅꯤ꯫ ꯌꯥꯔꯛꯇꯧꯗꯤ ꯃꯥꯟꯗꯦ꯫ ꯊꯥ ꯑꯃꯈꯛꯇꯅꯤ ꯅꯪꯅ ꯖꯦꯜꯗ ꯂꯩꯗꯣꯔꯤꯕꯁꯤ꯫ ꯃꯗꯨꯒꯤ ꯃꯇꯨꯡꯗ ꯑꯩꯈꯣꯏꯒꯤ ꯕꯣꯁꯅ ꯅꯪꯕꯨ ꯕꯦꯜꯗ ꯆꯠꯇꯣꯔꯤꯕꯅꯤ꯫ ꯃꯗꯨꯒꯤ ꯃꯊꯛꯇ ꯑꯩꯈꯣꯏ ꯕꯣꯁꯅ ꯅꯪꯕꯨ ꯅꯨꯡꯁꯤꯕ ꯍꯥꯏꯕꯗꯨ ꯑꯣꯏꯗꯣꯔꯤꯕꯅꯤꯅꯦ꯫ ꯅꯪꯅ ꯑꯩꯒꯤ ꯃꯇꯦꯡ ꯄꯥꯡꯕ ꯇꯥꯔꯒꯗꯤ ꯑꯩꯅ ꯅꯪꯒꯤꯗꯃꯛꯇ ꯄꯨꯟꯁꯤ ꯆꯨꯞꯄ ꯃꯇꯦꯡ ꯄꯥꯡꯒꯅꯤ꯫" ꯁꯨ ꯄ꯭ꯔꯤꯌꯥꯕꯨ ꯀꯣꯏꯇꯥꯟ ꯇꯥꯟꯅꯔꯝꯃꯤ꯫ ꯃꯗꯨꯒꯤꯗꯤ ꯄ꯭ꯔꯤꯌꯥꯅ ꯁꯥꯎꯗꯨꯅ, "ꯅꯪꯅ ꯑꯩꯒ ꯇꯥꯟꯅꯗꯕꯤꯗ ꯋꯥꯐꯝꯁꯤꯡ ꯑꯁꯤ ꯀꯔꯝꯍꯥꯏꯅ ꯌꯥꯊꯣꯛꯑꯝꯃꯤꯕꯅꯣ? ꯑꯗꯨꯒ ꯃꯁꯤꯒꯤ ꯋꯥꯐꯝ ꯑꯁꯤ ꯅꯪ ꯌꯥꯗꯦ ꯍꯥꯏꯗꯨꯅ ꯈꯨꯝꯒꯗꯕꯅꯤ꯫ ꯍꯥꯏꯔꯤꯕꯁꯤꯗꯤ ꯃꯐꯝ ꯑꯁꯤꯗꯤ ꯃꯦꯇꯔꯅꯤꯇꯤ ꯍꯣꯁꯄꯤꯇꯥꯜꯅꯤꯕꯨ ꯍꯥꯏꯔꯤꯕꯅꯤ꯫ ꯃꯐꯝ ꯑꯁꯤꯗ ꯀ꯭ꯔꯥꯏꯝ ꯇꯧꯗꯨꯅ ꯂꯥꯛꯂꯤꯕ ꯃꯤꯄꯨꯝ ꯈꯨꯗꯤꯡꯃꯛ ꯑꯁꯤ ꯃꯐꯝ ꯑꯁꯤꯗ ꯑꯅꯧꯕ ꯃꯄꯣꯛ ꯑꯃ ꯄꯣꯛꯂꯤꯕꯅꯤ꯫ ꯀꯨꯄꯟ ꯁꯤꯁꯇꯦꯝ ꯆꯠꯅꯩ꯫ ꯋꯥꯜꯒꯤ ꯃꯄꯥꯟꯗꯒꯤ ꯃꯤ ꯀꯌꯥꯃꯔꯨꯝꯅ ꯃꯈꯣꯏ ꯃꯈꯣꯏꯒꯤ ꯑꯄꯥꯝꯕꯁꯤꯡ ꯑꯗꯨ ꯂꯪꯁꯤꯜꯂꯛꯄꯒꯤ ꯃꯑꯣꯡ ꯑꯁꯤꯁꯨ ꯑꯩꯈꯣꯏꯅ ꯎꯕ ꯐꯪꯂꯤ꯫ ꯔꯥꯙꯥꯅꯕꯨ ꯀꯝꯗꯧꯔꯤꯒꯦ?" ꯃꯗꯨꯒꯤꯗꯤ ꯃꯍꯥꯛꯅ ꯄ꯭ꯔꯤꯌꯥꯒꯤ ꯃꯈꯨꯠ ꯑꯗꯨꯕꯨ ꯃꯍꯥꯛꯀꯤ ꯈꯨꯠꯁꯥꯗꯨꯅ ꯊꯦꯡꯉꯗꯨꯅ ꯍꯥꯏꯔꯛꯏ, "ꯕꯦꯇꯔꯤ ꯈꯔ ꯗꯥꯎꯟ ꯇꯥꯔꯝꯕꯅꯤꯗ, ꯍꯧꯖꯤꯛꯄꯨꯗꯤ ꯆꯥꯔꯖ ꯇꯧꯔꯦ꯫ ꯑꯁ, ꯑꯗꯨꯒꯤ ꯄꯩꯁꯥꯕꯨ ꯑꯩ ꯄꯤꯔ ꯂꯣꯏꯔꯦ, ꯀꯣꯟꯅ ꯑꯩꯉꯣꯟꯗ ꯍꯟꯖꯤꯜꯂꯁꯨ ꯌꯥꯕꯗꯨꯕꯨ꯫ ꯅꯪꯗꯤ ꯑꯩꯒꯤ ꯃꯤꯅꯤ ꯀꯩꯅꯣ꯫" ꯄ꯭ꯔꯤꯌꯥꯁꯨ ꯃꯃꯤꯠꯇꯒꯤ ꯃꯄꯤ ꯏꯔꯥ ꯆꯤꯟꯊꯔꯛꯈꯤ ꯑꯃꯁꯨꯡ ꯃꯅꯨꯁꯨ ꯀꯞꯄ ꯂꯦꯞꯈꯤꯗꯦ꯫ ꯃꯗꯨꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯃꯈꯣꯏꯒꯤ ꯕꯣꯁ ꯑꯗꯨ ꯃꯅꯨ ꯄꯨꯅꯕ ꯂꯥꯛꯂꯝꯃꯤ꯫ ꯃꯅꯨꯁꯨ ꯀꯥꯗꯨꯗ ꯆꯪꯂꯛꯏ꯫ ꯃꯈꯣꯏꯒꯤ ꯕꯣꯁ ꯑꯗꯨꯁꯨ ꯑꯣꯐꯤꯁꯥꯔꯁꯤꯡ ꯑꯗꯨꯒ ꯐꯝꯗꯨꯅ ꯂꯩꯔꯝꯃꯤ꯫ ꯃꯗꯨꯒꯤ ꯃꯈꯣꯏ ꯕꯣꯁꯅ ꯍꯥꯏꯔꯛꯏ, "ꯅꯪꯕꯨ ꯀꯝꯗꯧꯔꯤꯒꯦ? ꯃꯐꯝ ꯑꯁꯤꯒꯨꯝꯕꯗ ꯂꯩꯕꯁꯤ ꯌꯥꯝꯅꯗꯤ ꯅꯨꯡꯉꯥꯏꯕ ꯊꯕꯛꯇꯤ ꯅꯠꯇꯦ꯫ ꯑꯩꯅ ꯇꯥꯕꯗ ꯅꯍꯥꯟ ꯅꯪ ꯃꯤ ꯈꯠꯅꯩ ꯍꯥꯏꯗꯨꯅ ꯇꯥꯏ꯫ ꯑꯗꯣ ꯃꯈꯥ ꯇꯥꯕꯗꯗꯤ ꯑꯁꯤꯒꯨꯝꯅ ꯑꯃꯨꯛ ꯍꯟꯅ ꯊꯣꯛꯍꯜꯂꯔꯣꯏ꯫ ꯑꯗꯣ ꯑꯩꯅ ꯈꯟꯕꯗ ꯃꯐꯝ ꯑꯁꯤꯗ ꯅꯪꯉꯣꯟꯗ ꯊꯣꯏꯗꯣꯛꯅ ꯄ꯭ꯔꯣꯕ꯭ꯂꯦꯝꯗꯤ ꯂꯩꯔꯝꯗꯧ ꯃꯥꯟꯗ꯭ꯔꯦꯗ꯫" ꯃꯗꯨꯅ ꯃꯅꯨꯅ ꯍꯥꯏꯔꯛꯏ, "ꯃꯐꯝ ꯑꯁꯤꯗ ꯃꯤꯁꯛ ꯑꯃ ꯂꯩ, ꯃꯍꯥꯛꯅ ꯑꯩꯕꯨ ꯇꯣꯏꯅ ꯇꯣꯏꯅ ꯑꯗꯨꯝ ꯃꯇꯦꯡ ꯄꯥꯡꯉꯤꯗ꯫ ꯑꯗꯣ ꯁꯥꯔ, ꯕꯦꯜꯒꯤ ꯃꯇꯥꯡꯗ ꯀꯃꯥꯏꯅ ꯇꯧꯕꯅꯣ?" ꯃꯗꯨꯗ ꯃꯈꯣꯏ ꯕꯣꯁꯅ ꯍꯥꯏꯔꯛꯏ, "ꯑꯗꯨꯒꯤ ꯃꯇꯥꯡꯗꯅꯤꯅꯦ ꯑꯩꯅ ꯂꯥꯛꯂꯤꯕꯁꯦ꯫ ꯂꯣꯏꯅ ꯑꯦꯔꯦꯟꯖ ꯇꯧꯗꯨꯅ ꯂꯩꯔꯕꯅꯤ꯫ ꯑꯗꯨꯒ ꯀꯣꯔꯠꯇ ꯅꯪꯅ ꯍꯥꯏꯒꯗꯕꯁꯤ ꯄ꯭ꯔꯁꯥꯟꯅ ꯍꯥꯏꯔꯤꯕ ꯋꯥꯐꯝꯁꯤꯡ ꯑꯁꯤ ꯍꯥꯏꯒꯗꯕꯅꯤ꯫ ꯑꯩꯈꯣꯏ ꯑꯅꯤ ꯍꯥꯏꯅꯈꯤꯕꯒꯤ ꯃꯇꯨꯡ ꯏꯟꯅ ꯅꯪꯁꯨ ꯑꯩꯈꯣꯏ ꯑꯅꯤ ꯌꯥꯅꯈꯤꯕꯗꯨ ꯍꯥꯏꯒꯗꯕꯅꯤ꯫ ꯁꯥꯔ, ꯃꯗꯨꯒꯤ ꯃꯇꯥꯡ ꯑꯣꯏꯇꯥꯔꯒꯗꯤ ꯊꯣꯏꯗꯣꯛꯅ ꯋꯥꯈꯜ ꯋꯥꯕꯗꯨ ꯇꯧꯕꯤꯔꯅꯨꯗ꯫ ꯅꯪꯅ ꯉꯟꯅ ꯊꯣꯛꯂꯛꯂꯤꯉꯩ ꯑꯩꯒꯤꯗꯤ ꯈ꯭ꯋꯥꯏꯗꯒꯤ ꯐꯕ ꯍꯥꯏꯕꯗꯨ ꯑꯣꯏꯔꯤꯕꯅꯤ" ꯍꯥꯏꯗꯨꯅ ꯃꯍꯥꯛꯀꯤ ꯕꯣꯁꯅ ꯍꯥꯏꯔꯛꯏ꯫ ꯑꯗꯨꯒ ꯃꯊꯪ ꯊꯦꯡꯅꯕꯗꯗꯤ ꯑꯩꯈꯣꯏ ꯑꯅꯤ ꯖꯦꯜꯒꯤ ꯃꯄꯥꯟꯗ ꯊꯦꯡꯅꯔꯗꯕꯅꯤ꯫ ꯑꯁꯨꯝ ꯇꯧꯗꯨꯅ ꯃꯈꯣꯏꯒꯤ ꯕꯣꯁ ꯑꯗꯨ ꯆꯠꯈꯤ ꯑꯃꯁꯨꯡ ꯃꯈꯣꯏꯒꯤ ꯎꯀꯤꯜ ꯑꯣꯏꯔꯤꯕ ꯄ꯭ꯔꯁꯥꯟꯠꯅ ꯃꯉꯣꯟꯗ ꯍꯥꯏꯔꯤꯕꯁꯤ, "ꯑꯩꯈꯣꯏꯅꯤꯅ ꯍꯥꯏꯔꯛꯈꯤꯕ ꯋꯥꯁꯤꯡ ꯑꯗꯨ ꯅꯪ ꯑꯗꯨꯃꯛ ꯈꯨꯝꯒꯗꯕꯅꯤꯀꯣ?" ꯃꯗꯨꯅ ꯃꯅꯨꯁꯨ ꯍꯣꯏ ꯍꯥꯏꯗꯨꯅ ꯈꯨꯝꯂꯝꯃꯤ꯫ ꯃꯗꯨꯒꯤꯗꯤ ꯃꯦꯅꯦꯖꯔ ꯄ꯭ꯔꯚꯨꯅ ꯃꯉꯣꯟꯗ ꯍꯥꯏꯔꯛꯂꯤꯕꯁꯤꯅ, "ꯁꯃꯨꯗ꯭ꯔ ꯃꯄꯥꯟꯗ ꯅꯪꯒꯤ ꯌꯨꯝ ꯑꯗꯨ ꯊꯤꯔꯕꯅꯤ, ꯃꯐꯝ ꯑꯗꯨꯗ ꯌꯥꯝ ꯊꯨꯅ ꯅꯪꯁꯨ ꯂꯩꯅꯕ ꯍꯣꯠꯅꯔꯣ" ꯍꯥꯏꯗꯨꯅ ꯃꯍꯥꯛ ꯃꯐꯝ ꯑꯗꯨꯗꯒꯤ ꯆꯠꯈꯤ꯫ ꯃꯗꯨꯒꯤꯗꯤ ꯃꯊꯪꯒꯤ ꯅꯨꯃꯤꯠꯇ ꯀꯣꯔꯠꯇ ꯃꯍꯥꯛꯄꯨ ꯄꯨꯊꯣꯔꯛꯈꯤ꯫ ꯃꯅꯨꯁꯨ ꯃꯐꯝ ꯑꯗꯨ ꯂꯥꯛꯈꯤ ꯑꯃꯁꯨꯡ ꯃꯐꯝ ꯑꯗꯨꯗ ꯄ꯭ꯔꯤꯌꯥꯁꯨ ꯂꯥꯛꯂꯝꯃꯤ꯫ ꯃꯍꯥꯛꯁꯨ ꯋꯤꯠꯅꯦꯁ ꯕꯣꯛꯁ ꯑꯗꯨꯗ ꯂꯦꯞꯇꯨꯅ ꯂꯩꯔꯝꯃꯤ꯫ ꯃꯗꯨꯒꯤꯗꯤ ꯖꯖ ꯑꯗꯨꯅ ꯍꯥꯏꯔꯛꯂꯤꯕꯁꯤ, "ꯆꯥꯔꯖ ꯁꯤꯠ ꯑꯁꯤꯗ ꯏꯔꯤꯕ ꯈꯨꯗꯤꯡꯃꯛꯁꯤꯡ ꯑꯁꯤ ꯅꯪ ꯂꯣꯏꯅ ꯈꯪꯂꯕ꯭ꯔꯥ?" ꯃꯗꯨꯅ ꯃꯅꯨꯁꯨ ꯈꯪꯂꯦ ꯍꯥꯏꯗꯨꯅ ꯍꯥꯏꯔꯛꯏ꯫ ꯃꯗꯨꯒꯤꯗꯤ ꯆꯥꯔꯖ ꯁꯤꯠ ꯑꯗꯨꯗ ꯏꯔꯤꯕꯗꯨ ꯄꯥꯊꯣꯔꯛꯏ꯫ ꯃꯥꯔꯆꯀꯤ ꯇꯥꯡ 25, 2010ꯗ white Fortuner licence plate number KA05AE4411 ꯃꯗꯨꯒꯤ ꯒꯥꯔꯤꯗꯨ ꯅꯪꯃꯛꯅ ꯊꯧꯔꯤꯕ ꯅꯠꯇ꯭ꯔꯥ? ꯃꯗꯨꯅ ꯃꯅꯨꯅ "ꯍꯣꯏ, ꯑꯩꯅ ꯊꯧꯕꯅꯤ" ꯍꯥꯏꯗꯨꯅ ꯍꯥꯏꯔꯛꯈꯤ꯫ ꯁꯣꯝ ꯅꯥꯀꯟꯗ ꯁꯤꯔꯤꯕ ꯅꯨꯄꯥ ꯑꯗꯨꯒꯤ ꯃꯆꯥꯅꯨꯄꯤ ꯑꯗꯨꯗꯤ ꯃꯄꯤ ꯏꯔꯥ ꯆꯦꯟꯗꯨꯅ ꯂꯩꯔꯝꯃꯤ꯫ ꯃꯗꯨꯗ "ꯑꯩꯅ ꯊꯧꯕꯅꯤ" ꯍꯥꯏꯗꯨꯅ ꯍꯥꯏꯔꯛꯄ ꯃꯇꯝ ꯑꯗꯨꯗ ꯀꯣꯔꯠꯀꯤ ꯖꯖꯅ ꯍꯥꯏꯔꯛꯂꯤꯕ ꯑꯁꯤ, "ꯅꯉꯣꯟꯗ ꯀꯅꯥꯒꯨꯝꯕꯅ ꯀꯤꯍꯟ ꯈꯪꯍꯜꯂꯗꯨꯅ ꯅꯪꯅ ꯊꯧꯕꯅꯤ ꯍꯥꯏꯗꯨꯅ ꯕꯗꯅꯥꯝ ꯄꯤꯍꯜꯂꯤꯕ꯭ꯔꯥ?" ꯍꯥꯏꯗꯨꯅ ꯍꯪꯉꯤ꯫ "ꯅꯠꯇꯦ" ꯍꯥꯏꯗꯨꯅ ꯃꯅꯨꯅ ꯈꯨꯝꯈꯤ꯫ ꯃꯗꯨꯗꯒꯤꯗꯤ ꯄ꯭ꯔꯚꯨ ꯑꯃꯁꯨꯡ ꯄ꯭ꯔꯁꯥꯟꯠꯁꯨ ꯃꯐꯝ ꯑꯗꯨꯗ ꯌꯥꯝꯅ ꯍꯔꯥꯎꯕ ꯍꯥꯏꯕꯗꯨ ꯑꯣꯏꯔꯝꯃꯤ꯫ ꯃꯗꯨꯒꯤꯗꯤ ꯄ꯭ꯔꯚꯨꯅ ꯃꯈꯣꯏꯒꯤ ꯕꯣꯁ ꯆꯀ꯭ꯔꯦꯒꯣꯟꯗꯥꯗ ꯐꯣꯟ ꯇꯧꯔꯛꯈꯤ ꯑꯃꯁꯨꯡ ꯀꯣꯔꯠꯇ ꯑꯩꯈꯣꯏꯅ ꯁꯤꯟꯈꯤꯕ ꯄ꯭ꯂꯥꯟ ꯑꯗꯨꯒꯤ ꯃꯇꯨꯡ ꯏꯟꯅ ꯂꯣꯏꯅ ꯊꯕꯛ ꯇꯧꯔꯦ꯫ ꯃꯗꯨꯗ ꯃꯈꯣꯏ ꯕꯣꯁ ꯑꯗꯨꯅ ꯍꯥꯏꯔꯛꯂꯤꯕꯁꯦ, "ꯖꯦꯜꯂꯔꯒꯁꯨ ꯑꯝꯇꯪ ꯎꯅꯧ, ꯑꯗꯨꯒ ꯃꯅꯨꯅ ꯖꯦꯜꯗ ꯂꯩꯕ ꯃꯇꯝꯗ ꯄ꯭ꯔꯣꯕ꯭ꯂꯦꯝ ꯑꯝꯇ ꯊꯣꯛꯍꯜꯂꯣꯏꯗꯕꯅꯤ꯫" ꯃꯗꯨꯒꯤ ꯁꯤꯟ ꯑꯁꯤ ꯁꯣꯝ ꯅꯥꯀꯟꯗ ꯖꯦꯜꯗ ꯂꯥꯛꯈꯤ꯫ ꯃꯍꯥꯛꯀꯤ ꯀꯦꯁ ꯑꯁꯤ ꯂꯣꯏꯁꯤꯟꯗ꯭ꯔꯤꯕꯅꯤꯅ ꯃꯍꯥꯛꯄꯨ ꯖꯦꯜ ꯑꯗꯨꯗ ꯌꯨꯅꯤꯐꯣꯔꯝ ꯄꯤꯔꯝꯗꯦ, ꯃꯐꯝ ꯑꯗꯨꯗ ꯁꯤꯚꯤꯜꯗ ꯑꯗꯨꯃꯛ ꯂꯩꯔꯝꯃꯤ꯫ ꯑꯁꯨꯝ ꯇꯧꯗꯨꯅ ꯃꯅꯨꯒ ꯁꯣꯃꯥꯒ ꯋꯥꯔꯤ ꯁꯥꯟꯅꯔꯝꯃꯤ꯫ ꯁꯣꯃꯥꯅ ꯃꯅꯨꯗ ꯍꯪꯉꯤ, "ꯅꯪꯒꯤ ꯕꯣꯁ ꯑꯗꯨꯕꯨ ꯀꯃꯥꯏꯅ ꯇꯧꯕꯖꯥꯠꯅꯣ?" ꯃꯗꯨꯅ ꯃꯅꯨꯅ ꯍꯥꯏꯔꯛꯏ, "ꯃꯍꯥꯛ ꯑꯁꯤꯗꯤ ꯌꯥꯝꯅ ꯐꯕ ꯃꯤꯅꯤꯗ꯫ ꯃꯍꯥꯛꯇꯤ ꯍꯥꯏꯈꯤꯕ ꯋꯥꯁꯤ ꯉꯥꯛꯄ ꯃꯤꯅꯤ꯫ ꯀꯅꯥꯒꯨꯝꯕ ꯃꯤ ꯑꯃꯅ ꯑꯋꯥꯕ ꯇꯥ ꯇꯥꯔꯒꯗꯤ ꯃꯇꯦꯡ ꯑꯗꯨꯝ ꯄꯥꯡꯉꯤ꯫" ꯋꯥꯐꯝ ꯑꯗꯨ ꯇꯥꯔꯨꯕ ꯃꯇꯝꯗ ꯁꯣꯃꯥꯅ, "ꯑꯁ, ꯑꯗꯨꯒꯨꯝꯕ ꯃꯤꯁꯤꯗꯤ ꯁꯪꯁꯥꯔꯗꯗꯤ ꯑꯇꯥꯡꯕꯅꯤꯅꯦ꯫" ꯃꯗꯨꯅ ꯃꯅꯨꯅ, "ꯑꯩꯅꯁꯨ ꯑꯗꯣꯝꯒꯤ ꯃꯇꯥꯡꯗ ꯋꯥꯔꯤ ꯁꯥꯈꯤꯕꯅꯤ꯫ ꯑꯗꯣ ꯃꯊꯪ ꯂꯥꯛꯄ ꯇꯥꯔꯒꯗꯤ ꯑꯩꯈꯣꯏ ꯑꯅꯤ ꯊꯣꯛꯃꯤꯟꯅꯗꯨꯅ ꯋꯥꯔꯤ ꯁꯥꯟꯅꯁꯤ꯫ ꯅꯪꯕꯨꯁꯨ ꯑꯩꯅ ꯃꯍꯥꯛꯄꯨ ꯁꯛ ꯇꯥꯛꯀꯦ꯫" ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯁꯣꯃꯥꯗꯤ ꯌꯥꯝꯅ ꯍꯔꯥꯎꯔꯝꯃꯤ꯫ ꯃꯗꯨꯒꯤ ꯁꯣꯃꯥꯅ ꯍꯥꯏꯔꯛꯏ, "ꯌꯥꯔꯦ, ꯌꯥꯔꯦ, ꯆꯥꯛ ꯆꯥꯊꯣꯛꯎꯔꯁꯦ꯫ ꯅꯠꯇ꯭ꯔꯒꯗꯤꯅꯦ, ꯃꯐꯝ ꯑꯁꯤꯗ ꯂꯩꯔꯤꯕ ꯍꯨꯏ ꯈꯨꯗꯤꯡꯃꯛꯅ ꯂꯣꯏꯅ ꯃꯨꯟꯗꯨꯅ ꯆꯥꯈꯤꯕ ꯇꯥꯔꯦ" ꯍꯥꯏꯗꯨꯅ ꯍꯥꯏꯔꯛꯈꯤ꯫ ꯑꯁꯨꯝ ꯇꯧꯗꯨꯅ ꯃꯅꯨꯁꯨ ꯃꯐꯝ ꯑꯗꯨꯗꯒꯤ ꯆꯥꯛ ꯆꯥꯕ ꯊꯣꯛꯂꯛꯈꯤ꯫ ꯑꯗꯨꯕꯨ ꯁꯣꯝ ꯅꯥꯀꯟꯗ ꯁꯣꯃꯥꯒꯤꯗꯤ ꯄ꯭ꯂꯥꯟ ꯑꯃ ꯂꯩꯔꯤꯕꯅꯤ꯫ ꯃꯗꯨꯒꯤ ꯅꯣꯡꯉꯥꯜꯂꯛꯄ ꯃꯇꯝꯗ ꯑꯩꯈꯣꯏꯅ ꯎꯕ ꯐꯪꯂꯤꯕ ꯑꯁꯤ ꯕꯤꯖꯤꯅꯦꯁꯃꯦꯟꯒꯤ ꯏꯃꯨꯡ ꯃꯅꯨꯡꯒꯤ ꯃꯤꯁꯤꯡ ꯑꯗꯨꯅ, ꯍꯥꯏꯕꯗꯤ ꯃꯍꯥꯛꯀꯤ ꯃꯤꯅꯥꯏꯁꯤꯡ ꯑꯗꯨꯅ ꯃꯍꯥꯛꯀꯤꯗꯃꯛꯇ ꯕ꯭ꯔꯦꯛꯐꯥꯁ ꯁꯦꯝꯗꯨꯅ ꯂꯩꯔꯝꯃꯤ꯫ ꯕ꯭ꯔꯦꯛꯐꯥꯁ ꯑꯗꯨ ꯁꯦꯝꯕ ꯂꯣꯏꯔꯗꯨꯅ ꯆꯥꯅꯕꯒꯤꯗꯃꯛꯇ ꯃꯈꯣꯏꯒꯤ ꯕꯣꯁ ꯑꯗꯨꯕꯨ ꯀꯧꯕ ꯂꯥꯛꯂꯝꯃꯤ꯫ ꯇꯧꯕꯇꯕꯨ ꯃꯈꯣꯏꯒꯤ ꯕꯣꯁ ꯑꯗꯨꯗꯤ ꯃꯐꯝ ꯑꯗꯨꯗ ꯍꯥꯔꯠ ꯑꯦꯇꯦꯛ ꯇꯧꯗꯨꯅ ꯂꯩꯔꯝꯃꯤ ꯑꯃꯁꯨꯡ ꯃꯐꯝ ꯑꯗꯨꯗ ꯃꯤ ꯀꯌꯥꯃꯔꯨꯝ ꯀꯧꯔꯗꯨꯅ ꯃꯍꯥꯛꯄꯨ ꯂꯥꯏꯀꯠꯅꯅꯕꯒꯤꯗꯃꯛꯇ ꯍꯣꯠꯅꯔꯝꯃꯤ꯫ ꯃꯗꯨꯒꯤ ꯁꯤꯟ ꯑꯃꯗꯅ ꯑꯩꯈꯣꯏꯅ ꯎꯕ ꯐꯪꯂꯤꯕ ꯑꯁꯤ ꯄ꯭ꯔꯤꯌꯥꯒꯤ ꯃꯄꯥ ꯅꯨꯄꯥ ꯑꯗꯨꯁꯨ ꯀꯣꯆꯤꯡ ꯇꯧꯔꯤꯕ ꯑꯣꯖꯥ ꯑꯗꯨꯅ ꯊꯤꯅ ꯆꯩꯗꯨꯅ ꯂꯩꯔꯝꯃꯤ꯫ ꯃꯍꯥꯛꯅ ꯍꯥꯏꯔꯤꯕꯁꯤ ꯂꯥꯏꯔꯤꯛ ꯂꯥꯏꯁꯨꯗ ꯊꯋꯥꯏ ꯌꯥꯎꯗꯦ, ꯅꯨꯡꯁꯤ ꯅꯨꯡꯉꯣꯏꯒꯤ ꯋꯥꯈꯜꯗ ꯈꯟꯗꯨꯅ ꯂꯩ꯫ ꯁꯨꯞꯅꯇꯒꯤ ꯃꯍꯥꯛꯅ ꯕ꯭ꯌꯨꯇꯤ ꯑꯃꯁꯨꯡ ꯁ꯭ꯋꯤꯇꯤ ꯍꯥꯏꯕ ꯋꯥꯍꯩꯁꯤ ꯈꯛꯇꯅꯤ ꯆꯨꯝꯅ ꯏꯔꯤꯕꯁꯤ, ꯑꯇꯩꯗꯤ ꯂꯣꯏꯅ ꯂꯥꯟꯅ ꯏ꯫ ꯆꯤꯊꯤ ꯏꯕꯁꯨ ꯌꯥꯝꯅ ꯍꯩꯔꯤꯅꯦ꯫ ꯅꯪꯒꯤ ꯅꯄꯥ ꯅꯨꯄꯥꯁꯦ ꯈꯔ ꯁꯦꯟꯅꯗꯕ ꯌꯥꯔꯔꯣꯏ ꯍꯥꯏꯗꯨꯅ ꯍꯥꯏꯔꯛꯈꯤ꯫ ꯃꯗꯨꯒꯤ ꯁꯣꯝ ꯅꯥꯀꯟꯗ ꯇꯤꯚꯤꯒꯤ ꯄꯥꯎ ꯑꯗꯨꯗ ꯕꯤꯖꯤꯅꯦꯁꯃꯦꯟ ꯁꯪꯀꯔ ꯀꯣꯟꯗꯥ ꯍꯥꯏꯔꯤꯕ ꯅꯨꯄꯥ ꯑꯁꯤ ꯍꯥꯔꯠ ꯑꯦꯇꯦꯛ ꯇꯧꯔꯦ ꯍꯥꯏꯗꯨꯅ ꯍꯣꯁꯄꯤꯇꯥꯂꯥꯏꯁ ꯇꯧꯔꯦ ꯍꯥꯏꯕꯒꯤ ꯄꯥꯎ ꯑꯁꯤ ꯇꯤꯚꯤ ꯑꯗꯨꯗ ꯎꯠꯂꯝꯃꯤ꯫ ꯃꯍꯥꯛ ꯑꯁꯤ ꯍꯧꯖꯤꯛ ICUꯗ ꯂꯩꯔꯦ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯄ꯭ꯔꯤꯌꯥꯗꯤ ꯀꯔꯤ ꯇꯧꯒꯗꯕꯅꯣ ꯍꯥꯏꯕꯁꯤ ꯃꯍꯥꯛ ꯒ꯭ꯌꯥꯟ ꯇꯥꯈꯤꯗꯦ꯫ ꯃꯔꯝꯗꯤ ꯃꯍꯥꯛꯀꯤ ꯃꯔꯝꯗꯒꯤ ꯃꯍꯥꯛꯀꯤ ꯅꯨꯄꯥ ꯑꯗꯨ ꯖꯦꯜꯗ ꯂꯩꯔꯤꯕꯅꯤ꯫ ꯑꯗꯨꯕꯨ ꯀꯔꯤꯒꯨꯝꯕ ꯃꯍꯥꯛ ꯑꯁꯤ ꯐꯠꯇ ꯅꯨꯡꯗ ꯊꯣꯛꯄ ꯇꯥꯔꯒꯗꯤ ꯃꯍꯥꯛꯀꯤ ꯅꯨꯄꯥ ꯑꯁꯤ ꯗꯁꯥ ꯇꯥꯒꯗꯧꯔꯤꯕꯅꯤ ꯍꯥꯏꯗꯨꯅ ꯃꯍꯥꯛꯅ ꯈꯟꯖꯔꯝꯃꯤ꯫ ꯊꯣꯛꯂꯤꯕ ꯊꯧꯗꯣꯛ ꯑꯗꯨꯅ ꯃꯍꯥꯛꯅ ꯀꯣꯂꯦꯖꯇ ꯂꯥꯛꯄ ꯃꯇꯝ ꯑꯗꯨꯗ ꯀꯣꯂꯦꯖꯇ ꯃꯍꯥꯛꯀꯤ ꯏꯁꯩ ꯁꯛꯄꯒꯤ ꯐꯪꯁꯟ ꯑꯃꯗ ꯃꯍꯥꯛꯁꯨ ꯏꯁꯩ ꯁꯛꯅꯕꯒꯤꯗꯃꯛꯇ ꯁꯦꯝ ꯁꯥꯗꯨꯅ ꯂꯩꯔꯝꯃꯤ꯫ ꯃꯍꯥꯛ ꯁ꯭ꯇꯦꯖ ꯑꯗꯨꯗ ꯊꯣꯛꯂꯛꯈꯤ꯫ ꯁ꯭ꯇꯦꯖ ꯑꯗꯨꯗ ꯊꯣꯛꯇꯨꯅ ꯃꯍꯥꯛꯅ ꯏꯁꯩ ꯁꯛꯀꯦ ꯇꯧꯕ ꯃꯇꯝ ꯑꯗꯨꯗ ꯃꯍꯥꯛ ꯏꯁꯩ ꯁꯛꯄ ꯉꯝꯈꯤꯗꯦ꯫ ꯃꯍꯥꯛ ꯋꯥꯈꯜ ꯋꯥꯕꯅ ꯍꯦꯟꯃꯜꯂꯗꯨꯅ ꯃꯍꯥꯛ ꯄꯣꯗꯤꯌꯝ ꯑꯗꯨꯗꯒꯤ ꯊꯣꯛꯂꯛꯈꯤ꯫ ꯃꯍꯥꯛꯁꯨ ꯈꯟꯐꯝ ꯈꯪꯗ꯭ꯔꯗꯨꯅ ꯃꯐꯝ ꯑꯃꯗ ꯂꯦꯞꯂꯗꯨꯅ ꯀꯞꯇꯨꯅ ꯂꯩꯔꯝꯃꯤ꯫ ꯃꯗꯨꯗ ꯃꯃꯥ ꯃꯆꯥ ꯂꯥꯛꯇꯨꯅ ꯃꯆꯥꯅꯨꯄꯤ ꯑꯗꯨꯕꯨ ꯊꯦꯝꯖꯔꯝꯃꯤ꯫ ꯈꯜꯂꯨꯕꯅ ꯑꯃ, ꯕꯤꯙꯤꯅ ꯇꯝꯂꯝꯕꯅ ꯑꯃ ꯍꯥꯏꯕꯗꯨ ꯊꯣꯛꯂꯔꯤ꯫ ꯃꯗꯨꯒꯤ ꯁꯣꯝ ꯅꯥꯀꯟꯗ ꯁꯤꯟ ꯑꯃꯗ ꯑꯩꯈꯣꯏꯅ ꯎꯕ ꯐꯪꯂꯤꯕ ꯑꯁꯤ ꯖꯦꯜ ꯑꯗꯨꯗ ꯏꯟꯃꯦꯠ ꯑꯃꯅ ꯈꯕꯔ ꯑꯃ ꯄꯥꯔꯝꯃꯤ, ꯑꯗꯨꯒ ꯈꯕꯔ ꯑꯗꯨ ꯄꯥꯕ ꯂꯣꯏꯔꯕ ꯃꯇꯨꯡꯗ ꯃꯍꯥꯛꯁꯨ ꯍꯥꯊꯨ ꯍꯥꯊꯨ ꯁꯣꯃꯥꯒꯤ ꯃꯅꯥꯛꯇ ꯂꯥꯛꯂꯝꯃꯤ꯫ ꯃꯗꯨꯒꯤꯗꯤ ꯄ꯭ꯔꯤꯌꯥꯁꯨ ꯃꯅꯨꯕꯨ ꯎꯅꯕ ꯂꯥꯛꯂꯝꯃꯤ꯫ ꯃꯅꯨꯅ ꯃꯍꯥꯛꯄꯨ ꯍꯦꯛ ꯂꯥꯛꯄ ꯃꯇꯝ ꯑꯗꯨꯗ, "ꯅꯪꯒꯤ ꯁꯣ ꯑꯗꯨ ꯀꯝꯗꯧꯈ꯭ꯔꯦ? ꯑꯗꯨꯒ ꯀꯃꯥꯏꯅ ꯇꯧꯏ? ꯗꯥꯏꯔꯦꯛꯇꯔ ꯑꯗꯨ ꯂꯥꯛꯄ꯭ꯔꯥ?" ꯍꯥꯏꯗꯨꯅ ꯍꯪꯉꯤ꯫ ꯃꯗꯨꯅ, "ꯌꯥꯝꯅꯗꯤ ꯅꯨꯡꯉꯥꯏꯈꯤꯗ, ꯀꯔꯤꯁꯨ ꯂꯩꯇꯦ" ꯍꯥꯏꯗꯨꯅ ꯍꯥꯏꯔꯛꯏ꯫ ꯃꯗꯨꯒꯤ ꯃꯅꯨꯅ ꯍꯥꯏꯔꯛꯏ, "ꯏꯃꯥꯗꯤ ꯀꯝꯗꯧꯔꯤ? ꯑꯗꯨꯒ ꯕꯤꯅꯣꯗꯅ ꯀꯝꯗꯧꯔꯤꯕ? ꯐꯔꯦ, ꯃꯇꯝꯁꯨ ꯌꯥꯝꯅ ꯂꯩꯇ꯭ꯔꯦ, ꯅꯪꯅ ꯍꯥꯏꯒꯗꯕꯁꯤꯡ ꯑꯗꯨ ꯍꯥꯏꯔꯣ꯫" ꯃꯗꯨꯗ ꯄ꯭ꯔꯤꯌꯥꯅ ꯍꯥꯏꯔꯛꯏ, "ꯁꯪꯀꯔ ꯀꯣꯟꯗꯥ ꯂꯩꯇ꯭ꯔꯦ꯫" ꯋꯥꯐꯝ ꯑꯗꯨ ꯇꯥꯔꯕ ꯃꯇꯝꯗ ꯃꯅꯨ ꯌꯥꯝꯅ ꯉꯛꯈꯤ ꯑꯃꯁꯨꯡ ꯃꯍꯥꯛꯅ, "ꯅꯪꯒꯤꯗꯨꯕꯨ ꯐꯥꯒꯤ ꯇꯧꯔꯤꯕ ꯑꯗꯨꯔꯥ?" "ꯅꯠꯇꯦ" ꯍꯥꯏꯗꯨꯅ ꯄ꯭ꯔꯤꯌꯥꯅ ꯈꯨꯝꯃꯤ꯫ ꯃꯗꯨꯒꯤꯗꯤ ꯃꯅꯨ ꯀꯔꯤ ꯇꯧꯒꯗꯕꯅꯣ ꯍꯥꯏꯕꯁꯤ ꯈꯪꯈꯤꯗꯦ꯫ ꯃꯅꯨꯅ ꯀꯃꯥꯏꯅ ꯁꯤꯔꯤꯕꯅꯣ ꯍꯥꯏꯗꯨꯅ ꯍꯪꯉꯤ꯫ ꯃꯗꯨꯗ ꯍꯥꯔꯠ ꯑꯦꯇꯦꯛ ꯇꯧꯗꯨꯅ ꯁꯤꯔꯤꯕꯅꯤ ꯍꯥꯏꯗꯨꯅ ꯄ꯭ꯔꯤꯌꯥꯅ ꯇꯞꯅ ꯈꯨꯝꯂꯝꯃꯤ꯫ ꯃꯅꯨ ꯇꯧꯐꯝ ꯈꯪꯈꯤꯗꯦ꯫ ꯃꯇꯧ ꯑꯗꯨꯗ ꯄ꯭ꯔꯤꯌꯥꯅ, "ꯃꯅꯨ, ꯀꯔꯤꯒꯨꯝꯕ ꯈꯔꯗꯗꯤ ꯉꯥꯡꯉꯨꯗꯅ꯫" ꯃꯗꯨꯗ ꯃꯅꯨꯅ ꯍꯥꯏꯔꯛꯏ, "ꯃꯉꯣꯟꯗ ꯑꯁꯨꯝꯅ ꯊꯣꯛꯂꯦ ꯍꯥꯏꯕꯁꯤ ꯇꯥꯕ ꯃꯇꯝꯗ ꯌꯥꯝꯅꯗꯤ ꯅꯨꯡꯉꯥꯏꯇꯦ꯫ ꯑꯐꯕ ꯅꯨꯄꯥꯅꯤ꯫ ꯃꯅꯨꯅ ꯃꯊꯥ ꯁꯥꯗꯨꯅ ꯂꯩꯕꯒꯤ ꯃꯑꯣꯡ ꯑꯗꯨ ꯎꯔꯨꯕ ꯃꯇꯝꯗ ꯄ꯭ꯔꯤꯌꯥꯅ, "ꯃꯅꯨ, ꯅꯪ ꯌꯥꯝ ꯀꯥ ꯍꯦꯟꯅ ꯈꯟꯖꯟꯒꯅꯨ꯫ ꯑꯩꯅ ꯅꯪꯕꯨ ꯃꯐꯝ ꯑꯁꯤꯗ ꯂꯧꯊꯣꯛꯅꯕ ꯍꯣꯠꯅꯒꯅꯤ꯫" ꯃꯗꯨꯗ ꯃꯅꯨꯅ ꯍꯥꯏꯔꯛꯏ, "ꯊꯣꯛꯈꯤꯕꯁꯤꯡ ꯑꯁꯤ ꯍꯣꯡꯗꯣꯛꯄꯗꯤ ꯉꯝꯂꯔꯣꯏ꯫ ꯃꯍꯥꯛꯅ ꯑꯩꯕꯨ ꯊꯥꯖꯕꯗꯤ ꯄꯤꯈꯤꯕꯅꯤ꯫ ꯀꯔꯤꯒꯨꯝꯕ ꯑꯃꯇꯗꯤ ꯈꯜꯂꯝꯒꯅꯤꯗꯅ꯫ ꯑꯗꯣ ꯐꯔꯦ, ꯅꯪ ꯄ꯭ꯔꯚꯨꯒ ꯋꯥꯔꯤ ꯁꯥꯟꯅꯔꯕ꯭ꯔꯥ?" ꯃꯗꯨꯗ ꯄ꯭ꯔꯤꯌꯥꯅ, "ꯑꯩꯅ ꯃꯉꯣꯟꯗ ꯐꯣꯟ ꯌꯥꯝꯅ ꯇꯧꯏ, ꯑꯗꯨꯕꯨ ꯃꯍꯥꯛ ꯐꯣꯟ ꯄꯥꯏꯈꯠꯇꯦ꯫" ꯃꯗꯨꯗ ꯃꯅꯨꯅ ꯍꯥꯏꯔꯛꯂꯤꯕꯁꯤ, "ꯃꯍꯥꯛ ꯑꯁꯤ ꯄꯣꯠꯂꯣꯏꯕ ꯈꯣꯠꯂꯣꯏꯕ ꯇꯧꯕꯗꯨꯒ ꯊꯕꯛ ꯈꯔ ꯆꯤꯟꯕꯁꯨ ꯑꯣꯏꯔꯝꯕ ꯌꯥꯏ꯫ ꯃꯍꯥꯛ ꯀꯣꯜ ꯕꯦꯛ ꯇꯧꯖꯔꯛꯆꯅꯤ꯫" "ꯐꯔꯦ ꯑꯗꯨꯗꯤ," ꯍꯥꯏꯗꯨꯅ ꯄ꯭ꯔꯤꯌꯥꯅ ꯍꯥꯏꯔꯛꯏ꯫ ꯃꯗꯨꯗ ꯃꯅꯨꯅ ꯍꯥꯏꯔꯛꯏ, "ꯅꯪ ꯋꯥꯈꯜ ꯌꯥꯝ ꯀꯥ ꯍꯦꯟꯅ ꯍꯦꯟꯖꯟꯅ ꯈꯟꯒꯅꯨꯗ꯫ ꯑꯩꯈꯣꯏꯅ ꯄ꯭ꯂꯥꯟ ꯇꯧꯈꯤꯕ ꯑꯗꯨꯒꯨꯝꯅ ꯑꯗꯨꯃꯛ ꯊꯣꯛꯆꯖꯅꯤꯗ꯫" ꯄ꯭ꯔꯤꯌꯥꯅ ꯋꯥꯈꯜ ꯅꯨꯡꯉꯥꯏꯇꯅ ꯂꯩꯕꯒꯤ ꯃꯑꯣꯡ ꯑꯗꯨ ꯎꯔꯨꯕ ꯃꯇꯝꯗ ꯃꯗꯨꯗ ꯃꯅꯨꯅ ꯍꯥꯏꯔꯛꯏ, "ꯁꯛꯇꯝ ꯑꯗꯨꯗ ꯅꯣꯛꯐꯦꯠ ꯇꯧꯕ ꯇꯥꯔꯒꯗꯤ ꯕꯦꯇ꯭ꯔꯤ ꯑꯁꯤ ꯈꯤꯇꯪꯁꯨ ꯆꯥꯔꯖ ꯇꯧꯒꯅꯤꯗꯅ꯫" ꯃꯗꯨꯗ ꯄ꯭ꯔꯤꯌꯥꯁꯨ ꯋꯥꯈꯜ ꯅꯨꯡꯉꯥꯏꯇ ꯅꯨꯡꯉꯥꯏꯇ ꯃꯍꯥꯛꯀꯤ ꯅꯨꯄꯥꯒꯤꯗꯃꯛꯇ ꯃꯍꯥꯛ ꯁ꯭ꯃꯥꯏꯜ ꯇꯧꯕ ꯇꯥꯔꯝꯃꯤ꯫ ꯃꯗꯨꯒꯤꯗꯤ ꯃꯅꯨꯁꯨ, "ꯐꯔꯦ, ꯑꯩꯈꯣꯏꯅꯤ ꯀꯣꯔꯠꯇ ꯊꯦꯡꯅꯔꯁꯤ," ꯍꯥꯏꯗꯨꯅ ꯃꯍꯥꯛ ꯃꯐꯝ ꯑꯗꯨꯗ ꯆꯠꯈꯤ꯫ ꯁꯣꯝ ꯅꯥꯀꯟꯗ ꯄ꯭ꯔꯤꯌꯥꯁꯨ ꯃꯍꯥꯛꯄꯨ ꯀꯧꯖꯍꯧꯕ ꯅꯠꯇꯅ ꯎꯄꯥꯏ ꯂꯩꯈꯤꯗꯦ꯫ ꯃꯗꯨꯒꯤꯗꯤ ꯃꯅꯨꯁꯨ ꯇꯧꯐꯝ ꯂꯥꯛꯐꯝ ꯈꯪꯗꯅ ꯃꯍꯥꯛꯀꯤ ꯕꯥꯔꯦꯛ ꯑꯗꯨꯗ ꯂꯥꯛꯂꯝꯃꯤ꯫ ꯃꯍꯥꯛꯀꯤ ꯕꯥꯔꯦꯛ ꯑꯗꯨꯗ ꯌꯧꯔꯛꯄ ꯃꯇꯝꯗ ꯁꯣꯃꯥꯀꯤ ꯔꯣꯝ ꯀꯥꯞꯇꯨꯅ ꯂꯩꯔꯝꯃꯤ ꯑꯃꯁꯨꯡ ꯃꯍꯥꯛꯀꯤ ꯃꯅꯥꯛꯇ ꯁꯪꯀ꯭ꯔꯤꯀꯣꯟꯗꯥ ꯁꯤꯕꯒꯤ ꯄꯥꯎ ꯑꯗꯨꯁꯨ ꯐꯪꯗꯨꯅ ꯂꯩꯔꯝꯃꯤ꯫ ꯃꯗꯨꯒꯤ ꯃꯐꯝ ꯑꯗꯨꯗ ꯂꯩꯔꯤꯕ ꯏꯟꯃꯦꯠ ꯑꯃꯅ ꯍꯥꯏꯔꯛꯏ, "ꯅꯪꯅ ꯋꯥꯈꯜ ꯑꯗꯥꯝ ꯅꯨꯡꯉꯥꯏꯇꯅ ꯂꯩꯔꯤꯗꯣ ꯀꯩꯒꯤꯅꯣ? ꯂꯥꯛꯎꯅꯦ, ꯑꯩꯈꯣꯏꯒ ꯁꯥꯟꯅꯁꯤ ꯂꯥꯛꯎꯅꯦ꯫" ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯁꯣꯃꯥꯅ ꯍꯥꯏꯔꯛꯈꯤ, "ꯂꯦꯇ꯭ꯔꯤꯟ ꯑꯁꯤ ꯃꯅꯝ ꯌꯥꯝꯅ ꯅꯝꯃꯦ꯫ ꯑꯗꯣ ꯁꯦꯡꯕꯒꯤ ꯄꯥꯂꯤꯁꯤꯕꯨ ꯀꯅꯥ ꯇꯥꯈꯤꯒꯦ?" ꯃꯗꯨꯗ ꯃꯐꯝ ꯑꯗꯨꯗ ꯂꯩꯔꯤꯕ ꯃꯤꯁꯤꯡ ꯑꯗꯨꯅ ꯃꯥꯒꯤ ꯃꯥꯒꯤ ꯄꯥꯂꯤ ꯅꯠꯇꯦ ꯍꯥꯏꯗꯨꯅ ꯑꯗꯨꯃꯛ ꯍꯥꯏꯅꯔꯛꯈꯤ꯫ ꯃꯅꯨꯅ ꯃꯊꯥ ꯁꯥꯗꯨꯅ ꯂꯩꯕꯒꯤ ꯃꯑꯣꯡ ꯑꯗꯨꯗ ꯁꯣꯃꯥ ꯃꯅꯨꯒꯤ ꯃꯅꯥꯛꯇ ꯆꯪꯉꯛꯏ꯫ "ꯃꯅꯨ, ꯀꯩꯗꯧꯕ ꯌꯥꯎꯔꯒꯦꯅꯦ ꯅꯪꯕꯣ?" ꯃꯅꯨ ꯀꯔꯤꯝꯇ ꯈꯨꯝꯃꯝꯗꯦ꯫ ꯃꯗꯨꯒꯤꯗꯤ ꯁꯣꯃꯥꯅ ꯍꯥꯏꯔꯛꯏ, "ꯀꯔꯤꯝꯇ ꯈꯟꯒꯅꯨꯅꯦ ꯅꯪꯕꯣ, ꯅꯪꯒꯤ ꯄ꯭ꯔꯣꯕ꯭ꯂꯦꯝꯁꯤꯡ ꯑꯗꯨ ꯀꯩꯅꯣ ꯍꯥꯏꯌꯨꯅꯦ꯫ ꯂꯥꯛꯑꯣ ꯂꯥꯛꯑꯣ, ꯃꯄꯥꯟꯗ ꯋꯥꯔꯤ ꯁꯥꯟꯅꯧꯁꯤ ꯂꯥꯛꯑꯣ꯫ ꯀꯩ ꯅꯨꯡꯉꯥꯏꯇꯕ ꯂꯩꯒꯦꯅꯦ?" ꯍꯥꯏꯗꯨꯅ ꯑꯍꯥꯟꯕꯗꯗꯤ ꯃꯍꯥꯛꯅ ꯌꯥꯝꯅ ꯅꯨꯡꯁꯤꯅ ꯀꯧꯊꯣꯔꯛꯈꯤ꯫ ꯃꯗꯨꯒꯤꯗꯤ ꯃꯍꯥꯛꯅ ꯃꯅꯨꯕꯨ ꯃꯈꯣꯏꯒꯤ ꯕꯥꯔꯦꯛ ꯑꯗꯨꯗꯒꯤ ꯀꯟꯅ ꯏꯟꯊꯣꯔꯛꯈꯤ꯫ ꯑꯗꯨꯒ ꯃꯍꯥꯛꯅ ꯍꯥꯏꯔꯛꯏ, "ꯍꯧꯖꯤꯛꯇꯤ ꯅꯪꯒꯤ ꯕꯣꯁ ꯑꯗꯨꯁꯨ ꯁꯤꯔꯕꯅꯤꯅ ꯅꯪ ꯑꯁꯦ ꯑꯩꯉꯣꯟꯗ ꯀꯩꯝꯇ ꯀꯥꯟꯅꯗꯕ ꯍꯥꯏꯕꯗꯨ ꯑꯣꯏꯔꯦ꯫" ꯃꯗꯨꯒꯤꯗꯤ ꯃꯐꯝ ꯑꯗꯨꯗ ꯂꯩꯔꯤꯕ ꯃꯤꯁꯤꯡ ꯑꯗꯨꯅ ꯃꯅꯨꯕꯨ ꯐꯨꯊꯕ ꯍꯧꯔꯛꯈꯤ ꯑꯃꯁꯨꯡ ꯌꯥꯝꯅ ꯎꯁꯤꯠꯇꯅ ꯅꯣꯛꯁꯤꯟꯕꯤꯕ ꯍꯥꯏꯕꯗꯨ ꯑꯣꯏꯔꯝꯃꯤ꯫ ꯃꯇꯧ ꯑꯗꯨꯗ ꯁꯣꯝ ꯅꯥꯀꯟꯗ ꯃꯅꯨꯗꯤ ꯌꯥꯝꯅ ꯉꯛꯄ ꯍꯥꯏꯕꯗꯨ ꯑꯣꯏꯈꯤ꯫ ꯃꯗꯨꯒꯤꯗꯤ ꯁꯣꯃꯥꯅ ꯍꯥꯏꯔꯛꯏ, "ꯉꯁꯤꯗꯒꯤꯗꯤ ꯕꯥꯔꯦꯛ ꯑꯁꯤꯗ ꯂꯩꯔꯤꯕ ꯇꯣꯏꯂꯦꯠ ꯈꯨꯗꯤꯡꯃꯛꯁꯤꯡ ꯑꯁꯤ ꯉꯁꯤꯗꯒꯤ ꯃꯁꯤ ꯅꯨꯄꯥ ꯑꯁꯤꯅ ꯁꯦꯡꯍꯟꯒꯗꯕꯅꯤ꯫" ꯁꯣꯝ ꯅꯥꯀꯟꯗꯗꯤ ꯁꯣꯃꯥꯅ ꯈꯟꯖꯔꯝꯃꯤꯕꯁꯤꯅ ꯃꯍꯥꯛꯀꯤ ꯕꯣꯁ ꯑꯗꯨꯒ ꯃꯔꯤ ꯂꯩꯅꯔꯗꯨꯅ ꯕꯣꯁ ꯑꯗꯨꯗꯒꯤ ꯀꯥꯟꯅꯕ ꯀꯌꯥꯃꯔꯨꯝ ꯂꯧꯒꯦ ꯍꯥꯏꯗꯨꯅ ꯈꯜꯂꯝꯕꯅꯤ꯫ ꯇꯧꯕꯇꯕꯨ ꯃꯈꯣꯏꯒꯤ ꯕꯣꯁ ꯑꯗꯨ ꯁꯤꯔꯕꯅꯤꯅ ꯍꯧꯖꯤꯛꯇꯤ ꯃꯅꯨ ꯑꯁꯤ ꯃꯉꯣꯟꯗ ꯀꯔꯤꯝꯇ ꯀꯥꯟꯅꯗꯦ ꯍꯥꯏꯗꯨꯅ ꯈꯟꯈꯤ꯫ ꯃꯇꯧ ꯑꯁꯨꯝꯅ ꯃꯍꯥꯛꯀꯤ ꯕꯣꯁ ꯑꯗꯨ ꯂꯩꯇ꯭ꯔꯕꯅꯤꯅ ꯍꯧꯖꯤꯛꯇꯤ ꯃꯅꯨꯕꯨ ꯏꯟꯃꯦꯠꯁꯤꯡ ꯑꯗꯨꯅ ꯑꯁꯨꯝ ꯑꯁꯨꯝ ꯐꯨꯕ ꯍꯧꯔꯛꯈꯤ꯫ ꯇꯠꯇ ꯇꯠꯇꯅ ꯃꯉꯣꯟꯗ ꯇꯣꯔꯆꯔ ꯇꯧꯕꯤꯔꯝꯃꯤ꯫ ꯃꯗꯨꯒꯤꯗꯤ ꯑꯁꯨꯝ ꯑꯁꯨꯝ ꯐꯨꯔꯤꯉꯩ ꯃꯤꯀꯨꯞ ꯑꯗꯨꯗ ꯁꯣꯃꯥꯅ ꯍꯥꯏꯔꯛꯏ, "ꯇꯟꯖꯥ ꯐꯖꯕ ꯑꯃ ꯏꯁꯣꯔꯅ ꯑꯩꯉꯣꯟꯗ ꯃꯨꯟꯈ꯭ꯔꯦꯅꯦ꯫ ꯌꯥꯔꯦ, ꯌꯥꯔꯦ, ꯈꯔ ꯐꯨꯔꯗꯤ ꯌꯥꯔꯦ꯫ ꯍꯧꯖꯤꯛꯇꯤ ꯃꯍꯥꯛ ꯁꯤꯕꯁꯨ ꯌꯥꯗꯦ, ꯃꯔꯝꯗꯨꯅ ꯑꯩꯈꯣꯏ ꯆꯠꯂꯁꯤ" ꯍꯥꯏꯗꯨꯅ ꯃꯈꯣꯏ ꯃꯐꯝ ꯑꯗꯨꯗꯒꯤ ꯑꯗꯨꯃꯛ ꯊꯣꯛꯂꯛꯈꯤ ꯑꯃꯁꯨꯡ ꯀ꯭ꯋꯥ ꯀꯣꯗꯥꯡ ꯑꯗꯨꯁꯨ ꯑꯣꯠꯁꯤꯟꯕꯤꯔꯝꯃꯤ꯫ ꯃꯅꯣꯖꯁꯨ ꯃꯐꯝ ꯑꯗꯨꯗ ꯆꯩꯅꯥ ꯈꯥꯡꯗꯨꯅ ꯂꯩꯍꯧꯏ ꯑꯃꯁꯨꯡ ꯅꯣꯡꯉꯥꯜꯂꯛꯄ ꯃꯇꯝꯗ ꯃꯍꯥꯛ ꯖꯦꯜ ꯑꯗꯨꯗ ꯂꯩꯔꯤꯕ ꯇꯣꯏꯂꯦꯠ ꯈꯨꯗꯤꯡꯃꯛꯁꯤꯡ ꯑꯗꯨ ꯁꯦꯡꯗꯨꯅ ꯂꯩꯔꯝꯃꯤ ꯑꯃꯁꯨꯡ ꯃꯐꯝ ꯑꯗꯨꯗ ꯂꯩꯔꯤꯕ ꯃꯤꯁꯤꯡ ꯑꯗꯨꯁꯨ ꯇꯣꯏꯂꯦꯠ ꯁꯦꯡꯅ ꯁꯦꯡꯅ ꯀꯞꯅ ꯀꯞꯅ ꯁꯦꯡꯂꯝꯃꯤ꯫ ꯃꯗꯨꯒꯤꯗꯤ ꯁꯣꯝ ꯅꯥꯀꯟꯗ ꯃꯅꯨꯗꯤ ꯀꯔꯤꯝꯇ ꯍꯥꯏꯔꯝꯗꯕꯤꯗ ꯑꯗꯨꯃꯛ ꯇꯣꯏꯂꯦꯠ ꯁꯦꯡꯕ ꯍꯥꯏꯕꯗꯨ ꯑꯣꯏꯈꯤ꯫ ꯖꯦꯜ ꯑꯗꯨꯗ ꯂꯩꯔꯤꯕ ꯏꯟꯃꯦꯠꯁꯤꯡꯒꯤ ꯐꯤꯔꯣꯜꯁꯤꯡ ꯑꯗꯨꯁꯨ ꯍꯧꯖꯤꯛꯇꯤ ꯃꯅꯨꯗ ꯂꯣꯏꯅ ꯁꯨꯍꯟꯕ ꯍꯥꯏꯕꯗꯨ ꯑꯣꯏꯔꯦ꯫ ꯃꯐꯝ ꯑꯗꯨꯗ ꯃꯇꯨ ꯁꯣꯟꯕ ꯃꯤꯁꯤꯡ ꯑꯗꯨꯕꯨ ꯃꯈꯣꯏꯅ ꯃꯤꯅꯥꯏꯗꯧꯅ ꯁꯤꯖꯤꯟꯅꯕ ꯍꯧꯔꯛꯈꯤ꯫ ꯃꯗꯨꯒꯤꯗꯤ ꯅꯨꯃꯤꯗꯥꯡꯒꯤ ꯃꯇꯝ ꯑꯗꯨꯗ ꯁꯣꯝ ꯅꯥꯀꯟꯗ ꯃꯅꯨꯅ ꯐꯝꯗꯨꯅ ꯂꯩꯔꯤꯉꯩ ꯃꯇꯝ ꯑꯗꯨꯗ ꯁꯣꯃꯥꯅ ꯃꯍꯥꯛꯀꯤ ꯕꯥꯔꯦꯛ ꯑꯗꯨꯕꯨ ꯐꯥꯎꯗꯨꯅ ꯆꯠꯄ ꯃꯇꯝ ꯑꯗꯨꯗ, "ꯇꯥꯃꯣ, ꯀꯔꯤꯝꯇ ꯍꯥꯏꯖꯒꯦꯕ" ꯍꯥꯏꯗꯨꯅ ꯍꯥꯏꯔꯛꯏ꯫ ꯃꯗꯨ ꯀꯩꯅꯣ ꯍꯥꯏꯗꯨꯅ ꯍꯪꯉꯤ꯫ "ꯚꯤꯖꯤꯇꯤꯡ ꯔꯨꯝ ꯑꯗꯨꯗ ꯑꯝꯇ ꯆꯠꯄ ꯌꯥꯒꯗ꯭ꯔꯥ?" ꯃꯗꯨꯗ ꯁꯣꯃꯥꯅ ꯍꯥꯏꯔꯛꯂꯤꯕ ꯑꯁꯤ, "ꯍꯥꯏ, ꯃꯐꯝ ꯑꯁꯤꯗ ꯀꯔꯤꯒꯨꯝꯕ ꯊꯕꯛ ꯑꯃ ꯇꯧꯒꯦ ꯍꯥꯏ ꯇꯥꯔꯒꯗꯤ ꯄꯩꯁꯥ ꯂꯣꯏꯅ ꯆꯪꯉꯤꯅꯦ꯫ ꯄꯩꯁꯥ ꯄꯤꯔꯣ, ꯑꯗꯨꯒ ꯅꯪꯅ ꯆꯠꯀꯦꯁꯨ ꯆꯠꯂꯨ꯫ ꯑꯗꯨꯕꯨ ꯀꯔꯤꯒꯨꯝꯕ ꯄꯩꯁꯥ ꯂꯩꯇꯕ ꯇꯥꯔꯒꯗꯤ ꯅꯪꯅ ꯇꯣꯏꯂꯦꯠ ꯑꯁꯤ ꯃꯁꯤꯡ ꯀꯌꯥ ꯁꯦꯡꯒꯅꯤ ꯍꯥꯏꯕꯁꯤ ꯅꯪꯅ ꯈꯪꯂꯤꯕ ꯅꯠꯇ꯭ꯔꯥ?" ꯍꯥꯏꯗꯨꯅ ꯃꯍꯥꯛꯁꯨ ꯃꯐꯝ ꯑꯗꯨꯗꯒꯤ ꯀꯔꯤꯝꯇ ꯍꯥꯏꯔꯝꯗꯕꯤꯗ ꯑꯃꯨꯛ ꯆꯠꯈꯤ꯫ ꯃꯗꯨꯒꯤꯗꯤ ꯅꯣꯡꯃꯗꯤ ꯃꯍꯥꯛꯁꯨ ꯚꯤꯖꯤꯇꯤꯡ ꯔꯨꯝ ꯆꯠꯄꯒꯤ ꯃꯇꯝ ꯑꯗꯨ ꯐꯪꯂꯛꯈꯤ꯫ ꯃꯐꯝ ꯑꯗꯨꯗ ꯄ꯭ꯔꯤꯌꯥꯁꯨ ꯂꯥꯛꯂꯝꯃꯤ꯫ ꯄ꯭ꯔꯤꯌꯥꯅ ꯃꯅꯨꯒꯤ ꯃꯃꯥꯏ ꯃꯃꯤꯠ ꯀꯥꯏꯕꯒꯤ ꯃꯑꯣꯡ ꯑꯗꯨ ꯎꯔꯨꯕ ꯃꯇꯝꯗ, "ꯀꯩꯗꯧꯕ ꯌꯥꯎꯔꯦ?" ꯍꯥꯏꯗꯨꯅ ꯍꯪꯉꯤ꯫ ꯇꯧꯕꯇꯕꯨ ꯃꯅꯨꯅ ꯍꯥꯏꯖꯤꯜꯂꯗꯨꯅ, "ꯇꯨꯁꯟꯕꯗꯒꯤ ꯁꯣꯛꯄꯅꯤ" ꯍꯥꯏꯗꯨꯅ ꯍꯥꯏꯔꯛꯈꯤ꯫ "ꯀꯅꯥꯅ ꯐꯨꯔꯤꯕꯅꯣ?" ꯍꯥꯏꯗꯨꯅ ꯄ꯭ꯔꯤꯌꯥꯅ ꯍꯟꯖꯤꯟ ꯍꯟꯖꯤꯟ ꯍꯪꯉꯤ꯫ ꯑꯗꯨꯕꯨ ꯃꯥꯅ ꯇꯨꯁꯟꯕꯅꯤ ꯍꯥꯏꯗꯨꯅ ꯍꯥꯏꯖꯤꯟꯕꯒꯤ ꯃꯑꯣꯡ ꯑꯗꯨ ꯄ꯭ꯔꯤꯌꯥꯁꯨ ꯈꯪꯈꯤ꯫ ꯃꯗꯨꯒꯤꯗꯤ ꯄ꯭ꯔꯤꯌꯥꯁꯨ ꯇꯧꯐꯝ ꯂꯥꯛꯐꯝ ꯈꯪꯗꯗꯨꯅ ꯃꯍꯥꯛꯁꯨ ꯃꯦꯅꯦꯖꯔ ꯄ꯭ꯔꯚꯨ ꯑꯗꯨꯕꯨ ꯎꯅꯕ ꯂꯥꯛꯂꯝꯃꯤ꯫ ꯃꯦꯅꯦꯖꯔ ꯄ꯭ꯔꯚꯨꯅ ꯃꯍꯥꯛꯄꯨ ꯎꯔꯨꯕ ꯃꯤꯀꯨꯞ ꯑꯗꯨꯗ, "ꯑꯦ, ꯏꯕꯦꯝꯃ, ꯅꯪ ꯂꯥꯛꯂꯤꯕ꯭ꯔꯥ? ꯆꯪꯉꯣ, ꯆꯪꯉꯣ꯫ ꯀꯩ ꯇꯥꯟꯅꯁꯤꯒꯦ?" ꯋꯥꯐꯝ ꯑꯗꯨ ꯇꯥꯔꯕ ꯃꯇꯝꯗ ꯄ꯭ꯔꯤꯌꯥꯅ, "ꯀꯀꯥ, ꯀꯩꯅꯣꯅꯤ, ꯃꯅꯨꯒꯤ ꯕꯦꯜ ꯑꯗꯨ ꯀꯃꯥꯏ ꯇꯧꯔꯦ?" ꯃꯗꯨꯗ ꯄ꯭ꯔꯚꯨꯅ ꯍꯥꯏꯔꯛꯏ, "ꯆꯟꯗ꯭ꯔꯒꯣꯟꯗꯥꯅ ꯍꯥꯏꯈꯤꯕꯗꯨꯗꯤ ꯃꯍꯥꯛꯀꯤ ꯁꯦꯐꯇꯤ ꯑꯁꯤ ꯑꯩꯈꯣꯏꯅ ꯂꯣꯏꯅ ꯗꯥꯏꯇ ꯄꯨꯒꯗꯧꯔꯤꯕꯅꯤ꯫ ꯑꯩ ꯃꯦꯗꯥꯝꯗ ꯉꯥꯡꯅꯗꯨꯅ ꯌꯦꯡꯒꯦ꯫ ꯐꯔꯦ, ꯑꯩ ꯆꯠꯂꯒꯦ" ꯍꯥꯏꯗꯨꯅ ꯃꯐꯝ ꯑꯗꯨꯗꯒꯤ ꯄ꯭ꯔꯚꯨꯁꯨ ꯀꯔꯤꯝꯇ ꯍꯥꯏꯔꯝꯗꯕꯤꯗ ꯑꯗꯨꯃꯛ ꯆꯠꯈꯤ꯫ ꯃꯗꯨꯒꯤꯗꯤ ꯁꯣꯝ ꯅꯥꯀꯟꯗꯅ ꯃꯈꯣꯏꯅ ꯂꯧꯔꯤꯕ ꯔꯦꯟꯠ ꯑꯗꯨꯒꯤ ꯌꯨꯝ ꯑꯗꯨꯒꯤ ꯂꯩ ꯄꯔꯦꯡꯁꯤꯡ, ꯂꯥꯏꯗ ꯀꯠꯂꯝꯕꯁꯤꯡ ꯑꯗꯨꯁꯨ ꯀꯪꯁꯤꯜꯂꯛꯄ ꯍꯥꯏꯕꯗꯨ ꯑꯣꯏꯈꯤ꯫ ꯅꯣꯡꯃ ꯅꯣꯡꯃ ꯑꯁꯨꯝ ꯑꯁꯨꯝ ꯍꯧꯈꯤ꯫ ꯑꯗꯨꯕꯨ ꯕꯦꯜꯒꯤ ꯏꯟꯐꯣꯔꯃꯦꯁꯟ ꯀꯔꯤꯝꯇ ꯐꯪꯗꯕ ꯍꯥꯏꯕꯗꯨ ꯑꯣꯏꯈꯤ꯫ ꯃꯗꯨꯒꯤ ꯃꯈꯣꯏꯒꯤ ꯌꯨꯝ ꯑꯗꯨꯁꯨ ꯃꯈꯣꯏ ꯂꯩꯕꯤꯗꯕꯗꯒꯤ ꯃꯈꯣꯏꯒꯤ ꯌꯨꯝꯒꯤ ꯃꯄꯨ ꯑꯗꯨꯅ ꯃꯈꯣꯏꯗ ꯊꯤꯅ ꯊꯤꯅ ꯆꯩꯕ ꯍꯧꯔꯛꯈꯤ꯫ "ꯌꯨꯝ ꯑꯁꯤꯗ ꯅꯈꯣꯏꯁꯨ ꯂꯩꯁꯨ ꯂꯩꯇ꯭ꯔꯦ, ꯑꯗꯨꯒ ꯌꯨꯝ ꯑꯁꯤ ꯍꯥꯡꯍꯟꯗꯨꯅ ꯊꯝꯂꯦ" ꯍꯥꯏꯗꯨꯅ ꯍꯥꯏꯔꯛꯈꯤ꯫ ꯃꯇꯧ ꯑꯁꯨꯝꯅ ꯃꯈꯣꯏꯒꯤ ꯗꯤꯄꯣꯖꯤꯠ ꯑꯗꯨ ꯍꯟꯗꯣꯛꯈꯤ ꯑꯃꯁꯨꯡ ꯌꯨꯝ ꯑꯗꯨ ꯊꯣꯡ ꯂꯣꯟꯁꯤꯟꯈꯤ꯫ ꯖꯦꯜꯗ ꯂꯩꯕꯁꯤ ꯌꯥꯝꯅ ꯅꯥꯇꯩ ꯆꯥꯗꯕ ꯍꯥꯏꯕꯗꯨ ꯑꯣꯏ, ꯃꯔꯝ ꯑꯗꯨꯅ ꯃꯐꯝ ꯑꯗꯨꯗ ꯅꯨꯄꯤ ꯂꯩꯇ꯭ꯔꯕꯅꯤꯅ ꯃꯐꯝ ꯑꯗꯨꯗ ꯃꯇꯨ ꯁꯣꯟꯕ ꯅꯨꯄꯥꯁꯤꯡ ꯃꯈꯣꯏꯅ ꯐꯥꯔ ꯐꯥꯔꯗꯨꯅ ꯏꯖꯠ ꯃꯥꯡꯍꯟꯕ ꯍꯥꯏꯕꯗꯨ ꯑꯣꯏꯔꯝꯃꯤ꯫ ꯁꯣꯝ ꯅꯥꯀꯟꯗ ꯀꯔꯤꯒꯨꯝꯕ ꯃꯅꯨ ꯐꯥꯅꯕ ꯍꯣꯠꯅꯕ ꯇꯥꯔꯒꯗꯤ ꯃꯈꯣꯏꯕꯨ ꯍꯥꯠꯀꯦ ꯍꯥꯏꯗꯨꯅ ꯃꯅꯨꯁꯨ ꯈꯨꯠꯂꯥꯏ ꯃꯆꯥ ꯑꯃ ꯄꯥꯏꯔꯝꯃꯤ꯫ ꯇꯧꯕꯇꯕꯨ ꯃꯐꯝ ꯑꯗꯨꯗ ꯃꯇꯨ ꯁꯣꯟꯕ ꯅꯨꯄꯥ ꯃꯆꯥ ꯑꯃꯕꯨ ꯃꯐꯝ ꯑꯗꯨꯗꯒꯤ ꯆꯤꯡꯅꯗꯨꯅ ꯄꯨꯗꯨꯅ ꯆꯠꯈꯤ꯫ ꯃꯍꯥꯛꯄꯨ ꯄꯔꯦꯡ ꯃꯅꯨꯡ ꯑꯗꯨꯗ ꯄꯨꯁꯤꯜꯂꯗꯨꯅ ꯏꯖꯠ ꯃꯥꯡꯍꯟꯕꯤꯈꯤ꯫ ꯁꯣꯝ ꯅꯥꯀꯟꯗ ꯊꯣꯛꯂꯤꯕ ꯊꯧꯗꯣꯛꯁꯤꯡ ꯑꯗꯨꯗꯤ ꯃꯅꯨꯗꯤ ꯌꯥꯝꯅ ꯁꯥꯎꯅꯤꯡꯕ ꯍꯥꯏꯕꯗꯨ ꯑꯣꯏꯔꯝꯃꯤ꯫ ꯇꯧꯕꯇꯕꯨ ꯃꯍꯥꯛ ꯀꯔꯤꯝꯇ ꯇꯧꯖꯕ ꯉꯝꯈꯤꯗꯦ꯫ ꯃꯗꯨꯒꯤꯗꯤ ꯊꯣꯛꯂꯤꯕ ꯊꯧꯗꯣꯛꯁꯤꯡ ꯑꯗꯨꯁꯨ ꯄ꯭ꯔꯤꯌꯥꯅ ꯈꯪꯂꯛꯄꯗꯒꯤ ꯃꯐꯝ ꯑꯗꯨꯗ ꯂꯩꯔꯤꯕ ꯗꯣꯂꯤ ꯍꯥꯏꯔꯤꯕ ꯃꯈꯣꯏꯒꯤ ꯏꯟꯃꯦꯠꯁꯤꯡ ꯑꯗꯨꯕꯨ ꯁꯦꯟꯅꯅꯕ ꯂꯩꯔꯤꯕ ꯃꯤꯁꯤꯡ ꯑꯗꯨꯗ ꯄꯩꯁꯥ ꯄꯤꯖꯔꯝꯃꯤ ꯑꯃꯁꯨꯡ ꯄꯥꯔꯦꯛ ꯑꯗꯨꯕꯨ ꯆꯦꯟꯖ ꯇꯧꯕꯤꯌꯨ ꯍꯥꯏꯗꯨꯅ ꯍꯥꯏꯔꯛꯈꯤ꯫ ꯑꯁꯨꯝ ꯇꯧꯗꯨꯅ ꯃꯅꯨꯕꯨ ꯃꯐꯝ ꯑꯗꯨꯗꯒꯤ, ꯍꯥꯏꯕꯗꯤ ꯁꯣꯃꯥꯒꯤ ꯃꯅꯥꯛꯇꯒꯤ ꯄꯨꯊꯣꯛꯇꯨꯅ ꯃꯐꯝ ꯑꯃꯗ ꯄꯨꯗꯨꯅ ꯊꯝꯂꯝꯃꯤ꯫ ꯇꯧꯕꯇꯕꯨ ꯃꯅꯨꯅ ꯆꯠꯈꯤꯕ ꯃꯇꯝ ꯑꯗꯨꯗ "ꯑꯥꯏ ꯂꯚ ꯌꯨ ꯃꯅꯨ" ꯀꯥꯏꯅ ꯍꯥꯏꯖꯤꯟꯗꯨꯅ ꯃꯍꯥꯛ ꯃꯐꯝ ꯑꯗꯨꯗ ꯌꯥꯝ ꯎꯁꯤꯠꯇꯅ ꯃꯅꯨꯕꯨ ꯂꯛꯅꯕꯤꯕ ꯍꯥꯏꯕꯗꯨ ꯑꯣꯏꯈꯤ꯫ ꯃꯗꯨꯒꯤ ꯁꯣꯝ ꯅꯥꯀꯟꯗ ꯏꯖꯠ ꯃꯥꯡꯍꯟꯕꯤꯈꯤꯕ ꯅꯨꯄꯥ ꯑꯗꯨꯗꯤ ꯋꯥꯈꯜ ꯌꯥꯝꯅ ꯅꯨꯡꯉꯥꯏꯇꯅ ꯏꯁꯤꯡꯗ ꯐꯝꯗꯨꯅ ꯂꯩꯔꯝꯃꯤ ꯑꯃꯁꯨꯡ ꯃꯅꯨꯕꯨ ꯑꯅꯧꯕ ꯀꯌꯥ ꯂꯥꯛꯄ ꯃꯐꯝ ꯑꯗꯨꯗ, ꯍꯥꯏꯕꯗꯤ ꯃꯤ ꯑꯆꯤꯟꯕ ꯃꯐꯝ ꯑꯗꯨꯗ ꯄꯨꯔꯛꯇꯨꯅ ꯊꯝꯂꯝꯃꯤ꯫ ꯃꯗꯨꯒꯤꯗꯤ ꯗꯣꯂꯤ ꯑꯗꯨꯅ ꯍꯥꯏꯔꯝꯂꯤꯕ ꯑꯁꯤꯅ, "ꯃꯍꯥꯛ ꯑꯁꯦ ꯑꯩꯒꯤ ꯃꯤꯅꯤ, ꯀꯅꯥꯒꯨꯝꯕꯅ ꯃꯉꯣꯟꯗ ꯀꯥꯔꯟ ꯇꯧꯕ ꯇꯥꯔꯒꯗꯤ ꯅꯥꯇꯩ ꯆꯥꯔꯣꯏ" ꯍꯥꯏꯔꯝꯗꯨꯅ ꯃꯍꯥꯛ ꯃꯐꯝ ꯑꯗꯨꯗ ꯆꯠꯈꯤ꯫ ꯃꯁꯤꯗꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯏꯖꯠ ꯃꯥꯡꯍꯟꯕꯤꯈꯤꯕ ꯅꯨꯄꯥ ꯑꯗꯨ ꯃꯐꯝ ꯑꯗꯨꯗ ꯁꯨꯁꯥꯏꯗ ꯇꯧꯗꯨꯅ ꯂꯩꯔꯝꯃꯤ꯫ ꯃꯍꯥꯛꯅ ꯏꯁꯤꯡꯗ ꯐꯝꯂꯤꯕ ꯑꯗꯨꯗꯤ ꯇꯦꯡꯀꯤ ꯃꯅꯨꯡꯗ ꯏꯁꯤꯡ ꯊꯥꯖꯤꯜꯂꯗꯨꯅ ꯃꯁꯥ ꯃꯊꯟꯇ ꯁꯤꯖꯕ ꯑꯣꯏꯗꯨꯅ ꯂꯩꯔꯝꯃꯤ꯫ ꯇꯦꯡꯀꯤ ꯑꯗꯨꯗꯒꯤ ꯗꯦꯗ ꯕꯣꯗꯤ ꯄꯨꯊꯣꯔꯛꯄꯒꯤ ꯃꯑꯣꯡ ꯑꯗꯨ ꯁꯣꯝ ꯅꯥꯀꯟꯗ ꯃꯅꯨꯅꯁꯨ ꯎꯔꯝꯃꯤ ꯑꯃꯁꯨꯡ ꯃꯅꯨꯗꯤ ꯌꯥꯝꯅ ꯅꯨꯡꯉꯥꯏꯇꯕ ꯍꯥꯏꯕꯗꯨ ꯑꯣꯏꯈꯤ꯫ ꯊꯣꯛꯂꯤꯕ ꯊꯧꯗꯣꯛꯁꯤꯡ ꯑꯗꯨ ꯁꯣꯝ ꯅꯥꯀꯟꯗ ꯄꯇꯤꯂꯥ ꯍꯥꯏꯔꯤꯕ ꯒꯦꯡ ꯑꯇꯣꯞꯄꯒꯤ ꯃꯤ ꯑꯗꯨꯅꯁꯨ ꯎꯔꯝꯃꯤ꯫ ꯃꯗꯨꯒꯤꯗꯤ ꯁꯣꯝ ꯅꯥꯀꯟꯗꯅ ꯏꯅꯥꯛ ꯀꯩꯔꯥꯛ ꯈꯨꯟꯕ ꯁꯪꯀ꯭ꯔꯦꯀꯣꯟꯗꯥꯒꯤ ꯃꯌꯨꯝ ꯑꯗꯨꯗ ꯊꯥ ꯐꯥꯕꯒꯤ ꯊꯕꯛ ꯊꯧꯔꯝꯁꯤꯡ ꯑꯗꯨ ꯄꯥꯡꯊꯣꯛꯇꯨꯅ ꯂꯩꯔꯝꯃꯤ꯫ ꯃꯗꯨꯒꯤ ꯃꯐꯝ ꯑꯗꯨꯗ ꯎꯀꯤꯜ ꯑꯃꯁꯨꯡ ꯃꯈꯣꯏꯒꯤ ꯁꯦꯀ꯭ꯔꯦꯇꯔꯤ ꯑꯗꯨ ꯂꯥꯛꯇꯨꯅ ꯍꯥꯏꯔꯛꯂꯤꯕ ꯑꯁꯤ, "ꯗ꯭ꯔꯥꯏꯚꯔ ꯑꯗꯨꯒꯤ ꯕꯦꯜ ꯇꯧꯕꯒꯤ ꯃꯇꯥꯡ ꯑꯁꯤ ꯑꯩꯈꯣꯏꯒꯤ ꯕꯣꯁꯅ ꯇꯧ ꯍꯥꯏꯗꯨꯅ ꯍꯥꯏꯔꯛꯈꯤꯕꯅꯤ, ꯑꯗꯨꯒ ꯃꯇꯝꯁꯨ ꯌꯧꯁꯤꯜꯂꯛꯂꯦ" ꯍꯥꯏꯗꯨꯅ ꯍꯥꯏꯔꯛꯏ꯫ ꯃꯍꯥꯛꯅ ꯍꯥꯏꯔꯝꯕꯗꯨꯗꯤ ꯇꯧꯕꯅ ꯐꯠꯇ꯭ꯔꯥ ꯍꯥꯏꯗꯨꯅ ꯍꯥꯏꯔꯛꯄ ꯃꯇꯝ ꯑꯗꯨꯗ ꯃꯈꯣꯏꯒꯤ ꯃꯦꯗꯥꯝ ꯑꯗꯨꯅꯁꯨ "ꯐꯩ, ꯃꯍꯥꯛꯅ ꯍꯥꯏꯔꯝꯕꯗꯨꯃꯛ ꯊꯣꯛꯍꯟꯒꯗꯕꯅꯤ" ꯍꯥꯏꯗꯨꯅ ꯍꯥꯏꯔꯛꯈꯤ꯫ ꯃꯗꯨꯒꯤꯗꯤ ꯁꯣꯝ ꯅꯥꯀꯟꯗ ꯄ꯭ꯔꯚꯨꯁꯨ ꯃꯈꯣꯏ ꯃꯦꯗꯥꯝ ꯑꯗꯨꯒꯤ ꯃꯅꯥꯛꯇ ꯂꯥꯛꯑꯝꯃꯤ ꯑꯃꯁꯨꯡ ꯃꯍꯥꯛꯅ ꯍꯩꯄꯥꯡ ꯀꯩꯁꯤꯡ ꯁꯥꯔꯗꯨꯅ ꯃꯍꯥꯛꯄꯨ ꯅꯨꯡꯁꯤꯅꯕ ꯑꯃꯁꯨꯡ ꯃꯍꯥꯛꯀꯤꯗꯃꯛꯇ ꯈꯟꯕꯤꯅꯕꯒꯤꯗꯃꯛꯇ ꯃꯍꯥꯛꯅ ꯃꯈꯣꯏ ꯃꯦꯗꯥꯝꯗꯨꯗ ꯍꯥꯏꯔꯛꯏ, "ꯃꯦꯗꯥꯝ, ꯑꯩꯈꯣꯏꯒꯤ ꯕꯣꯁ ꯑꯗꯨ ꯁꯤꯈ꯭ꯔꯕ ꯃꯇꯨꯡꯗ ꯃꯍꯥꯛꯅ ꯍꯥꯏꯔꯝꯕ ꯋꯥꯁꯤꯡ ꯑꯗꯨꯁꯨ ꯂꯣꯏꯅ ꯁꯤꯈꯤꯕꯒ ꯆꯞ ꯃꯥꯟꯅꯔꯕꯅꯤ꯫ ꯃꯁꯤꯒꯤ ꯃꯇꯥꯡꯗ ꯍꯦꯟꯅ ꯈꯟꯅꯤꯡꯉꯥꯏ ꯂꯩꯇꯦ꯫ ꯀꯔꯤꯒꯨꯝꯕ ꯃꯅꯨꯅ ꯃꯄꯥꯟ ꯊꯣꯛꯂꯛꯄ ꯇꯥꯔꯒꯗꯤ ꯄ꯭ꯔꯤꯇꯝꯗ ꯑꯃꯨꯛ ꯐꯔꯛ ꯇꯥꯔꯛꯄ ꯇꯥꯔꯒꯗꯤ ꯀꯃꯥꯏꯅ ꯇꯧꯒꯅꯤ? ꯑꯗꯨꯒ ꯕꯤꯖꯤꯅꯦꯁ ꯃꯌꯥꯝꯁꯤꯡ ꯑꯁꯤꯁꯨ ꯄ꯭ꯔꯤꯇꯝꯅ ꯂꯣꯏꯅ ꯌꯦꯡꯁꯤꯟꯗꯣꯔꯤꯕꯅꯤ꯫ ꯃꯔꯝ ꯑꯗꯨꯅ ꯂꯩꯔꯤꯕ ꯃꯑꯣꯡ ꯑꯁꯤꯗ ꯑꯗꯨꯃꯛ ꯂꯩꯍꯜꯂꯨ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯃꯈꯣꯏꯒꯤ ꯃꯦꯗꯥꯝ ꯑꯗꯨꯁꯨ ꯃꯗꯨꯅ ꯐꯔ ꯃꯥꯜꯂꯦ ꯍꯥꯏꯗꯨꯅ ꯈꯜꯂꯛꯈꯤ꯫ ꯃꯁꯤꯒꯤ ꯃꯇꯥꯡꯗ ꯁ꯭ꯋꯥꯃꯤꯒ ꯉꯥꯡꯅꯔꯣ꯫ ꯃꯗꯨꯗ ꯄ꯭ꯔꯚꯨꯅ ꯑꯃꯨꯛ, "ꯑꯩꯈꯣꯏ ꯕꯣꯁꯅ ꯍꯥꯏꯔꯝꯕꯗꯨꯅ ꯑꯃꯨꯛ ꯀꯃꯥꯏꯅ ꯇꯧꯕ? ꯃꯈꯥ ꯇꯥꯕ ꯊꯕꯛꯁꯤꯡ ꯑꯗꯨꯗꯤ ꯅꯪꯅ ꯂꯣꯏꯅ ꯇꯧꯔꯗꯕꯅꯤ" ꯍꯥꯏꯗꯨꯅ ꯃꯈꯣꯏꯒꯤ ꯃꯦꯗꯥꯝ ꯑꯗꯨꯅ ꯍꯥꯏꯔꯛꯈꯤ꯫ ꯃꯗꯨꯒꯤꯗꯤ ꯄ꯭ꯔꯚꯨꯅ ꯆꯪꯉꯛꯇꯨꯅ ꯃꯈꯣꯏꯒꯤ ꯁꯦꯀ꯭ꯔꯦꯇꯔꯤ ꯑꯗꯨꯗ ꯍꯥꯏꯔꯛꯂꯤꯕꯁꯦ, "ꯑꯩ ꯁ꯭ꯋꯥꯃꯤ, ꯂꯣꯌꯔ ꯑꯗꯨꯕꯨ ꯆꯠꯈ꯭ꯔꯕ ꯂꯩꯔꯤꯕ꯭ꯔꯥ?" ꯍꯥꯏꯗꯨꯅ ꯍꯪꯉꯤ꯫ ꯃꯗꯨꯅ ꯆꯠꯂꯝꯃꯅꯤꯅ ꯍꯥꯏꯗꯨꯅ ꯍꯥꯏꯔꯛꯏ꯫ "ꯐꯔꯦ, ꯑꯗꯨ ꯇꯥꯔꯒꯗꯤꯅꯦ, ꯁꯒꯣꯜ ꯊꯝꯐꯝ ꯑꯗꯨꯗ ꯆꯠꯂꯣ, ꯑꯗꯨꯒ ꯃꯐꯝ ꯑꯗꯨꯗ ꯂꯩꯔꯤꯕ ꯁꯟꯊꯤ ꯁꯟꯌꯨꯡꯁꯤꯡ ꯑꯗꯨ ꯂꯣꯏꯅ ꯁꯦꯡꯗꯣꯛꯍꯜꯂꯣ, ꯑꯗꯨꯒ ꯔꯨꯃꯥꯜ ꯑꯃꯁꯨ ꯄꯨ" ꯍꯥꯏꯗꯨꯅ ꯍꯥꯏꯔꯛꯈꯤ꯫ ꯃꯁꯤꯅ ꯇꯥꯛꯂꯤꯕꯁꯦ ꯃꯍꯥꯛ ꯍꯧꯖꯤꯛ ꯕꯣꯁ ꯑꯣꯏꯔꯦ ꯍꯥꯏꯕꯁꯤ ꯃꯍꯥꯛ ꯈꯪꯕ ꯉꯝꯃꯛꯈꯤ꯫ ꯃꯗꯨꯒꯤꯗꯤ ꯕꯦꯜ ꯂꯧꯒꯗꯕ ꯅꯨꯃꯤꯠ ꯑꯗꯨꯗ ꯑꯁꯣꯝ ꯅꯥꯀꯟꯗ ꯑꯦꯗꯚꯣꯀꯦꯠ ꯑꯗꯨ ꯂꯥꯛꯂꯝꯗꯦ꯫ ꯃꯇꯧ ꯑꯗꯨꯗ ꯃꯈꯣꯏ ꯀꯦꯁ ꯑꯗꯨ ꯂꯣꯏꯁꯤꯟꯈꯤ꯫ ꯃꯗꯨꯒꯤꯗꯤ ꯎꯄꯥꯏ ꯂꯩꯇ꯭ꯔꯗꯨꯅ ꯑꯁꯣꯝ ꯅꯥꯀꯟꯗ ꯃꯅꯨꯁꯨ ꯃꯈꯣꯏꯒꯤ ꯃꯐꯝ ꯑꯗꯨꯗ ꯂꯩꯔꯤꯕ ꯖꯨꯅꯤꯌꯔ ꯑꯦꯗꯚꯣꯀꯦꯠ ꯑꯗꯨꯗ ꯍꯥꯏꯔꯛꯈꯤ꯫ ꯇꯧꯕꯇꯕꯨ ꯀꯔꯤꯝꯇ ꯇꯥꯕꯤꯗꯕ ꯍꯥꯏꯕꯗꯨ ꯑꯣꯏꯈꯤ꯫ ꯃꯇꯧ ꯑꯁꯨꯝꯅ ꯑꯁꯣꯝ ꯅꯥꯀꯟꯗ ꯄ꯭ꯔꯤꯌꯥꯁꯨ ꯃꯊꯥ ꯌꯥꯝꯅ ꯁꯥꯕ ꯍꯥꯏꯕꯗꯨ ꯑꯣꯏꯔꯝꯃꯤ꯫ ꯃꯗꯨꯒꯤꯗꯤ ꯃꯅꯨꯅ ꯖꯦꯜꯒꯤ ꯒꯥꯔꯤꯗꯨꯗ ꯇꯣꯡꯕ ꯃꯇꯝ ꯑꯗꯨꯗ ꯄ꯭ꯔꯤꯌꯥ ꯆꯦꯟꯁꯤꯜꯂꯛꯇꯨꯅ ꯃꯉꯣꯟꯗ ꯆꯤꯊꯤ ꯃꯆꯥ ꯑꯃ ꯄꯤꯔꯝꯃꯤ ꯑꯃꯁꯨꯡ "ꯀꯔꯤꯝꯇ ꯈꯟꯒꯅꯨ, ꯀꯔꯤꯝꯇ ꯄꯥꯈꯠꯀꯅꯨ, ꯑꯩꯅ ꯐꯅꯕ ꯁꯤꯟꯒꯅꯤ" ꯍꯥꯏꯗꯨꯅ ꯄ꯭ꯔꯤꯌꯥꯅ ꯍꯥꯏꯔꯛꯈꯤ꯫ ꯑꯃꯁꯨꯡ ꯃꯍꯥꯛꯅ ꯆꯤꯊꯤꯗꯨ ꯍꯥꯡꯗꯣꯛꯇꯨꯅ ꯌꯦꯡꯈꯤ꯫ ꯃꯗꯨꯒꯤꯗꯤ ꯃꯐꯝ ꯑꯗꯨꯗ ꯂꯩꯔꯤꯕ ꯏꯟꯃꯦꯠ ꯑꯃꯅ ꯆꯤꯊꯤꯗꯨꯕꯨ ꯃꯨꯜꯂꯗꯨꯅ ꯃꯍꯥꯛꯀꯤ ꯃꯌꯥꯗ ꯍꯥꯞꯆꯤꯟꯈꯤ ꯑꯃꯁꯨꯡ ꯃꯍꯥꯛꯅ ꯍꯥꯏꯔꯛꯂꯤꯕꯁꯤ, "ꯑꯩꯉꯣꯟꯗꯁꯨ ꯆꯤꯊꯤ ꯏꯌꯨ ꯍꯥꯏꯌꯨ, ꯑꯗꯨꯒ ꯃꯍꯥꯛꯀꯤ ꯆꯤꯊꯤꯁꯤꯁꯨ ꯌꯥꯝꯅ ꯍꯥꯎꯏ, ꯑꯗꯨꯒ ꯑꯁꯦꯡꯕ ꯑꯣꯏꯅ ꯆꯥꯕ ꯇꯥꯔꯒꯗꯤ ꯀꯌꯥꯝ ꯍꯥꯎꯒꯅꯤ" ꯍꯥꯏꯗꯨꯅ ꯌꯥꯝ ꯎꯁꯤꯠꯇꯅ ꯍꯥꯏꯔꯛꯈꯤ꯫ ꯁꯣꯝ ꯅꯥꯀꯟꯗ ꯃꯅꯨꯗꯤ ꯁꯥꯎꯕꯅ ꯂꯣꯏꯔꯝꯃꯤ꯫ "ꯑꯩꯈꯣꯏꯅꯤ ꯌꯦꯟꯅꯁꯨ ꯌꯦꯟꯅꯁꯤ" ꯀꯥꯏꯅ ꯌꯥꯝ ꯎꯁꯤꯠꯇꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯁꯣꯝ ꯅꯥꯀꯟꯗ ꯃꯅꯨꯗꯤ ꯏ ꯌꯥꯝꯅ ꯀꯥꯕ ꯍꯥꯏꯕꯗꯨ ꯑꯣꯏꯔꯝꯃꯤ꯫ ꯃꯥ ꯖꯦꯜꯗ ꯂꯥꯛꯄ ꯃꯇꯝ ꯑꯗꯨꯗ ꯉꯁꯥꯏꯒꯤ ꯏꯟꯃꯦꯠ ꯑꯗꯨꯅ ꯃꯅꯨꯗ ꯍꯥꯏꯔꯛꯂꯤꯕꯁꯤ, "ꯑꯩ ꯃꯅꯨ, ꯆꯤꯊꯤ ꯑꯗꯨꯗ ꯃꯍꯥꯛꯇꯤ ꯀꯤꯁ ꯇꯧꯔꯒꯕꯨ ꯄꯤꯔꯛꯄ ꯃꯥꯜꯂꯤꯅꯦ, ꯂꯤꯞꯁꯇꯤꯛꯀꯤ ꯃꯍꯥꯎ ꯆꯦꯜꯂꯤꯅꯦ꯫ ꯇꯁꯦꯡꯅ ꯍꯥꯏꯕ ꯇꯥꯔꯒꯗꯤ ꯁꯣꯃꯥꯅ ꯃꯍꯥꯛꯄꯨ ꯊꯥꯔꯛꯈꯤꯕꯅꯤ, ꯃꯍꯥꯛꯄꯨ ꯁꯥꯎꯍꯜꯂꯨ ꯍꯥꯏꯗꯨꯅ, ꯑꯗꯨꯒ ꯃꯈꯣꯏꯒꯤ ꯕꯥꯔꯦꯛꯂꯣꯝꯗ ꯆꯪꯍꯜꯂꯛꯎ ꯍꯥꯏꯗꯨꯅ ꯍꯥꯏꯔꯛꯈꯤꯕꯅꯤ꯫" ꯃꯇꯧ ꯑꯁꯨꯝꯅ ꯅꯨꯄꯥ ꯑꯗꯨꯅ ꯃꯅꯨꯕꯨ ꯃꯈꯣꯏꯒꯤ ꯕꯥꯔꯦꯛꯇ ꯂꯥꯛꯎ, ꯀꯔꯤꯒꯨꯝꯕ ꯅꯪꯅ ꯑꯐꯥꯎ ꯁꯥꯕ ꯇꯥꯔꯒꯗꯤ, ꯅꯪꯅ ꯑꯩꯒ ꯐꯨꯅꯅꯤꯡꯕ ꯇꯥꯔꯒꯗꯤ ꯍꯥꯏꯗꯨꯅ ꯍꯥꯏꯔꯛꯈꯤ꯫ ꯃꯗꯨꯒꯤꯗꯤ ꯃꯍꯥꯛꯅ ꯃꯐꯝ ꯑꯗꯨ ꯇꯥꯔꯤꯕ ꯅꯨꯡꯊꯪ ꯑꯃ ꯄꯥꯏꯔꯗꯨꯅ ꯃꯤ ꯑꯗꯨꯕꯨ ꯐꯨꯔꯨꯔꯒꯦ ꯍꯥꯏꯗꯨꯅ ꯆꯪꯉꯛꯈꯤ꯫ ꯇꯧꯕꯇꯕꯨ ꯄꯇꯤꯂꯥꯅ ꯃꯍꯥꯛꯄꯨ ꯐꯥꯔꯗꯨꯅ, "ꯑꯥꯏ, ꯀꯔꯤꯒꯨꯝꯕ ꯅꯪꯅ ꯖꯦꯜ ꯑꯁꯤꯗꯒꯤ ꯌꯥꯝꯅ ꯊꯨꯅ ꯆꯠꯅꯤꯡꯗꯕ ꯇꯥꯔꯒꯗꯤ ꯆꯠꯂꯣ, ꯐꯨꯅꯔꯨꯔꯣ꯫" ꯇꯧꯕꯇꯕꯨ ꯃꯅꯨꯁꯨ ꯖꯦꯜꯗꯒꯤ ꯊꯣꯛꯅꯤꯡꯉꯤꯕꯅꯤꯅ ꯃꯍꯥꯛ ꯅꯨꯡ ꯑꯗꯨ ꯊꯥꯗꯔꯝꯗꯨꯅ ꯄꯇꯤꯂꯥꯒꯤ ꯃꯇꯨꯡ ꯏꯟꯅꯔꯛꯈꯤ꯫ ꯃꯗꯨꯒꯤꯗꯤ ꯁꯣꯝ ꯅꯥꯀꯟꯗ ꯄ꯭ꯔꯤꯌꯥꯁꯨ ꯑꯦꯗꯚꯣꯀꯦꯠ ꯑꯗꯨꯕꯨ ꯎꯅꯕ ꯂꯥꯛꯂꯝꯃꯤ꯫ ꯇꯧꯕꯇꯕꯨ "ꯀꯅꯥꯅꯣ ꯃꯍꯥꯛꯁꯤꯕꯨ?" ꯍꯥꯏꯗꯨꯅ ꯃꯍꯥꯛꯀꯤ ꯑꯦꯁꯤꯁꯇꯦꯟ ꯑꯗꯨꯗ ꯍꯪꯕ ꯃꯇꯝ ꯑꯗꯨꯗ, "ꯁꯪꯀꯔꯒꯧꯔꯥꯒꯤ ꯀꯦꯁ ꯑꯗꯨꯒ ꯃꯔꯤ ꯂꯩꯅꯕ ꯃꯤꯁꯛꯅꯤ, ꯗ꯭ꯔꯥꯏꯚꯔꯒ ꯈꯪꯅꯕ ꯆꯥꯟꯅꯕ ꯑꯣꯏꯔ ꯃꯥꯜꯂꯦ꯫" ꯃꯗꯨꯗ ꯑꯦꯗꯚꯣꯀꯦꯠ ꯑꯗꯨꯅ, "ꯑꯗꯨ ꯇꯥꯔꯒꯗꯤ ꯃꯍꯥꯛꯄꯨ ꯊꯧꯁꯥ ꯋꯥꯁꯥ ꯇꯧꯔꯨꯔꯅꯨ ꯌꯥꯔꯦ꯫" ꯋꯥꯐꯝꯁꯦ ꯍꯥꯏꯔꯝꯗꯨꯅ ꯃꯍꯥꯛ ꯆꯪꯈꯤ꯫ ꯃꯗꯨꯒꯤꯗꯤ ꯁꯣꯝ ꯅꯥꯀꯟꯗ ꯃꯅꯨꯁꯨ ꯄꯇꯤꯂꯥꯒꯤ ꯐꯤ ꯁꯥꯐꯝ ꯁꯪ ꯑꯗꯨꯗ ꯆꯪꯉꯛꯈꯤ꯫ ꯃꯐꯝ ꯑꯗꯨꯗ ꯃꯦꯆꯤꯟ ꯃꯌꯥꯝꯁꯤꯡ ꯑꯗꯨꯒꯤ ꯃꯈꯣꯜ ꯑꯗꯨꯅ ꯇꯥꯟꯅꯔꯝꯗꯦ꯫ ꯃꯗ ꯃꯅꯨꯅ "ꯑꯩꯁꯨ ꯃꯐꯝ ꯑꯁꯤꯗ ꯊꯕꯛ ꯌꯥꯎꯒꯦ" ꯍꯥꯏꯗꯨꯅ ꯍꯥꯏꯔꯛꯈꯤ꯫ ꯃꯗꯨꯒꯤꯗꯤ ꯃꯐꯝ ꯑꯗꯨꯗ ꯂꯩꯔꯤꯕ ꯅꯨꯄꯥ ꯑꯃꯅ ꯍꯥꯏꯔꯦ, "ꯑꯩ, ꯅꯪꯒꯤ ꯇꯥꯏꯃꯤꯡ ꯑꯁꯤꯗꯤ ꯌꯥꯝꯅ ꯆꯞ ꯆꯥꯅꯕ ꯂꯥꯛꯏꯅꯦ꯫ ꯅꯍꯥꯟ ꯃꯐꯝ ꯑꯁꯤꯗ ꯃꯁꯤꯟ ꯑꯍꯨꯝꯅ ꯑꯃꯨꯛꯇꯤ ꯂꯥꯛꯈꯤꯕꯅꯤ꯫" ꯃꯗꯨꯗ ꯃꯐꯝ ꯑꯗꯨꯗ ꯂꯩꯔꯤꯕ ꯅꯨꯄꯥ ꯑꯃꯅ ꯍꯥꯏꯔꯛꯏ, "ꯅꯪꯗꯤ ꯁꯣꯃꯥꯒꯤ ꯒꯦꯡꯗ ꯌꯥꯎꯕ ꯃꯤꯗꯨ ꯅꯠꯇ꯭ꯔꯣ?" ꯃꯗꯨꯗꯤ ꯃꯐꯝ ꯑꯗꯨꯗ ꯄꯇꯤꯂꯥ ꯊꯣꯛꯂꯛꯏ꯫ "ꯑꯩ ꯌꯥꯔꯦ, ꯀꯩꯗꯧꯔꯒꯦ ꯅꯪꯕꯣ?" ꯃꯗꯨꯗꯤ ꯄꯇꯤꯂꯥꯅ, "ꯍꯩ, ꯅꯪꯕꯨ ꯅꯃꯤꯡ ꯀꯩ ꯀꯧꯒꯦꯅꯦꯍꯦ?" ꯃꯗꯨꯗ ꯃꯅꯨ ꯀꯧꯋꯦ ꯍꯥꯏꯗꯨꯅ ꯈꯨꯝꯂꯝꯃꯤ꯫ ꯃꯗꯨꯒꯤꯗꯤ ꯄꯇꯤꯂꯥꯅ ꯍꯥꯏꯔꯛꯏ, "ꯅꯪꯅ ꯀꯔꯤ ꯊꯕꯛ ꯇꯧꯔꯨꯕꯒꯤꯗꯃꯛꯇ ꯃꯐꯝ ꯑꯁꯤꯗ ꯂꯥꯛꯂꯤꯕ?" ꯃꯗꯨꯗ ꯃꯅꯨꯅ ꯍꯥꯏꯔꯛꯏ, "ꯑꯩꯅ ꯑꯔꯥꯟꯕ ꯊꯕꯛ ꯑꯃꯠꯇ ꯇꯧꯕ ꯅꯠꯇꯦ꯫" ꯃꯗꯨꯗ ꯃꯐꯝ ꯑꯗꯨꯗ ꯂꯩꯔꯤꯕ ꯅꯨꯄꯥ ꯑꯃꯅ ꯑꯃꯨꯛ ꯍꯥꯏꯔꯛꯏ, "ꯑꯣ, ꯃꯔꯥꯜ ꯂꯩꯖꯗꯕ ꯎꯆꯦꯛ ꯑꯃꯁꯨ ꯃꯐꯝ ꯑꯁꯤꯗ ꯐꯥꯖꯤꯟꯗꯨꯅ ꯊꯝꯂꯕ?" ꯋꯥꯐꯝ ꯑꯁꯤ ꯍꯥꯏꯔꯗꯨꯅ ꯃꯐꯝ ꯑꯗꯨꯗ ꯂꯩꯔꯤꯕ ꯃꯤꯁꯤꯡ ꯑꯗꯨ ꯅꯣꯛꯅꯔꯝꯃꯤ꯫ ꯃꯁꯤꯗ ꯂꯩꯔꯤꯕ ꯄ꯭ꯔꯀꯥꯁ ꯍꯥꯏꯔꯤꯕ ꯅꯨꯄꯥ ꯑꯁꯤꯅ ꯔꯣꯕꯔꯤ ꯀꯦꯁꯇ ꯆꯦꯟꯅꯔꯤꯕꯅꯤ, ꯑꯗꯨꯒ ꯒꯥꯔꯤ ꯍꯥꯏꯔꯤꯕ ꯅꯨꯄꯥ ꯑꯁꯤꯅ ꯀꯤꯗꯅꯦꯄꯤꯡꯒꯤꯗꯃꯛꯇꯅꯤ꯫ ꯑꯁꯤꯗ ꯂꯩꯔꯤꯕ ꯅꯨꯄꯥ ꯑꯁꯤꯅ ꯑꯃꯨꯛ ꯔꯣꯕꯔꯤ ꯑꯃꯁꯨꯡ ꯃꯔꯗꯔꯒꯤꯅꯤ꯫ ꯃꯐꯝ ꯑꯗꯨꯗ ꯂꯩꯔꯤꯕ ꯃꯤꯁꯤꯡ ꯑꯗꯨꯗ ꯅꯈꯣꯏ ꯃꯐꯝ ꯑꯁꯤꯗ ꯀꯔꯤ ꯀꯔꯤ ꯇꯧꯔꯨꯕꯒꯤ ꯆꯪꯂꯛꯂꯤꯕꯅꯣ ꯍꯥꯏꯗꯨꯅ ꯍꯥꯏꯔꯛꯄ ꯃꯇꯝ ꯑꯗꯨꯗ ꯍꯥꯐ ꯃꯔꯗꯔ ꯍꯥꯏꯕꯁꯨ ꯌꯥꯎꯏ, ꯃꯔꯗꯔ ꯍꯥꯏꯕꯁꯨ ꯌꯥꯎꯔꯛꯈꯤ꯫ ꯃꯗꯨꯒꯤꯗ ꯄꯇꯤꯜ ꯍꯥꯏꯔꯛꯏ, ꯃꯐꯝ ꯑꯁꯤꯗ ꯂꯩꯔꯤꯕ ꯃꯤꯁꯤꯡ ꯑꯁꯤ ꯃꯈꯣꯏꯒꯤ ꯊꯥꯛ ꯑꯁꯤ ꯌꯥꯝꯅ ꯋꯥꯡꯕ ꯋꯥꯡꯗꯕꯒꯤ ꯋꯥ ꯅꯠꯇꯅ ꯃꯐꯝ ꯑꯁꯤꯗ ꯂꯩꯔꯤꯕ ꯃꯤꯁꯤꯡ ꯑꯁꯤ ꯃꯔꯥꯜ ꯂꯩꯇꯕ ꯃꯤꯁꯨ ꯑꯃꯠꯇ ꯅꯠꯇꯦ, ꯂꯣꯏꯅ ꯂꯥꯟꯈꯤꯕ ꯉꯥꯛꯇꯅꯤ꯫ ꯑꯗꯨꯒ ꯄ꯭ꯔꯚꯨ ꯁ꯭ꯔꯤ ꯔꯥꯝꯁꯨ ꯁꯣꯏꯗꯕ ꯉꯝꯈꯤꯕ ꯅꯠꯇꯦ꯫ ꯑꯗꯨꯒ ꯃꯐꯝ ꯑꯁꯤꯗ ꯑꯩꯈꯣꯏ ꯂꯥꯛꯂꯤꯕꯁꯤ ꯑꯩꯈꯣꯏꯒꯤ ꯑꯁꯣꯏ ꯑꯁꯣꯏꯕꯁꯤꯡ ꯑꯗꯨꯕꯨ ꯑꯦꯛꯁꯦꯞ ꯇꯧꯗꯨꯅ ꯋꯥꯈꯜꯂꯣꯟ ꯑꯅꯧꯕ ꯑꯃ ꯍꯣꯡꯂꯛꯅꯕꯒꯤꯗꯃꯛꯇꯅꯤ꯫ ꯃꯔꯝ ꯑꯗꯨꯅ ꯏꯁꯥ ꯏꯁꯥꯒꯤ ꯑꯁꯣꯏꯕꯁꯤꯡ ꯑꯗꯨꯁꯨ ꯑꯩꯈꯣꯏꯅ ꯑꯦꯛꯁꯦꯞ ꯇꯧꯒꯗꯕꯅꯤ꯫ ꯑꯩ ꯅꯉꯣꯟꯗ ꯑꯃꯨꯛꯀ ꯍꯪꯂꯤ, ꯅꯪꯅ ꯀꯔꯤ ꯃꯔꯥꯜ ꯇꯧꯔꯨꯕꯒꯤ ꯃꯐꯝ ꯑꯁꯤꯗ ꯂꯥꯛꯂꯤꯕꯅꯣ? ꯃꯗꯨꯅ ꯃꯅꯨꯅ ꯍꯥꯏꯔꯛꯏ, "ꯑꯩꯅ ꯑꯔꯥꯟꯕ ꯑꯝꯇ ꯇꯧꯕ ꯅꯠꯇꯦ, ꯑꯩ ꯑꯣꯏꯗꯕ ꯉꯥꯡꯕ ꯅꯠꯇꯦ, ꯑꯩ ꯀꯔꯤꯝꯇ ꯇꯧꯗꯦ꯫" ꯃꯗꯨꯒꯤꯗꯤ ꯄꯥꯇꯤꯜꯅ ꯃꯍꯥꯛꯅ ꯉꯥꯡꯂꯤꯕꯁꯤ ꯑꯣꯏꯗꯕꯅꯤ ꯈꯜꯂꯗꯨꯅ ꯃꯐꯝ ꯑꯗꯨꯗ ꯂꯩꯔꯤꯕ ꯃꯁꯤꯟꯁꯤꯡ ꯑꯗꯨ ꯑꯃꯗ ꯊꯥꯡꯊꯔꯛꯀꯅꯨ, ꯁꯤꯖꯤꯟꯅꯗ꯭ꯔꯁꯨ ꯌꯥꯅꯤ ꯍꯥꯏꯗꯨꯅ ꯍꯥꯏꯔꯛꯈꯤ꯫ ꯍꯥꯏꯕꯗꯤ ꯄꯇꯤꯂꯥꯅ ꯃꯍꯥꯛꯄꯨ ꯑꯦꯛꯁꯦꯞ ꯇꯧꯈꯤꯗꯕꯅꯤ꯫ ꯃꯗꯨꯒꯤ ꯁꯣꯝ ꯅꯥꯀꯟꯗꯅ ꯄ꯭ꯔꯤꯌꯥꯅ ꯃꯈꯣꯏꯒꯤ ꯃꯦꯗꯥꯝ ꯑꯗꯨꯕꯨ ꯎꯅꯕ ꯂꯥꯛꯄ ꯃꯇꯝ ꯑꯗꯨꯗ ꯃꯍꯥꯛꯇꯤ ꯃꯆꯥꯅꯨꯄꯥꯒ ꯑꯃꯦꯔꯤꯀꯥ ꯆꯠꯈ꯭ꯔꯦ ꯍꯥꯏꯗꯨꯅ ꯃꯈꯣꯏꯒꯤ ꯋꯥꯆꯃꯦꯟ ꯑꯗꯨꯅ ꯇꯝꯂꯛꯈꯤ꯫ ꯁꯣꯝ ꯅꯥꯀꯟꯗ ꯃꯅꯨꯁꯨ ꯀꯔꯤ ꯇꯧꯒꯗꯕꯅꯣ ꯈꯪꯂꯝꯗꯦ ꯑꯃꯁꯨꯡ ꯁꯣꯝ ꯅꯥꯀꯟꯗ ꯄ꯭ꯔꯤꯌꯥꯅꯁꯨ ꯀꯔꯤ ꯇꯧꯒꯗꯧꯔꯤꯕꯅꯣ ꯍꯥꯏꯗꯨꯅ ꯃꯍꯥꯛ ꯌꯥꯝꯅ ꯋꯥꯖꯕ ꯍꯥꯏꯕꯗꯨ ꯑꯣꯏꯔꯝꯃꯤ꯫ ꯃꯗꯨꯒꯤꯗꯤ ꯄ꯭ꯔꯤꯌꯥꯁꯨ ꯑꯦꯗꯚꯣꯀꯦꯠ ꯑꯗꯨꯒꯤ ꯃꯅꯥꯛꯇ ꯂꯥꯛꯇꯨꯅ ꯍꯟꯖꯤꯟ ꯍꯟꯖꯤꯟ ꯃꯍꯥꯛꯀ ꯎꯅꯅꯕ ꯍꯣꯠꯅꯔꯝꯃꯤ꯫ ꯇꯧꯕꯇꯕꯨ ꯑꯦꯗꯚꯣꯀꯦꯠ ꯑꯗꯨꯅ ꯃꯍꯥꯛꯄꯨ ꯎꯅꯕꯤꯔꯝꯗꯦ꯫ ꯑꯦꯗꯚꯣꯀꯦꯠ ꯑꯗꯨꯒꯤ ꯑꯦꯁꯤꯁꯇꯦꯟꯗꯨꯒ ꯃꯍꯥꯛꯀ ꯊꯦꯡꯅꯈꯤ ꯑꯃꯁꯨꯡ ꯃꯍꯥꯛꯅ ꯍꯥꯏꯔꯛꯂꯤꯕꯁꯤ ꯀ꯭ꯂꯥꯏꯟ ꯃꯁꯥꯃꯛꯅ ꯃꯁꯤꯒꯤ ꯀꯦꯁ ꯑꯁꯤ ꯄꯥꯏꯔꯨꯔꯅꯨ ꯍꯥꯏꯕꯒꯤꯗꯃꯛꯇ ꯑꯩꯈꯣꯏꯅ ꯄꯥꯏꯗꯕꯅꯤ ꯍꯥꯏꯗꯨꯅ ꯍꯥꯏꯔꯛꯈꯤ꯫ ꯃꯈꯣꯏꯁꯦ ꯑꯩꯈꯣꯏꯒꯤ ꯍꯥꯟꯅꯗꯒꯤ ꯈꯪꯅ ꯆꯥꯟꯅꯔꯛꯄ ꯃꯤꯁꯛ ꯉꯥꯛꯇꯅꯤ, ꯃꯔꯝ ꯑꯗꯨꯅ ꯃꯈꯣꯏꯅ ꯍꯥꯏꯔꯛꯂꯤꯕ ꯋꯥꯐꯝꯁꯤꯡ ꯑꯗꯨ ꯑꯩꯈꯣꯏꯅ ꯉꯝꯂꯣꯏ ꯍꯥꯏꯕꯁꯨ ꯉꯝꯗꯕꯗꯒꯤ ꯑꯩꯈꯣꯏꯅ ꯑꯁꯨꯝꯅ ꯇꯧꯈꯤꯕꯅꯤ꯫ ꯑꯇꯣꯞꯄ ꯎꯀꯤꯜ ꯑꯃ ꯇꯥꯟꯅꯒꯦ ꯇꯥꯟꯅꯕꯤꯔꯣ ꯍꯥꯏꯗꯨꯅ ꯑꯦꯁꯤꯁꯇꯦꯟ ꯑꯗꯨꯅ ꯍꯥꯏꯔꯛꯈꯤ꯫ ꯑꯩꯈꯣꯏꯁꯨ ꯎꯄꯥꯏ ꯂꯩꯇꯕꯒꯤ ꯇꯧꯕꯅꯤ, ꯑꯩꯈꯣꯏꯕꯨ ꯉꯥꯛꯄꯤꯒꯅꯤ ꯍꯥꯏꯗꯨꯅ ꯃꯍꯥꯛ ꯃꯐꯝ ꯑꯗꯨꯗꯒꯤ ꯆꯠꯈꯤ꯫ ꯁꯣꯝ ꯅꯥꯀꯟꯗ ꯄ꯭ꯔꯤꯌꯥꯁꯨ ꯀꯔꯤ ꯇꯧꯒꯗꯕꯅꯣ ꯍꯥꯏꯕꯁꯤ ꯃꯍꯥꯛ ꯃꯊꯥ ꯌꯥꯝꯅ ꯁꯥꯔꯝꯃꯤ꯫ ꯃꯍꯥꯛꯁꯨ ꯀꯣꯂꯦꯖꯀꯤ ꯑꯦꯛꯖꯥꯝ ꯄꯤꯕ ꯃꯇꯝ ꯑꯗꯨꯗ ꯃꯍꯥꯛ ꯀꯔꯤ ꯇꯧꯒꯗꯕꯅꯣ ꯈꯪꯂꯝꯗꯦ, ꯄꯩꯈꯥ ꯐꯥꯎꯕ ꯊꯥꯐꯝ ꯂꯥꯛꯐꯝ ꯈꯪꯂꯝꯗꯦ꯫ ꯃꯇꯧ ꯑꯁꯨꯝꯅ ꯃꯍꯥꯛꯁꯨ ꯑꯦꯛꯖꯥꯝ ꯑꯗꯨ ꯍꯨꯟꯗꯣꯛꯑꯝꯗꯨꯅ ꯃꯍꯥꯛ ꯀꯣꯂꯦꯖ ꯑꯗꯨ ꯗ꯭ꯔꯣꯞ ꯇꯧꯔꯒꯦ ꯍꯥꯏꯗꯨꯅ ꯈꯟꯈꯤ꯫ ꯃꯗꯨꯒꯤ ꯁꯣꯝ ꯅꯥꯀꯟꯗꯅ ꯄ꯭ꯔꯤꯌꯥꯅ ꯄ꯭ꯔꯚꯨ ꯎꯅꯒꯦ ꯍꯥꯏꯗꯨꯅ ꯂꯥꯛꯄ ꯃꯇꯝ ꯑꯗꯨꯗ ꯃꯍꯥꯛꯇꯤ ꯍꯧꯖꯤꯛꯇꯤ ꯇꯥꯇꯥ ꯅꯦꯅꯣꯒꯤ ꯃꯍꯨꯠꯇ ꯒꯥꯔꯤ ꯑꯇꯥꯡꯕ ꯑꯃ ꯊꯧꯗꯨꯅ ꯂꯩꯔꯝꯕꯒꯤ ꯃꯑꯣꯡ ꯑꯗꯨ ꯎꯔꯝꯃꯤ꯫ ꯃꯗꯨꯒꯤꯗꯤ ꯄ꯭ꯔꯤꯌꯥꯁꯨ ꯁꯥꯎꯅꯤꯡꯃꯟꯈꯤꯗꯨꯅ ꯃꯐꯝ ꯑꯗꯨꯗ ꯇꯥꯔꯤꯕ ꯅꯨꯡꯖꯥꯎ ꯑꯃ ꯄꯥꯏꯗꯨꯅ ꯒꯥꯔꯤꯗꯨꯒꯤ ꯃꯃꯥꯏꯗꯨꯕꯨ ꯊꯨꯒꯥꯏꯔꯝꯃꯤ ꯑꯃꯁꯨꯡ ꯃꯍꯥꯛ ꯃꯐꯝ ꯑꯗꯨꯗ ꯀꯔꯤꯝꯇ ꯍꯥꯏꯔꯝꯗꯕꯤꯗ ꯑꯗꯨꯃꯛ ꯆꯠꯈꯤ꯫ ꯇꯧꯕꯇꯕꯨ ꯄ꯭ꯔꯚꯨꯅ ꯊꯣꯛꯂꯛꯄ ꯃꯇꯝ ꯑꯗꯨꯗ ꯃꯐꯝ ꯑꯗꯨꯗ ꯄ꯭ꯔꯤꯌꯥꯗꯤ ꯂꯩꯔꯝꯗ꯭ꯔꯦ꯫ ꯀꯅꯥꯅ ꯊꯨꯒꯥꯏꯔꯤꯕꯅꯣ ꯍꯥꯏꯗꯨꯅ ꯈꯟꯖꯗꯨꯅ ꯂꯩꯍꯧꯕ ꯅꯠꯇꯅ ꯃꯍꯥꯛ ꯎꯄꯥꯏ ꯂꯩꯈꯤꯗꯦ꯫ ꯃꯗꯨꯒꯤꯗꯤ ꯄ꯭ꯔꯤꯌꯥꯁꯨ ꯎꯀꯤꯜ ꯑꯍꯣꯡꯕ ꯑꯃ ꯎꯅꯕ ꯂꯥꯛꯂꯝꯃꯤ ꯑꯃꯁꯨꯡ ꯎꯀꯤꯜ ꯑꯗꯨꯅ ꯃꯍꯥꯛꯀꯤ ꯀꯦꯁ ꯐꯥꯏꯜ ꯑꯗꯨ ꯄꯥꯔꯨꯕ ꯃꯇꯝꯗ ꯃꯁꯤꯒꯤ ꯅꯨꯄꯥ ꯃꯆꯥ ꯑꯁꯤꯅꯗꯤ ꯃꯁꯥꯅ ꯌꯥꯅ ꯃꯍꯥꯛꯅ ꯑꯦꯛꯁꯤꯗꯦꯟ ꯑꯗꯨꯗ ꯒꯥꯔꯤꯗꯨ ꯊꯧꯈꯤꯕꯅꯤ ꯍꯥꯏꯗꯨꯅ ꯍꯥꯏꯔꯛꯂꯤꯕꯁꯤꯗꯤ ꯃꯔꯝ ꯑꯗꯨꯅ ꯑꯇꯣꯞꯄ ꯋꯥꯐꯝ ꯑꯃ ꯍꯥꯏꯒꯗꯕꯒꯤ ꯆꯥꯟꯁ ꯑꯝꯇ ꯂꯩꯔꯔꯣꯏꯅꯦ꯫ ꯑꯗꯨꯕꯨ ꯇ꯭ꯔꯥꯏ ꯐꯥꯎꯕꯗꯤ ꯇꯧꯒꯦ ꯍꯥꯏꯗꯨꯅ ꯍꯥꯏꯔꯛꯏ꯫ ꯑꯁꯨꯝ ꯇꯧꯗꯨꯅ ꯄ꯭ꯔꯤꯌꯥꯅ ꯃꯉꯣꯟꯗ ꯄꯩꯁꯥ ꯈꯔ ꯄꯤꯔꯝꯃꯤ꯫ ꯑꯗꯨꯒ ꯄꯩꯁꯥ ꯑꯗꯨ ꯂꯨꯄꯥ 25,000ꯅꯤ꯫ ꯃꯗꯨꯒꯤꯗꯤ ꯀꯣꯔꯠꯀꯤ ꯍꯤꯌꯥꯔꯤꯡ ꯃꯇꯝ ꯑꯗꯨ ꯌꯧꯔꯛꯈꯤ꯫ ꯑꯁꯨꯝ ꯇꯧꯗꯨꯅ ꯃꯅꯨꯁꯨ ꯀꯣꯔꯠꯇ ꯂꯥꯛꯈꯤ꯫ ꯀꯣꯔꯠ ꯑꯗꯨꯗ CCTV footage ꯑꯗꯨ ꯄ꯭ꯂꯦ ꯇꯧꯔꯝꯃꯤ꯫ ꯄ꯭ꯂꯦ ꯇꯧꯔꯕ ꯃꯇꯨꯡꯗ ꯃꯅꯨꯒꯤ ꯎꯀꯤꯜ ꯑꯗꯨꯅ ꯃꯉꯣꯟꯗ ꯍꯪꯂꯤꯕ ꯑꯁꯤ, ꯑꯦꯛꯁꯤꯗꯦꯟ ꯊꯣꯛꯄ ꯅꯨꯃꯤꯠ ꯑꯗꯨꯗ ꯁꯤꯔꯤꯕ ꯅꯨꯄꯥꯗꯨꯒꯤ ꯃꯆꯥꯅꯨꯄꯤ ꯑꯗꯨ ꯃꯐꯝ ꯑꯁꯤꯗ ꯂꯩꯔꯤ꯫ ꯑꯗꯨꯒ ꯃꯍꯥꯛꯁꯨ ꯅꯨꯃꯤꯠ ꯑꯗꯨꯗ ꯑꯦꯛꯁꯤꯗꯦꯟ ꯊꯣꯛꯄ ꯑꯗꯨ ꯃꯍꯥꯛꯃꯛꯅꯁꯨ ꯎꯍꯧꯕꯅꯤ꯫ ꯃꯔꯝ ꯑꯗꯨꯅ ꯃꯍꯥꯛꯄꯨ ꯋꯤꯠꯅꯦꯁ ꯕꯣꯛꯁꯇ ꯀꯧꯁꯤꯟꯅꯕꯒꯤ ꯑꯌꯥꯕ ꯄꯤꯕꯤꯌꯨ ꯍꯥꯏꯗꯨꯅ ꯍꯥꯏꯔꯛꯈꯤ꯫ ꯑꯁꯨꯝ ꯇꯧꯗꯨꯅ ꯃꯍꯥꯛꯄꯨ ꯋꯤꯠꯅꯦꯁ ꯕꯣꯛꯁ ꯑꯗꯨꯗ ꯀꯧꯁꯤꯟꯈꯤ꯫ ꯃꯗꯨꯒꯤꯗꯤ ꯋꯤꯠꯅꯦꯁ ꯕꯣꯛꯁ ꯑꯗꯨꯗ ꯂꯥꯛꯄ ꯃꯇꯝ ꯑꯗꯨꯗ ꯒꯥꯔꯤ ꯊꯧꯔꯤꯕ ꯃꯤꯁꯛ ꯑꯗꯨ ꯅꯍꯥꯛꯅ ꯎꯍꯧꯕ꯭ꯔꯥ ꯍꯥꯏꯗꯨꯅ ꯎꯀꯤꯜ ꯑꯗꯨꯅ ꯍꯪꯕ ꯃꯇꯝ ꯑꯗꯨꯗ ꯑꯩ ꯎꯍꯧꯗꯦ ꯍꯥꯏꯗꯨꯅ ꯅꯨꯄꯤꯗꯨꯅ ꯈꯨꯝꯃꯤ꯫ ꯑꯗꯨ ꯇꯥꯔꯒꯗꯤ ꯌꯥꯔꯦ ꯍꯥꯏꯗꯨꯅ ꯆꯠꯂꯣ ꯍꯥꯏꯗꯨꯅ ꯍꯥꯏꯔꯛꯈꯤ꯫ ꯇꯧꯕꯇꯕꯨ ꯅꯨꯄꯤꯗꯨꯅ ꯍꯥꯏꯔꯛꯂꯤꯕꯁꯤ, ꯑꯩ ꯃꯐꯝ ꯑꯁꯤꯗ ꯖꯁꯇꯤꯁ ꯄꯥꯝꯕꯩꯗꯃꯛꯇ ꯂꯥꯛꯈꯤꯕꯅꯤ꯫ ꯃꯃꯥꯡꯊꯛꯀꯤ ꯃꯇꯝꯗꯅ ꯒꯥꯔꯤꯁꯦ ꯃꯍꯥꯛꯅ ꯊꯧꯕꯅꯤ ꯍꯥꯏꯗꯨꯅ ꯑꯃꯨꯛ ꯍꯥꯏꯔꯦ, ꯑꯗꯨꯒ ꯍꯧꯖꯤꯛꯅ ꯑꯃꯨꯛ ꯃꯍꯥꯛꯅ ꯊꯧꯗꯦ ꯑꯃꯨꯛ ꯍꯥꯏꯔꯤꯕꯁꯤꯅ ꯀꯃꯥꯏꯅ ꯇꯧꯔꯤꯕ? ꯑꯩ ꯅ꯭ꯌꯥꯌ ꯄꯥꯝꯃꯤ ꯍꯥꯏꯗꯨꯅ ꯍꯥꯏꯔꯛꯈꯤ꯫ ꯃꯗꯨꯗ ꯀꯣꯔꯠꯅ ꯅꯪꯒꯤ ꯋꯥꯐꯝ ꯑꯗꯨꯁꯨ ꯇꯥꯔꯦ, ꯑꯗꯨꯒ ꯑꯩꯈꯣꯏꯁꯨ ꯃꯗꯨ ꯄꯤꯅꯕꯒꯤꯗꯃꯛꯇ ꯍꯣꯠꯅꯔꯤ, ꯅꯪꯕꯨ ꯖꯁꯇꯤꯁ ꯐꯪꯍꯟꯒꯅꯤ ꯍꯥꯏꯗꯨꯅ ꯍꯥꯏꯔꯛꯈꯤ꯫ ꯑꯁꯨꯝ ꯇꯧꯗꯨꯅ ꯁꯣꯝ ꯅꯥꯀꯟꯗ ꯃꯅꯨꯁꯨ ꯃꯍꯥꯛꯀꯤ ꯖꯦꯜ ꯑꯗꯨꯗ ꯑꯗꯨꯃꯛ ꯂꯩꯕ ꯍꯥꯏꯕꯗꯨ ꯑꯣꯏꯈꯤ꯫ ꯃꯗꯨꯒꯤꯗꯤ ꯃꯅꯨꯁꯨ ꯕꯇꯤꯂꯥꯒꯤ ꯐꯤ ꯃꯆꯨ ꯁꯪꯐꯝ ꯑꯗꯨꯗ ꯂꯥꯛꯂꯝꯃꯤ ꯑꯃꯁꯨꯡ ꯃꯍꯥꯛꯅ ꯍꯥꯏꯔꯛꯏ, "ꯇꯥꯃꯣ, ꯑꯩ ꯃꯐꯝ ꯑꯁꯤꯗ ꯊꯕꯛ ꯁꯨꯕ ꯌꯥꯒꯗ꯭ꯔꯥ?" ꯁꯣꯝ ꯅꯥꯀꯟꯗ ꯕꯇꯤꯂꯥꯁꯨ ꯃꯉꯣꯟꯗ ꯃꯨꯟꯅ ꯌꯦꯡꯉꯝꯃꯤ꯫ ꯇꯧꯕꯇꯕꯨ ꯃꯍꯥꯛ ꯀꯔꯤꯝꯇ ꯍꯥꯏꯈꯤꯗꯦ꯫ ꯃꯗꯨꯒꯤꯗꯤ ꯃꯅꯨꯅ ꯍꯥꯏꯔꯛꯏ, "ꯑꯩꯅ ꯖꯦꯜ ꯑꯁꯤꯒꯤ ꯃꯄꯥꯟꯗ ꯂꯩꯕ ꯃꯇꯝ ꯑꯗꯨꯗ ꯑꯩꯒꯤ ꯀ꯭ꯋꯥꯔꯇꯔꯗꯒꯤ ꯍꯨꯃꯥꯡ ꯃꯅꯤꯛ ꯑꯃꯠꯇ ꯇꯥꯔꯛꯈꯤꯗꯕꯅꯤ꯫" ꯃꯗꯨꯗ ꯃꯐꯝ ꯑꯗꯨꯗ ꯂꯩꯔꯤꯕ ꯅꯨꯄꯥ ꯑꯃꯅ ꯍꯥꯏꯔꯛꯏ, "ꯃꯐꯝ ꯑꯁꯤꯗꯗꯤ ꯀꯔꯤꯝꯇ ꯈꯟꯒꯅꯨ꯫ ꯃꯐꯝ ꯑꯁꯤꯒꯤ ꯐꯨꯔꯤꯠꯇꯗꯤ ꯀꯣꯂꯔꯕꯨ ꯄꯥꯟꯗꯕꯅꯤ, ꯑꯗꯨꯒ ꯀꯣꯂꯔ ꯄꯥꯟꯕ ꯇꯥꯔꯒꯁꯨ ꯃꯗꯨꯗ ꯏꯒꯤ ꯏ ꯉꯥꯛꯇꯅꯤ ꯇꯩꯔꯤꯕꯁꯤ꯫" ꯃꯗꯨꯒꯤꯗꯤ ꯃꯅꯨꯅ ꯍꯤꯠ ꯑꯦꯟ ꯔꯟ ꯀꯦꯁꯅꯤ ꯍꯥꯏꯗꯨꯅ ꯍꯥꯏꯔꯛꯈꯤ꯫ ꯃꯗꯨꯒꯤꯗꯤ ꯃꯍꯥꯛ ꯑꯁꯤ ꯀꯦꯁꯇ ꯆꯦꯟꯅꯔꯦ ꯍꯥꯏꯕꯁꯤ ꯈꯪꯕꯗꯒꯤ ꯄꯇꯤꯂꯥꯜ ꯃꯉꯣꯟꯗ ꯐꯤ ꯑꯃ ꯄꯤꯔꯗꯨꯅ, "ꯃꯁꯤꯗ ꯅꯪꯅ ꯁꯪꯅꯤꯡꯂꯤꯕ ꯃꯆꯨꯁꯤꯡ ꯑꯗꯨ ꯂꯣꯏꯅ ꯁꯪꯂꯣ ꯌꯥꯔꯦ꯫ ꯃꯐꯝ ꯑꯁꯤꯗ ꯂꯩꯔꯤꯕ ꯂꯪꯁꯤꯡ ꯑꯁꯤꯅ ꯑꯃꯒꯤ ꯃꯊꯛꯇ ꯑꯃ, ꯑꯃꯒꯤ ꯃꯊꯛꯇ ꯑꯃ ꯀꯥꯈꯠꯂꯗꯨꯅ ꯃꯁꯥꯒꯤ ꯑꯀꯟꯕꯁꯤ ꯄꯨꯊꯣꯛꯄꯅꯤ꯫ ꯑꯗꯨꯒ ꯀꯔꯤꯒꯨꯝꯕ ꯄ꯭ꯔꯦꯁꯔ ꯑꯁꯤ ꯌꯥꯝꯅ ꯍꯦꯟꯕ ꯇꯥꯔꯒꯗꯤ ꯃꯁꯤ ꯐꯤ ꯑꯁꯤ ꯂꯣꯏꯅ ꯁꯣꯏꯕ ꯍꯥꯏꯕꯗꯨ ꯑꯣꯏꯗꯣꯔꯤꯕꯅꯤ꯫ ꯑꯗꯨꯒ ꯃꯁꯤ ꯑꯩꯈꯣꯏꯅ ꯐꯅ ꯌꯥꯝꯅ ꯄꯥꯝꯕ ꯇꯥꯔꯒꯁꯨ ꯁꯦꯝꯗꯣꯛꯄ ꯉꯝꯂꯔꯣꯏ꯫ ꯑꯗꯨꯒ ꯃꯤꯑꯣꯏꯕꯒꯤ ꯄꯨꯟꯁꯤ ꯑꯁꯤꯁꯨ ꯃꯁꯤꯒ ꯆꯞ ꯃꯥꯟꯅꯩ꯫ ꯀꯔꯤꯒꯨꯝꯕ ꯑꯩꯈꯣꯏꯒꯤ ꯑꯁꯣꯏꯕ ꯑꯗꯨꯗꯒꯤ ꯇꯝꯗꯕ ꯇꯥꯔꯒꯗꯤ ꯐꯤꯒ ꯆꯞ ꯃꯥꯟꯅꯩ, ꯐꯤꯁꯤꯁꯨ ꯂꯣꯏꯅ ꯃꯥꯡꯗꯣꯔꯤꯕꯅꯤ꯫ ꯃꯐꯝ ꯑꯁꯤꯗ ꯅꯪꯅ ꯅꯪꯒꯤ ꯃꯇꯝ ꯑꯁꯤ ꯀꯔꯝꯅ ꯂꯦꯟꯒꯅꯤ ꯍꯥꯏꯕꯁꯤ ꯅꯪꯉꯣꯟꯗ ꯗꯤꯄꯦꯟ ꯇꯧꯔꯤ꯫ ꯑꯗꯨꯒ ꯃꯤꯑꯣꯏꯕꯁꯤꯡ ꯑꯁꯤꯁꯨ ꯑꯁꯨꯝꯅ ꯄꯣꯛꯂꯛꯄꯗꯤ ꯅꯠꯇꯦ꯫ ꯑꯁꯣꯏꯕ ꯀꯌꯥꯒꯤ ꯃꯇꯨꯡꯗꯒꯤ ꯃꯈꯣꯏ ꯑꯁꯤ ꯃꯤ ꯑꯣꯏꯔꯛꯇꯣꯔꯤꯕꯅꯤ꯫ ꯑꯗꯨꯒ ꯃꯁꯤꯒꯤ ꯃꯇꯥꯡꯗꯁꯨ ꯈꯔ ꯃꯨꯟꯅ ꯈꯜꯂꯨ꯫ ꯑꯗꯨꯒ ꯊꯕꯛ ꯑꯁꯤ ꯑꯌꯨꯛ ꯄꯨꯡ 9ꯗꯒꯤ ꯍꯧꯗꯣꯔꯤꯕꯅꯤ꯫" ꯃꯗꯨꯒꯤꯗꯤ ꯁꯣꯝ ꯅꯥꯀꯟꯗ ꯄ꯭ꯔꯤꯌꯥꯁꯨ ꯄꯩꯁꯥ ꯄꯥꯏꯁꯤꯜꯂꯛꯇꯕꯗꯒꯤ ꯃꯍꯥꯛꯀꯤ ꯀꯣꯂꯦꯖ ꯑꯗꯨ ꯇꯣꯛꯊꯣꯛꯂꯗꯨꯅ ꯃꯍꯥꯛꯁꯨ ꯃꯐꯝ ꯑꯃꯗ ꯊꯕꯛ ꯏꯪꯈꯥꯡ ꯌꯥꯎꯕ ꯍꯧꯔꯛꯈꯤ꯫ ꯁꯣꯝ ꯅꯥꯀꯟꯗ ꯄ꯭ꯔꯤꯌꯥꯁꯨ ꯃꯥ ꯄ꯭ꯔꯦꯁꯇ ꯂꯥꯛꯇꯨꯅ ꯊꯕꯛ ꯁꯨꯏ, ꯑꯃꯁꯨꯡ ꯁꯣꯝ ꯅꯥꯀꯟꯗꯅ ꯃꯅꯨꯁꯨ ꯖꯦꯜ ꯃꯅꯨꯡ ꯑꯗꯨꯗ ꯊꯕꯛ ꯑꯗꯨꯝ ꯁꯨꯔꯝꯃꯤ꯫ ꯖꯦꯜ ꯑꯗꯨꯗ ꯂꯩꯔꯤꯕ ꯃꯤꯁꯤꯡ ꯑꯗꯨꯁꯨ ꯃꯗꯨꯒꯤ ꯊꯕꯛ ꯑꯗꯨ ꯈꯛꯇ ꯅꯠꯇꯅ ꯑꯇꯣꯞꯄ ꯊꯕꯛ ꯏꯪꯈꯥꯡ ꯀꯌꯥ ꯃꯔꯨꯝꯁꯨ, ꯁꯣꯁꯦꯜ ꯋꯥꯔꯛ ꯀꯌꯥ ꯃꯔꯨꯝꯁꯨ ꯇꯧꯍꯜꯂꯝꯃꯤ꯫ ꯃꯗꯨꯒꯤ ꯕ꯭ꯔꯦꯛ ꯊꯥꯔꯛꯄ ꯃꯇꯝ ꯑꯗꯨꯗ ꯃꯐꯝ ꯑꯗꯨꯗ ꯂꯩꯔꯤꯕ ꯃꯤꯁꯤꯡ ꯑꯗꯨ ꯃꯁꯤꯡ ꯊꯤꯔꯨꯆꯣ ꯍꯥꯏꯗꯨꯅ ꯖꯦꯂꯔ ꯑꯃꯅ ꯊꯥꯖꯤꯜꯂꯛꯈꯤ꯫ ꯃꯗꯨꯒꯤꯗꯤ ꯃꯐꯝ ꯑꯗꯨꯗ ꯃꯅꯨꯁꯨ ꯐꯝꯗꯨꯅ ꯂꯩꯔꯝꯃꯤ꯫ ꯃꯐꯝ ꯑꯗꯨꯗ ꯂꯩꯔꯤꯕ ꯏꯟꯃꯦꯠ ꯑꯃꯅ ꯍꯥꯏꯔꯛꯏ, "ꯅꯪꯒꯤ ꯒꯔꯜꯐ꯭ꯔꯦꯟ ꯑꯗꯨ ꯎꯔꯨꯕ ꯃꯇꯝꯗ ꯑꯩꯁꯨ ꯌꯥꯝꯅ ꯅꯨꯡꯉꯥꯏꯕ ꯍꯥꯏꯕꯗꯨ ꯑꯣꯏꯅꯤ꯫" ꯃꯗꯨꯅ ꯃꯅꯨꯅ ꯃꯉꯣꯟꯗ ꯃꯨꯟꯅ ꯌꯦꯡꯉꯤ꯫ ꯃꯗꯨꯅ ꯅꯨꯄꯥꯗꯨꯅ ꯍꯥꯏꯔꯛꯏ, "ꯍꯥꯏ, ꯅꯪꯒꯤꯗꯣ ꯑꯩꯉꯣꯟꯗ ꯂꯥꯟꯅ ꯈꯜꯂꯤ꯫ ꯑꯩꯅ ꯍꯥꯏꯔꯤꯁꯤꯅ ꯑꯃꯅꯤ꯫ ꯑꯗꯨ ꯇꯥꯔꯒꯗꯤ ꯅꯪꯅ ꯍꯥꯏꯅꯤꯡꯉꯤꯕꯁꯤꯅ ꯀꯔꯤ?" ꯃꯗꯨꯅ ꯅꯨꯄꯥꯗꯨꯅ ꯍꯥꯏꯔꯛꯏ, "ꯀꯩꯅꯣꯃꯤ ꯅꯪꯕꯣ? ꯃꯍꯥꯛ ꯑꯁꯤꯗꯤ ꯑꯩꯒꯤ ꯏꯆꯟꯅꯨꯄꯤꯒꯨꯝꯕꯅꯤ꯫" ꯃꯗꯨꯒꯤ ꯃꯅꯨꯅ ꯍꯥꯏꯔꯛꯏ, "ꯃꯗꯨꯒꯤ ꯅꯨꯄꯤꯗꯨꯒꯤ ꯃꯃꯤꯡ ꯄ꯭ꯔꯤꯌꯥ ꯀꯧꯏ꯫" ꯃꯗꯨꯗ ꯏꯟꯃꯦꯠ ꯑꯗꯨꯁꯨ ꯃꯉꯣꯟ ꯅꯣꯛꯆꯔꯝꯃꯤ꯫ ꯃꯗꯨꯒꯤ ꯅꯨꯄꯥꯗꯨꯅ ꯃꯈꯥ ꯇꯥꯔꯛꯏ, "ꯃꯅꯨ, ꯑꯩꯒꯤ ꯅꯨꯄꯤꯗꯨꯁꯨ ꯍꯞꯇꯥ ꯈꯨꯗꯤꯡꯒꯤ ꯂꯥꯛꯂꯝꯃꯤ꯫ ꯃꯍꯥꯛ ꯑꯁꯤꯁꯨ ꯌꯥꯝꯅ ꯁꯥꯎꯒꯟꯕ ꯍꯥꯏꯕꯗꯨ ꯑꯣꯏ꯫ ꯖꯦꯜ ꯑꯁꯤꯗ ꯂꯩꯔꯛꯂꯤꯕꯁꯦ ꯑꯩ ꯆꯍꯤ 2ꯃꯨꯛꯇꯤ ꯐꯥꯔꯛꯂꯕꯅꯤ꯫ ꯑꯗꯣ ꯃꯍꯥꯛꯅ ꯃꯐꯝ ꯑꯁꯤꯗ ꯂꯥꯛꯇꯕ ꯍꯥꯏꯕꯁꯤ 6-7ꯔꯛꯃꯨꯛꯇꯤ ꯑꯣꯏꯔꯝꯒꯅꯤ꯫ ꯑꯗꯨꯕꯨ ꯅꯪꯒꯤ ꯅꯨꯄꯤꯗꯨꯗꯤ ꯇꯣꯏꯅ ꯇꯣꯏꯅ ꯂꯥꯛꯏ꯫ ꯅꯪꯒꯤ ꯅꯨꯄꯤꯗꯨꯒ ꯑꯩꯒꯤ ꯅꯨꯄꯤꯁꯤꯒꯗꯤ ꯌꯥꯝꯅ ꯈꯦꯠꯅꯩꯗ ꯚꯥꯏ꯫" "ꯀꯔꯤꯕꯨ ꯈꯦꯠꯅꯔꯤꯕꯅꯣꯅꯦ?" ꯍꯥꯏꯗꯨꯅ ꯃꯅꯨꯅ ꯍꯪꯉꯤ꯫ ꯃꯗꯨꯅ ꯅꯨꯄꯥꯗꯨꯅ ꯍꯥꯏꯔꯛꯏ, "ꯑꯩꯒꯤ ꯅꯨꯄꯤꯁꯤꯅ ꯃꯐꯝ ꯑꯁꯤꯗ ꯂꯥꯛꯂꯤꯕꯁꯤꯗꯤ ꯁꯨꯞꯅꯇꯒꯤ ꯂꯥꯛꯇꯕ ꯌꯥꯗꯕꯒꯤ ꯎꯠꯅꯕꯒꯤꯗꯃꯛꯇ ꯂꯥꯛꯂꯤꯕꯅꯤ꯫ ꯀꯔꯤꯒꯨꯝꯕ ꯃꯐꯝ ꯑꯁꯤꯗ ꯃꯍꯥꯛ ꯂꯥꯛꯇꯕ ꯇꯥꯔꯒꯗꯤ ꯃꯔꯤ ꯃꯇꯥ ꯑꯃꯁꯨꯡ ꯁꯃꯥꯖꯅ ꯃꯍꯥꯛꯄꯨ ꯀꯔꯤ ꯍꯥꯏꯗꯨꯅ ꯍꯥꯏꯕꯤꯒꯅꯤ ꯍꯥꯏꯕꯗꯨꯅ ꯈꯜꯂꯗꯨꯅ ꯃꯍꯥꯛ ꯃꯐꯝ ꯑꯁꯤꯗ ꯂꯥꯛꯈꯤꯕꯅꯤ꯫ ꯑꯩꯈꯣꯏꯒꯤ ꯚꯤꯖꯤꯇꯤꯡ ꯇꯥꯏꯝ ꯑꯗꯨ ꯂꯣꯏꯔꯕ ꯃꯇꯨꯡꯗ ꯃꯍꯥꯛ ꯑꯩꯉꯣꯟꯗꯒꯤ ꯃꯃꯥꯏ ꯂꯩꯊꯣꯛꯇꯨꯅ ꯆꯠꯈꯤꯕꯗꯣ ꯌꯥꯝ ꯊꯨꯅ ꯆꯠꯂꯤ꯫ ꯑꯃꯨꯛꯇ ꯐꯥꯎꯕ ꯑꯣꯟꯊꯣꯛꯇꯨꯅ ꯑꯃꯨꯛ ꯍꯟꯅ ꯌꯦꯡꯉꯛꯄ ꯍꯥꯏꯕꯁꯤ ꯑꯣꯏꯗꯦ꯫ ꯑꯗꯨꯒ ꯃꯍꯥꯛꯅ ꯑꯃꯨꯛꯇꯪ ꯑꯣꯟꯊꯣꯔꯛꯇꯨꯅ ꯌꯦꯡꯂꯛꯄ ꯑꯁꯤꯅꯤ ꯑꯩꯅ ꯉꯥꯏꯔꯤꯕꯁꯤ꯫ ꯑꯗꯨꯕꯨ ꯃꯍꯥꯛ ꯑꯣꯟꯊꯣꯔꯛꯇꯦ꯫ ꯇꯧꯕꯇꯕꯨ ꯅꯪꯒꯤ ꯄ꯭ꯔꯤꯌꯥꯗꯨꯗꯤ ꯃꯌꯥꯝꯒ ꯃꯥꯟꯅꯗꯦ꯫ ꯃꯍꯥꯛꯇꯤ ꯑꯣꯟꯊꯣꯛꯇꯨꯅ ꯅꯪꯕꯨ ꯌꯦꯡꯉꯤ꯫ ꯃꯥꯅ ꯄꯥꯝꯗꯕ ꯃꯐꯝ ꯑꯁꯤꯗ ꯅꯪꯒꯤꯗꯃꯛꯇ ꯄꯨꯡ ꯀꯌꯥꯃꯔꯨꯝ ꯉꯥꯏꯌꯨ ꯍꯥꯏꯕꯁꯨ ꯉꯥꯏꯕ ꯉꯝꯒꯅꯤ꯫ ꯍꯥꯏꯅꯕꯁꯨ ꯂꯩꯗꯅ, ꯅꯨꯄꯤꯒꯤ ꯃꯤꯠꯌꯦꯡ ꯑꯁꯤꯗ ꯅꯨꯡꯁꯤꯕ ꯌꯥꯎꯋꯦ ꯍꯥꯏꯕꯗꯣ꯫ ꯃꯇꯧ ꯑꯁꯨꯝꯅ ꯃꯊꯪꯒꯤ ꯚꯤꯖꯤꯇꯤꯡ ꯑꯋꯥꯔ ꯃꯇꯝ ꯑꯗꯨꯗ ꯃꯍꯥꯛ ꯎꯅꯔꯕ ꯃꯇꯨꯡꯗ ꯄ꯭ꯔꯤꯌꯥꯅ ꯆꯠꯈꯤ꯫ ꯄ꯭ꯔꯤꯌꯥꯅ ꯆꯠꯈꯤꯕꯗꯨ ꯃꯍꯥꯛꯅ ꯑꯃꯨꯛ ꯑꯣꯟꯊꯣꯛꯇꯨꯅ ꯌꯦꯡꯂꯛꯄ꯭ꯔꯥ ꯍꯥꯏꯗꯨꯅ ꯌꯦꯡꯂꯝꯃꯤ ꯑꯃꯁꯨꯡ ꯄ꯭ꯔꯤꯌꯥꯅ ꯑꯣꯟꯊꯣꯛꯇꯨꯅ ꯌꯦꯡꯂꯛꯄ ꯃꯇꯝ ꯑꯗꯨꯗ ꯃꯍꯥꯛ ꯃꯊꯃꯣꯏꯗꯨ ꯄꯦꯟꯖꯕ ꯍꯥꯏꯕꯗꯨ ꯑꯣꯏꯈꯤ ꯑꯃꯁꯨꯡ ꯃꯈꯣꯏꯅꯤꯒꯤ ꯅꯨꯡꯁꯤꯅꯕꯒꯤ ꯁꯥꯏꯟ ꯑꯗꯨ ꯎꯠꯂꯝꯃꯤ꯫ ꯃꯇꯧ ꯑꯁꯨꯝꯅ ꯁꯣꯝ ꯅꯥꯀꯟꯗ ꯃꯅꯨꯁꯨ ꯃꯍꯥꯛꯀꯤ ꯊꯕꯛ ꯑꯗꯨ ꯂꯦꯞꯇꯅ ꯁꯨꯔꯝꯃꯤ ꯑꯃꯁꯨꯡ ꯄ꯭ꯔꯤꯌꯥꯁꯨ ꯃꯍꯥꯛꯀꯤ ꯊꯕꯛ ꯑꯗꯨ ꯑꯗꯨꯃꯛ ꯀꯥꯔꯝꯃꯤ꯫ ꯄ꯭ꯔꯤꯌꯥꯁꯨ ꯃꯃꯥꯡꯊꯛꯀꯤ ꯃꯇꯝꯗ ꯃꯅꯨꯅ ꯄꯤꯔꯝꯕ ꯄꯩꯁꯥꯁꯤꯡ ꯑꯗꯨ ꯑꯁꯨꯝ ꯑꯁꯨꯝ ꯂꯣꯏꯁꯤꯜꯂꯛꯄ ꯍꯥꯏꯕꯗꯨ ꯑꯣꯏꯈꯤ꯫ ꯖꯦꯜꯗ ꯃꯤ ꯎꯅꯒꯦ ꯍꯥꯏꯕ ꯇꯥꯔꯒꯗꯤ ꯄꯩꯁꯥ ꯄꯤꯖꯗꯕ ꯌꯥꯗꯦ, ꯑꯗꯨꯒ ꯄ꯭ꯔꯤꯌꯥꯁꯨ ꯁꯣꯝ ꯅꯥꯀꯟꯗ ꯄꯩꯁꯥ ꯑꯗꯨ ꯑꯁꯨꯝ ꯑꯁꯨꯝ ꯂꯣꯏꯁꯤꯜꯂꯛꯂꯕꯅꯤꯅ ꯃꯃꯥꯅ ꯃꯉꯣꯟꯗ ꯄꯤꯔꯛꯈꯤꯕ ꯃꯪꯒꯜ ꯁꯨꯇ꯭ꯔꯗꯨ ꯐꯥꯎꯗ ꯄꯨꯔꯗꯨꯅ ꯌꯣꯟꯊꯣꯛꯂꯝꯃꯤ ꯑꯃꯁꯨꯡ ꯄꯩꯁꯥ ꯈꯔ ꯑꯃꯗꯤ ꯃꯍꯥꯛꯅ ꯎꯀꯤꯜ ꯑꯗꯨꯗ ꯄꯤꯔꯝꯃꯤ꯫ ꯎꯀꯤꯜ ꯑꯗꯨꯅ ꯃꯍꯥꯛꯅ ꯂꯨꯄꯥ ꯂꯥꯈ 1 ꯄꯤꯔꯝꯃꯤ꯫ ꯃꯗꯨꯗ ꯎꯀꯤꯜ ꯑꯗꯨꯅ ꯍꯥꯏꯔꯛꯂꯤꯕꯁꯤ ꯃꯈꯥ ꯇꯥꯅ ꯄꯩꯁꯥꯁꯨ ꯃꯌꯥꯝ ꯆꯪꯂꯛꯄꯁꯨ ꯌꯥꯔꯤ ꯍꯥꯏꯗꯨꯅ ꯍꯥꯏꯔꯛꯈꯤ꯫ ꯇꯧꯕꯇꯕꯨ ꯃꯈꯣꯏꯁꯨ ꯎꯄꯥꯏ ꯂꯩꯇꯕꯅꯤꯅ ꯍꯣꯏ ꯍꯥꯏꯗꯨꯅ ꯑꯗꯨꯃꯛ ꯍꯥꯏꯕ ꯇꯥꯈꯤ꯫ ꯃꯗꯨꯒꯤꯗꯤ ꯃꯅꯨꯁꯨ ꯀꯣꯔꯠꯇ ꯂꯥꯛꯂꯝꯃꯤ꯫ ꯀꯣꯔꯠꯇ ꯂꯥꯛꯄ ꯃꯇꯝ ꯑꯗꯨꯗ ꯄ꯭ꯔꯤꯌꯥ ꯃꯈꯣꯏ ꯑꯅꯤ ꯐꯝꯃꯤꯟꯅꯗꯨꯅ ꯋꯥꯔꯤ ꯁꯥꯟꯅꯔꯝꯃꯤ꯫ ꯁꯣꯝ ꯅꯥꯀꯟꯗꯅ ꯍꯕꯜꯗꯥꯔ ꯑꯃꯅ ꯃꯍꯥꯛꯄꯨ ꯁꯦꯟꯅꯗꯨꯅ ꯂꯩꯔꯝꯃꯤ꯫ ꯃꯗꯨꯒꯤꯗꯤ ꯄ꯭ꯔꯤꯌꯥꯅ, "ꯒꯙꯥ ꯑꯁꯤꯗꯤ ꯌꯥꯔꯦ, ꯀꯩꯗꯧꯔꯒꯦ?" ꯍꯥꯏꯗꯨꯅ ꯍꯥꯏꯔꯛꯏ꯫ ꯃꯗꯨꯗ ꯃꯅꯨꯅ ꯍꯥꯏꯔꯛꯏ, "ꯑꯁ, ꯅꯪꯒꯤ ꯃꯤꯅꯣꯛ ꯑꯁꯦ ꯎꯗꯕ ꯀꯨꯏꯔꯦꯗ꯫" ꯃꯗꯨꯗ ꯄ꯭ꯔꯤꯌꯥꯅ, "ꯅꯪꯒꯤ ꯗꯥꯏꯂꯣꯒ ꯑꯗꯨ ꯑꯃꯨꯛ ꯍꯧꯔꯛꯂꯕ꯭ꯔꯣ?" ꯃꯗꯨ ꯃꯅꯨꯅ ꯍꯥꯏꯔꯛꯏ, "ꯈꯪꯗꯦꯗ ꯄ꯭ꯔꯤꯌꯥ, ꯑꯩꯅ ꯉꯥꯡꯂꯤꯕꯁꯤꯡ ꯑꯁꯤ ꯗꯥꯏꯂꯣꯒꯃꯛꯇꯤ ꯅꯠꯇꯦ, ꯑꯁꯦꯡꯕ ꯉꯥꯛꯇꯅꯤ꯫ ꯀꯔꯤꯒꯨꯝꯕ ꯃꯇꯝꯗ ꯁꯣꯔ ꯐꯥꯎꯕ ꯐꯨꯟꯕ ꯍꯥꯏꯕꯗꯨ ꯑꯣꯏꯔꯦ꯫ ꯑꯩꯒꯤ ꯑꯁꯥꯁꯤꯡ ꯑꯁꯤ ꯂꯣꯏꯅ ꯇꯦꯛꯄ ꯍꯥꯏꯕꯗꯨ ꯑꯣꯏꯔꯦꯗ꯫ ꯑꯗꯨꯕꯨ ꯑꯩꯅ ꯅꯪꯕꯨ ꯌꯥꯝꯅ ꯃꯤꯁ ꯇꯧꯏ꯫" ꯃꯗꯨꯒꯤꯗꯤ ꯃꯅꯨꯅ ꯍꯥꯏꯔꯛꯏ, "ꯑꯩꯈꯣꯏꯒꯤ ꯋꯦꯚꯤꯡ ꯇꯧꯔꯤꯕ, ꯍꯥꯏꯕꯗꯤ ꯐꯤ ꯁꯥꯔꯤꯕ ꯖꯒꯥ ꯑꯗꯨꯗ ꯇꯦꯞ ꯔꯦꯀꯣꯔꯗꯔ ꯑꯃ ꯂꯩ꯫ ꯃꯐꯝ ꯑꯗꯨꯗ ꯏꯁꯩ ꯇꯥꯏ꯫ ꯏꯁꯩ ꯑꯗꯨ ꯇꯥꯔꯨꯕ ꯃꯇꯝ ꯑꯗꯨꯗ ꯅꯪꯕꯨ ꯍꯦꯛ ꯅꯤꯡꯁꯤꯡꯕ ꯍꯥꯏꯕꯗꯨ ꯑꯣꯏꯅꯤ꯫ ꯅꯪ ꯏꯁꯩꯁꯤꯡ ꯑꯗꯣ ꯌꯥꯝꯅ ꯃꯤꯁ ꯇꯧꯏ꯫" ꯃꯇꯥꯡ ꯑꯗꯨꯗ ꯄ꯭ꯔꯤꯌꯥꯅ ꯍꯥꯏꯔꯛꯏ, "ꯅꯪꯅ ꯍꯦꯛ ꯊꯣꯛꯂꯛꯄ ꯃꯇꯝ ꯑꯗꯨꯗꯅꯦ ꯑꯩꯅ ꯁꯛꯀꯗꯕ ꯏꯁꯩ ꯃꯌꯥꯝꯁꯤꯡꯁꯤꯗꯤ ꯅꯪꯒꯤ ꯅꯅꯥꯒꯗꯣ ꯂꯣꯏ ꯁꯦꯒꯥꯏꯗꯣꯔꯤꯕꯅꯤ꯫" ꯃꯗꯨꯗ ꯃꯅꯨꯅ, "ꯈꯪꯗꯦꯗ, ꯃꯗꯨꯒꯤ ꯃꯇꯝ ꯑꯗꯨꯕꯨ ꯂꯥꯛꯀꯗꯣꯔꯤꯕ꯭ꯔꯥ ꯂꯥꯛꯂꯔꯣꯏꯗꯣꯔꯤꯕ꯭ꯔꯥ?" ꯃꯗꯨꯗ ꯄ꯭ꯔꯤꯌꯥꯅ ꯍꯥꯏꯔꯛꯏ, "ꯍꯥꯏ, ꯃꯗꯨ ꯋꯥꯊꯤ ꯋꯥꯔꯦꯝ ꯇꯧꯔꯛꯀꯅꯣꯃꯤ, ꯑꯩ ꯁꯥꯎꯔꯛꯀꯅꯨ꯫" "ꯍꯣꯏ, ꯐꯔꯦꯁꯦ, ꯁꯣꯔꯤ꯫" ꯃꯗꯨꯗ ꯄ꯭ꯔꯤꯌꯥꯅ, "ꯌꯥꯔꯦꯁꯦ, ꯇꯣꯛꯑꯁꯦ, ꯑꯩꯉꯣꯟꯗ ꯌꯦꯡꯉꯨ꯫ ꯋꯥꯈꯜ ꯀꯥ ꯍꯦꯟꯅꯁꯨ ꯈꯟꯖꯤꯟꯒꯅꯨ, ꯑꯗꯨꯒ ꯌꯥꯝꯅꯁꯨ ꯁꯣꯟꯊꯕ ꯍꯥꯏꯕꯗꯨ ꯑꯣꯏꯒꯅꯨ꯫ ꯃꯗꯨꯒꯤ ꯂꯣꯌꯔꯗꯣ ꯌꯥꯝꯅ ꯐꯕ ꯂꯣꯌꯔꯅꯤ꯫ ꯑꯩꯈꯣꯏꯅ ꯂꯥꯟꯊꯦꯡꯅꯒꯗꯕꯅꯤꯅꯦ꯫ ꯒꯙꯥꯁꯤꯗꯤ ꯄꯨꯟꯁꯤꯁꯤꯗꯤ ꯈꯔ ꯈꯔ ꯅꯣꯛꯀꯗꯕꯅꯤꯅꯦ, ꯑꯩꯈꯣꯏꯕꯨ ꯀꯌꯥꯝ ꯋꯥꯔꯒꯦꯅꯦ?" ꯃꯗꯨꯒꯤ ꯍꯤꯌꯥꯔꯤꯡ ꯇꯧꯕ ꯃꯇꯝ ꯑꯗꯨꯗ ꯀꯣꯔꯠꯅ ꯊꯥ 1ꯃꯨꯛ ꯌꯩꯊꯣꯔꯛꯈꯤ꯫ ꯍꯥꯏꯕꯗꯤ ꯎꯀꯤꯜ ꯑꯗꯨꯅ ꯏꯚꯤꯗꯦꯟꯁ ꯑꯝꯇ ꯄꯨꯊꯣꯛꯄ ꯉꯝꯗꯕꯗꯒꯤ, ꯀꯔꯤꯒꯨꯝꯕ ꯅꯈꯣꯏꯅ ꯑꯁꯨꯝꯅ ꯁꯨꯝ ꯇꯧꯗꯨꯅ ꯂꯩꯕ ꯇꯥꯔꯒꯗꯤ, ꯍꯤꯌꯥꯔꯤꯡ ꯑꯁꯤ ꯊꯥ 4ꯒꯤ ꯃꯇꯨꯡꯗ ꯇꯥꯔꯒꯅꯤ ꯍꯥꯏꯗꯨꯅ ꯖꯖ ꯑꯗꯨꯅ ꯍꯥꯏꯔꯛꯈꯤ꯫ ꯃꯅꯣꯖꯁꯨ ꯋꯥꯈꯜ ꯅꯨꯡꯉꯥꯏꯇꯅ ꯃꯐꯝ ꯑꯗꯨꯗꯒꯤ ꯊꯣꯛꯂꯛꯄꯒꯤ ꯃꯇꯧ ꯑꯗꯨ ꯎꯔꯕ ꯃꯇꯝꯗ ꯁꯣꯝ ꯅꯥꯀꯟꯗ ꯄ꯭ꯔꯤꯌꯥꯁꯨ ꯌꯥꯝꯅ ꯅꯨꯡꯉꯥꯏꯖꯔꯝꯗꯦ꯫ ꯃꯗꯩꯗꯤ ꯁꯣꯝ ꯅꯥꯀꯟꯗ ꯄ꯭ꯔꯤꯌꯥꯁꯨ ꯑꯥꯏꯟꯒꯤ ꯂꯥꯏꯔꯤꯛ ꯃꯌꯥꯝ ꯄꯥꯗꯨꯅ ꯂꯩꯔꯝꯃꯤ꯫ ꯃꯗꯒꯤꯗꯤ ꯃꯥꯅ ꯍꯥꯏꯔꯦ, "ꯏꯃꯥ, ꯉꯁꯤꯁꯤ ꯂꯣꯌꯔꯅ ꯑꯩꯕꯨ ꯎꯅꯁꯤ ꯍꯥꯏꯗꯨꯅ ꯀꯧꯕꯅꯤ, ꯑꯩꯁꯨ ꯆꯠꯀꯦ ꯇꯧꯕꯅꯤ꯫" ꯃꯗꯨ ꯃꯃꯥꯅ ꯍꯥꯏꯔꯦ, "ꯄ꯭ꯔꯤꯌꯥ, ꯑꯁꯨꯝ ꯇꯧꯗꯨꯅ ꯅꯪꯕꯨ ꯀꯌꯥꯝ ꯀꯨꯏꯅ ꯂꯩꯈꯤꯗꯣꯔꯤꯕꯅꯣ? ꯅꯁꯥꯅ ꯅꯁꯥꯕꯨ ꯊꯦꯝꯖꯅꯕ ꯍꯣꯠꯅꯔꯤꯕꯗꯨ ꯀꯩꯒꯤꯅꯣ? ꯅꯥꯏꯇꯣꯝ ꯂꯩꯕꯒꯤ ꯄꯨꯟꯁꯤ ꯑꯁꯤ ꯑꯩꯉꯣꯟꯗ ꯍꯦꯟꯅ ꯀꯅꯥꯅ ꯈꯪꯒꯅꯤ? ꯅꯪꯒꯤ ꯅꯄꯥꯗꯨꯅ ꯁꯤꯈ꯭ꯔꯕ ꯃꯇꯝ ꯑꯗꯨꯗ, ꯋꯥꯐꯝ ꯑꯗꯨ ꯂꯣꯏꯗ꯭ꯔꯤꯉꯩ ꯃꯇꯝ ꯑꯗꯨꯗ ꯄ꯭ꯔꯤꯌꯥꯅ ꯁꯥꯎꯗꯨꯅ ꯍꯥꯏꯔꯛꯏ, "ꯅꯪ ꯂꯨꯍꯣꯡꯒꯦꯁꯨ ꯂꯨꯍꯣꯡꯉꯨ ꯀꯩꯅꯣ, ꯀꯅꯥꯅ ꯊꯤꯡꯒꯦ? ꯅꯪꯅ ꯑꯃꯨꯛ ꯍꯟꯅ ꯂꯨꯍꯣꯡꯒꯦ ꯍꯥꯏꯕ ꯃꯇꯝꯗ ꯑꯩꯅ ꯊꯤꯡꯈꯤꯕ ꯂꯩꯕ꯭ꯔꯣ? ꯑꯗꯨꯒ ꯑꯩꯒꯤꯗꯤ ꯑꯣꯞꯁꯟ ꯑꯝꯇ ꯂꯩꯇꯦ, ꯃꯔꯝ ꯑꯗꯨꯅ ꯃꯥꯕꯨ ꯑꯗꯨꯝ ꯉꯥꯏꯕ ꯇꯥꯕꯅꯤ꯫" ꯃꯆꯥꯅꯨꯄꯤꯒꯤ ꯃꯑꯣꯡ ꯑꯗꯨ ꯎꯔꯨꯕ ꯃꯇꯝꯗ ꯃꯃꯥꯗꯨꯁꯨ ꯇꯧꯐꯝ ꯂꯥꯛꯐꯝ ꯈꯪꯗ꯭ꯔꯗꯨꯅ ꯃꯐꯝ ꯑꯗꯨꯗꯒꯤ, "ꯐꯔꯦ, ꯆꯠꯂꯣ, ꯅꯪ ꯆꯠꯀꯦꯁꯨ, ꯑꯗꯣ ꯈꯔ ꯊꯦꯡꯅꯗꯤ ꯂꯥꯛꯀꯅꯨ꯫ ꯀꯔꯤꯒꯨꯝꯕ ꯊꯦꯡꯒꯗꯕ ꯑꯣꯏꯇꯥꯔꯒꯗꯤ ꯁꯣ ꯄꯨꯔꯒ ꯆꯠꯈꯣ꯫" ꯃꯗꯨꯒꯤ ꯁꯣꯝ ꯅꯥꯀꯟꯗ ꯄ꯭ꯔꯤꯌꯥꯗ ꯐꯣꯟ ꯑꯃ ꯂꯥꯛꯂꯝꯃꯤ, ꯑꯗꯨꯒ ꯐꯣꯟ ꯇꯧꯔꯛꯂꯤꯕ ꯑꯁꯤ ꯃꯅꯨꯒꯤ ꯌꯨꯝꯕꯨ ꯑꯗꯨꯅ ꯇꯧꯔꯛꯄꯅꯤ꯫ ꯃꯥꯅ ꯍꯥꯏꯔꯦ, "ꯃꯅꯨꯒꯤ ꯃꯌꯨꯝ ꯑꯁꯤ ꯍꯥꯡꯍꯟꯗꯕ ꯌꯥꯔꯔꯣꯏ, ꯃꯍꯥꯛꯀꯤ ꯄꯣꯠꯆꯩꯁꯤꯡ ꯑꯁꯤ ꯂꯣꯏꯅ ꯂꯧꯊꯣꯛ, ꯃꯥꯁꯨ ꯂꯩꯇ꯭ꯔꯕꯅꯤꯅ꯫" ꯋꯥꯐꯝ ꯑꯗꯨ ꯇꯥꯔꯨꯕ ꯃꯇꯝꯗ ꯄ꯭ꯔꯤꯌꯥꯁꯨ ꯃꯅꯨꯒꯤ ꯃꯌꯨꯝ ꯑꯗꯨꯗ ꯂꯥꯛꯂꯝꯃꯤ ꯑꯃꯁꯨꯡ ꯃꯅꯨꯒꯤ ꯃꯦꯃꯣꯔꯤꯁꯤꯡ ꯑꯗꯨ ꯅꯤꯡꯁꯤꯡꯂꯛꯈꯤ꯫ ꯃꯅꯨꯒꯤ ꯃꯌꯨꯝꯗ ꯇꯦꯞ ꯔꯦꯀꯣꯔꯗꯔ ꯑꯃ ꯂꯩꯔꯝꯃꯤ꯫ ꯇꯦꯞ ꯔꯦꯀꯣꯔꯗꯔ ꯑꯗꯨꯗ ꯃꯍꯥꯛꯅ ꯀꯦꯁꯦꯠ ꯍꯥꯞꯆꯤꯜꯂꯗꯨꯅ ꯃꯍꯥꯛꯅ ꯍꯥꯏꯅꯤꯡꯂꯤꯕꯁꯤꯡ ꯑꯗꯨ ꯃꯍꯥꯛꯅ ꯇꯦꯞ ꯔꯦꯀꯣꯔꯗꯔꯗꯨꯗ ꯍꯥꯏꯔꯝꯃꯤ꯫ ꯁꯣꯝ ꯅꯥꯀꯟꯗꯅ ꯃꯅꯨꯁꯨ ꯎꯀꯤꯜ ꯑꯗꯨꯒ ꯎꯅꯔꯝꯃꯤ꯫ ꯃꯗꯨꯒꯤ ꯃꯅꯨꯅ ꯍꯥꯏꯔꯛꯂꯤꯕꯁꯤꯅ ꯀꯌꯥꯝ ꯀꯨꯏꯅ ꯆꯪꯈꯤꯅꯤ? ꯑꯇꯩꯗꯤ ꯀꯩ ꯀꯩ ꯂꯩꯔꯤꯒꯦ ꯍꯥꯏꯗꯨꯅ ꯍꯪꯉꯤ꯫ ꯃꯗꯨꯗ ꯎꯀꯤꯜ ꯑꯗꯨꯅ, "ꯀꯩꯁꯨ ꯊꯣꯏꯗꯣꯛꯄꯗꯤ ꯂꯩꯇ꯭ꯔꯦꯗ꯫ ꯄ꯭ꯔꯤꯌꯥꯅ ꯅꯪꯒꯤꯗꯃꯛꯇ ꯐꯤ ꯈꯔ ꯊꯥꯔꯛꯄꯅꯦ꯫" ꯃꯗꯨꯗ, "ꯐꯔꯦ, ꯑꯩ ꯂꯧꯁꯤꯜꯂꯁꯨ ꯂꯧꯁꯤꯜꯂꯒꯦ꯫" ꯃꯗꯨꯒꯤꯗꯤ ꯎꯀꯤꯜ ꯑꯗꯨꯅ ꯃꯅꯨꯗ ꯀꯦꯁꯦꯠ ꯑꯃ ꯄꯤꯔꯝꯃꯤ, ꯍꯥꯏꯕꯗꯤ ꯄ꯭ꯔꯤꯌꯥꯅ ꯔꯦꯀꯣꯔꯗ ꯇꯧꯔꯒ ꯄꯤꯔꯛꯄꯗꯨꯅꯤ꯫ ꯃꯗꯨꯒꯤꯗꯤ ꯖꯦꯜ ꯑꯗꯨꯗ ꯆꯪꯉꯛꯄ ꯃꯇꯝ ꯑꯗꯨꯗ ꯃꯐꯝ ꯑꯗꯨꯗ ꯂꯩꯔꯤꯕ ꯏꯟꯃꯦꯠꯁꯤꯡ ꯑꯗꯨꯅ, ꯍꯥꯏꯕꯗꯤ ꯈꯔ ꯒꯨꯟꯗꯥ ꯑꯣꯏꯔꯤꯕ ꯏꯟꯃꯦꯠꯁꯤꯡ ꯑꯗꯨꯅ ꯃꯈꯣꯏꯕꯨ ꯕꯣꯗꯤ ꯁꯔꯆ ꯇꯧꯗꯨꯅ ꯂꯩꯔꯝꯃꯤ꯫ ꯃꯅꯨꯅ ꯀꯦꯁꯦꯠ ꯄꯨꯗꯨꯅ ꯂꯥꯛꯄ ꯃꯇꯝ ꯑꯗꯨꯗ ꯃꯐꯝ ꯑꯗꯨꯗ ꯁꯣꯃꯥꯒꯤ ꯒꯦꯡ ꯈꯨꯄꯨꯒꯤ ꯃꯤ ꯑꯃꯅꯁꯨ ꯆꯦꯛ ꯇꯧꯗꯨꯅ ꯂꯩꯔꯝꯃꯤ꯫ ꯃꯇꯧ ꯑꯗꯨꯗ ꯃꯐꯝ ꯑꯗꯨꯗ ꯄꯇꯤꯂꯥꯒꯤ ꯃꯤꯁꯤꯡ ꯑꯗꯨꯅ ꯆꯦꯛ ꯇꯧꯔꯤꯕ ꯂꯥꯏꯟ ꯑꯗꯨꯗ ꯃꯍꯥꯛ ꯆꯦꯟꯖ ꯇꯧꯔꯝꯃꯤ ꯑꯃꯁꯨꯡ ꯀꯦꯁꯦꯠ ꯑꯗꯨ ꯎꯠꯂꯝꯃꯤ꯫ ꯃꯅꯨꯅ ꯂꯥꯏꯟ ꯆꯦꯟꯖ ꯇꯧꯕꯒꯤ ꯃꯑꯣꯡ ꯑꯗꯨ ꯎꯔꯨꯕ ꯃꯇꯝꯗ ꯃꯅꯨꯁꯤ ꯂꯥꯏꯟ ꯆꯦꯟꯖ ꯇꯧꯏ, ꯈꯔ ꯆꯦꯛꯁꯤꯟꯅ ꯌꯦꯡꯉꯨ ꯍꯥꯏꯗꯨꯅ ꯃꯍꯥꯛꯀꯤ ꯃꯤꯁꯤꯡ ꯑꯗꯨꯗ ꯁꯣꯃꯥꯒꯤ ꯃꯤꯁꯤꯡ ꯑꯗꯨꯅ ꯍꯥꯏꯔꯛꯈꯤ꯫ ꯃꯗꯨꯒꯤꯗꯤ ꯃꯍꯥꯛꯀꯤ ꯀꯦꯁꯦꯠ ꯑꯗꯨ ꯃꯍꯥꯛꯀꯤ ꯃꯃꯥꯡꯗ ꯂꯩꯕ ꯃꯤ ꯑꯃꯒꯤ ꯕꯦꯒ ꯑꯗꯨꯗ ꯍꯥꯞꯆꯤꯜꯂꯝꯃꯤ ꯑꯃꯁꯨꯡ ꯆꯦꯛ ꯇꯧꯔꯛꯄ ꯃꯇꯝ ꯑꯗꯨꯗ ꯁꯣꯃꯥꯒꯤ ꯃꯤꯁꯤꯡ ꯑꯗꯨꯅ ꯃꯍꯥꯛꯄꯨ ꯆꯦꯛ ꯇꯧꯏ꯫ ꯇꯧꯕꯇꯕꯨ ꯁꯣꯝ ꯅꯥꯀꯟꯗ ꯃꯍꯥꯛꯀꯤ ꯃꯃꯥꯡꯗ ꯂꯩꯔꯤꯕ ꯃꯤ ꯑꯗꯨꯗꯤ ꯄꯇꯤꯂꯥꯒꯤ ꯃꯤ ꯑꯣꯏꯕꯅꯤꯅ ꯄꯇꯤꯂꯥꯒꯤ ꯃꯤ ꯑꯗꯨꯅ ꯆꯦꯛ ꯇꯧꯔꯝꯃꯤ ꯑꯃꯁꯨꯡ ꯀꯔꯤꯝꯇ ꯌꯥꯎꯗꯦ ꯍꯥꯏꯗꯨꯅ ꯊꯥꯖꯤꯟꯈꯤ꯫ ꯃꯅꯨꯗꯒꯤ ꯀꯔꯤꯝꯇ ꯐꯪꯗꯕꯒꯤ ꯃꯑꯣꯡ ꯑꯗꯨꯗ ꯁꯣꯝ ꯅꯥꯀꯟꯗ ꯁꯣꯃꯥꯒꯤ ꯃꯤꯗꯨꯗꯤ ꯌꯥꯝꯅ ꯁꯥꯎꯕ ꯍꯥꯏꯕꯗꯨ ꯑꯣꯏꯈꯤ꯫ ꯇꯧꯕꯇꯕꯨ ꯎꯄꯥꯏ ꯂꯩꯇꯕꯅꯤꯅ ꯆꯪꯍꯟꯕ ꯇꯥꯈꯤ꯫ ꯃꯍꯥꯛꯅ ꯃꯅꯨꯡ ꯆꯪꯉꯛꯄ ꯃꯇꯝ ꯑꯗꯨꯗ ꯃꯍꯥꯛꯀꯤ ꯉꯁꯥꯏ ꯀꯦꯁꯦꯠ ꯍꯥꯞꯈꯤꯕ ꯏꯟꯃꯦꯠ ꯑꯗꯨꯗꯒꯤ ꯀꯦꯁꯦꯠ ꯑꯗꯨ ꯂꯧꯔꯝꯃꯤ ꯑꯃꯁꯨꯡ ꯃꯍꯥꯛ ꯐꯤ ꯁꯥꯐꯝ ꯑꯗꯨꯗ ꯂꯥꯛꯂꯝꯃꯤ꯫ ꯃꯍꯥꯛꯅ ꯃꯐꯝ ꯑꯗꯨꯗ ꯂꯥꯛꯄ ꯃꯇꯝ ꯑꯗꯨꯗꯗꯤ ꯇꯦꯞ ꯔꯦꯀꯣꯔꯗꯔ ꯑꯗꯨ ꯂꯩꯔꯝꯗ꯭ꯔꯦ꯫ ꯇꯦꯞ ꯔꯦꯀꯣꯔꯗꯔ ꯑꯗꯨ ꯃꯍꯥꯛꯅ ꯀꯣꯏꯊꯤ ꯊꯤꯔꯗꯨꯅ ꯏꯟꯃꯦꯠ ꯑꯃꯗ ꯇꯦꯞ ꯀꯥꯏ ꯆꯠꯈ꯭ꯔꯦ ꯍꯥꯏꯗꯨꯅ ꯍꯪꯉꯤ꯫ ꯑꯗꯨꯕꯨ ꯃꯐꯝ ꯑꯗꯨꯗ ꯐꯪꯁꯟ ꯑꯃ ꯄꯥꯡꯊꯣꯛꯇꯨꯅ ꯂꯩꯕꯒꯤ ꯃꯑꯣꯡ ꯑꯁꯦ ꯑꯩꯈꯣꯏꯅ ꯎꯕ ꯐꯪꯂꯤ꯫ ꯃꯗꯨꯒꯤꯗꯤ ꯃꯍꯥꯛꯅ ꯊꯤꯔꯛꯂꯤꯕ ꯇꯦꯞ ꯔꯦꯀꯣꯔꯗꯔ ꯑꯗꯨꯗꯤ ꯐꯪꯁꯟ ꯑꯗꯨꯗ ꯀꯦꯁꯦꯠ ꯊꯥꯅꯕꯒꯤꯗꯃꯛꯇ ꯁꯤꯖꯤꯟꯅꯗꯨꯅ ꯂꯩꯔꯝꯃꯤ꯫ ꯃꯍꯥꯛꯁꯨ ꯇꯦꯞ ꯔꯦꯀꯣꯔꯗꯔ ꯑꯗꯨ ꯂꯧꯒꯦꯅ ꯍꯥꯏꯗꯨꯅ ꯆꯠꯄ ꯃꯇꯝ ꯑꯗꯨꯗ ꯁꯣꯃꯥꯒꯤ ꯃꯤꯁꯤꯡ ꯑꯗꯨꯅ ꯃꯍꯥꯛꯄꯨ ꯀꯣꯏꯁꯦꯟ ꯁꯦꯟꯅꯔꯝꯃꯤ꯫ ꯑꯁꯨꯝꯅ ꯃꯍꯥꯛꯁꯨ ꯁ꯭ꯇꯦꯖ ꯑꯗꯨꯒꯤ ꯃꯅꯥꯛꯇ ꯂꯥꯛꯂꯝꯃꯤ꯫ ꯃꯇꯧ ꯑꯁꯨꯝꯅ ꯃꯍꯥꯛꯁꯨ ꯇꯦꯞ ꯔꯦꯀꯣꯔꯗꯔ ꯑꯗꯨ ꯄꯥꯏꯗꯨꯅ ꯃꯐꯝ ꯑꯗꯨꯗꯒꯤ ꯊꯣꯛꯂꯛꯈꯤ ꯑꯃꯁꯨꯡ ꯁꯣꯃꯥꯒꯤ ꯃꯤꯁꯤꯡ ꯑꯗꯨꯅ ꯃꯍꯥꯛꯄꯨ ꯀꯣꯏꯁꯦꯟ ꯁꯦꯟꯅꯗꯨꯅ ꯂꯩꯔꯝꯃꯤ꯫ ꯀꯅꯥꯒꯨꯝꯕ ꯃꯤ ꯈꯔꯅ ꯃꯍꯥꯛꯄꯨ ꯀꯣꯏꯇꯥꯟ ꯇꯥꯟꯅꯔꯛꯄꯒꯤ ꯃꯃꯤ ꯑꯁꯤ ꯃꯍꯥꯛ ꯐꯪꯕꯗꯒꯤ ꯃꯍꯥꯛ ꯇꯦꯞ ꯑꯁꯤ ꯀꯗꯥꯏꯗ ꯇꯥꯒꯅꯤ ꯍꯥꯏꯗꯨꯅ ꯈꯜꯂꯝꯃꯤ꯫ ꯃꯇꯧ ꯑꯁꯨꯝꯅ ꯃꯍꯥꯛꯁꯨ ꯐꯤ ꯁꯥꯐꯝ ꯁꯪ ꯑꯗꯨꯒꯤ ꯃꯊꯛ ꯊꯪꯕ ꯁꯔꯨꯛ ꯑꯗꯨꯗ ꯇꯥꯔꯒꯦ ꯍꯥꯏꯗꯨꯅ ꯂꯦꯞꯂꯝꯃꯤ꯫ ꯃꯐꯝ ꯑꯗꯨꯗ ꯁꯣꯃꯥꯒꯤ ꯃꯤꯁꯤꯡ ꯂꯥꯛꯄ ꯃꯇꯝ ꯑꯗꯨꯗ ꯃꯍꯥꯛ ꯂꯣꯠꯇꯨꯅ ꯂꯩꯈꯤ꯫ ꯃꯐꯝ ꯑꯗꯨꯗꯒꯤ ꯃꯍꯥꯛ ꯆꯠꯈ꯭ꯔꯦ ꯍꯥꯏꯕꯒꯤ ꯁꯃꯤꯟ ꯑꯁꯤ ꯐꯪꯕꯗꯒꯤ ꯃꯍꯥꯛ ꯇꯦꯞ ꯑꯗꯨꯕꯨ ꯃꯩ ꯏꯟꯁꯤꯜꯂꯗꯨꯅ ꯀꯦꯁꯦꯠ ꯍꯥꯞꯆꯤꯟꯗꯨꯅ ꯇꯥꯒꯦ ꯇꯧꯔꯝꯃꯤ꯫ ꯃꯗꯨꯒꯤ ꯇꯦꯞ ꯔꯦꯀꯣꯔꯗꯔ ꯑꯗꯨ ꯊꯥꯔꯨꯕ ꯃꯇꯝꯗ ꯄ꯭ꯔꯤꯌꯥꯅ ꯍꯥꯏꯔꯤ, "ꯒꯙꯥ ꯑꯁꯤꯗꯤ꯫ ꯑꯩꯅ ꯇꯦꯞ ꯔꯦꯀꯣꯔꯗꯔꯒꯤ ꯋꯥꯈꯜꯂꯣꯟ ꯑꯁꯤ ꯂꯥꯛꯄ ꯃꯇꯝ ꯑꯁꯤꯗ ꯑꯩꯅ ꯈꯜꯂꯤꯕꯁꯤ ꯑꯁꯨꯛ ꯌꯥꯝꯕ ꯍꯥꯏꯅꯤꯡꯂꯤꯕ ꯋꯥꯐꯝꯁꯤꯡ ꯑꯁꯤ ꯁꯨꯞꯅꯇꯒꯤ ꯄꯨꯡ 1:30ꯗ ꯈꯛꯇꯗ ꯑꯩꯅ ꯀꯔꯝꯅ ꯍꯥꯏꯒꯅꯤ? ꯑꯗꯨꯒ ꯑꯩꯅ ꯑꯃꯨꯛ ꯍꯧꯖꯤꯛ ꯀꯔꯤ ꯍꯥꯏꯒꯗꯕꯅꯣ ꯍꯥꯏꯕꯁꯤ ꯈꯜꯂꯨꯕꯗ ꯃꯝꯂꯦ꯫ ꯐꯔꯦꯁꯦ, ꯅꯪꯁꯤ ꯅꯣꯛꯇꯕꯁꯨ ꯀꯨꯏꯔꯝꯂꯅꯤ, ꯃꯔꯝ ꯑꯗꯨꯅ ꯑꯩ ꯅꯉꯣꯟꯗ ꯐꯥꯒꯤ ꯑꯃ ꯇꯧꯒꯦ꯫" ꯃꯁꯤ ꯍꯥꯏꯗꯨꯅ ꯃꯍꯥꯛꯅ ꯈꯕꯔ ꯑꯗꯨ ꯄꯥꯏꯈꯠꯂꯝꯃꯤ ꯑꯃꯁꯨꯡ ꯈꯕꯔ ꯑꯗꯨꯗ ꯌꯥꯎꯔꯤꯕ ꯐꯥꯒꯤ ꯑꯗꯨ ꯄꯥꯔꯛꯈꯤ꯫ ꯁꯥꯃꯨ ꯑꯃ ꯄꯥꯠꯇ ꯏꯔꯨꯖꯗꯨꯅ ꯂꯩꯔꯝꯕꯅꯤ꯫ ꯃꯗꯨꯗ ꯀꯛꯆꯦꯡ ꯑꯃ ꯂꯥꯛꯇꯨꯅ ꯍꯥꯏꯔꯛꯏ, "ꯕꯕꯥ ꯂꯥꯎ, ꯕꯕꯥ ꯂꯥꯎ, ꯀꯩꯅꯣꯝ ꯍꯥꯏꯒꯦ, ꯕꯕꯥ ꯊꯣꯛꯂꯛꯑꯣ꯫" ꯃꯗꯨꯗ ꯁꯥꯃꯨꯗꯨꯁꯨ ꯄꯥꯠ ꯑꯗꯨꯗꯩ ꯊꯣꯛꯂꯛꯇꯨꯅ ꯍꯥꯏꯔꯛꯏ, "ꯀꯔꯤꯒꯤꯅꯣ ꯅꯪꯅ ꯑꯩꯕꯨ ꯀꯧꯈꯠꯂꯤꯗꯤ?" ꯍꯥꯏꯗꯨꯅ ꯍꯪꯉꯛꯄ ꯃꯇꯝ ꯑꯗꯨꯗ ꯀꯛꯆꯦꯡ ꯑꯗꯨꯅ ꯍꯥꯏꯔꯛꯂꯤꯕꯁꯤ, "ꯑꯩꯗꯤ ꯁꯨꯞꯅꯇꯒꯤ ꯅꯪꯅ ꯑꯩꯒꯤ ꯑꯟꯗꯔꯋꯦꯌꯔ ꯁꯦꯠꯄ꯭ꯔꯥ ꯌꯦꯡꯒꯦ ꯇꯧꯕꯅꯤꯗ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯅꯨꯁꯨ ꯌꯥꯝꯅ ꯅꯣꯛꯆꯔꯝꯃꯤ ꯑꯃꯁꯨꯡ ꯄ꯭ꯔꯤꯌꯥꯁꯨ ꯅꯣꯛꯅ ꯅꯣꯛꯅ ꯇꯝꯂꯝꯃꯤ꯫ ꯃꯗꯨꯒꯤꯗꯤ ꯃꯐꯝ ꯑꯗꯨꯗ ꯃꯤ ꯀꯌꯥꯃꯔꯨꯝ ꯂꯥꯛꯇꯨꯅ ꯃꯦꯆꯤꯟ ꯀꯣꯟꯁꯤꯡ ꯑꯗꯨ ꯊꯧꯕ ꯍꯧꯔꯛꯈꯤ꯫ ꯃꯈꯣꯜ ꯌꯥꯝꯅ ꯍꯧꯔꯝꯃꯤ꯫ ꯃꯗꯨꯒꯤꯗꯤ ꯃꯍꯥꯛꯅ ꯇꯦꯞ ꯔꯦꯀꯣꯔꯗ ꯑꯗꯨ ꯅꯥꯀꯟꯗ ꯊꯝꯂꯗꯨꯅ ꯃꯅꯥꯀꯣꯡ ꯑꯗꯨ ꯊꯥꯡꯖꯤꯜꯂꯗꯨꯅ ꯇꯥꯔꯝꯃꯤ꯫ ꯃꯗꯨꯒꯤ ꯄ꯭ꯔꯤꯌꯥꯅ ꯍꯥꯏꯔꯤ, "ꯅꯪꯅ ꯑꯩ ꯑꯁꯤ ꯏꯁꯩ ꯁꯛꯄ ꯌꯥꯝꯅ ꯄꯥꯝꯃꯦ ꯍꯥꯏꯕ ꯇꯥꯏ꯫ ꯑꯗꯨ ꯐꯔꯦ, ꯑꯩ ꯇ꯭ꯔꯥꯏꯗꯤ ꯇꯧꯒꯦ꯫" ꯃꯇꯧ ꯑꯁꯨꯝꯅ ꯃꯍꯥꯛꯅ ꯏꯁꯩ ꯑꯃ ꯉꯪꯂꯝꯃꯤ꯫ ꯁꯣꯝ ꯅꯥꯀꯟꯗ ꯃꯅꯨꯁꯨ ꯋꯥꯈꯜ ꯌꯥꯝꯅ ꯅꯨꯡꯉꯥꯏꯖꯕ ꯍꯥꯏꯕꯗꯨ ꯑꯣꯏꯔꯝꯃꯤ꯫ ꯃꯗꯒꯤꯗꯤ ꯄ꯭ꯔꯤꯌꯥꯅ ꯃꯈꯥ ꯇꯥꯔꯛꯏ, "ꯒꯙꯥ ꯑꯁꯤꯗꯤ ꯅꯪꯅ ꯑꯩꯒꯤ ꯑꯣꯏꯗ꯭ꯔꯤꯉꯩ ꯃꯇꯝ ꯑꯗꯨꯗ ꯑꯩ ꯑꯁꯤ ꯏꯁꯥ ꯏꯊꯟꯗ ꯏꯁꯩ ꯁꯛꯆꯔꯝꯕꯅꯤ꯫ ꯍꯥꯏꯕꯗꯤ ꯑꯩꯅ ꯏꯁꯩ ꯁꯛꯂꯤꯕꯁꯤ ꯅꯪꯅ ꯊꯦꯡꯅꯗ꯭ꯔꯤꯉꯩ ꯃꯃꯥꯡ ꯑꯗꯨꯗ ꯑꯩꯅ ꯏꯁꯥ ꯏꯊꯟꯗꯒꯤ ꯏꯁꯩ ꯑꯁꯤ ꯁꯛꯆꯩ꯫ ꯅꯪꯒꯤꯗꯃꯛꯇ ꯍꯧꯖꯤꯛꯇꯤ ꯁꯛꯂꯦꯗꯅ꯫ ꯑꯩ ꯑꯁꯤ ꯄꯨꯡꯍꯣꯡ ꯍꯣꯡꯂꯦ, ꯑꯗꯨꯒ ꯍꯧꯖꯤꯛꯇꯤ ꯏꯁꯩ ꯑꯁꯤ ꯅꯪꯒꯤ ꯈꯛꯇ ꯁꯛꯀꯗꯧꯔꯤꯕꯅꯤ ꯍꯥꯏꯗꯨꯅ ꯈꯟꯖꯔꯛꯏ꯫ ꯐꯔꯦ, ꯅꯪꯅ ꯖꯦꯜꯗꯒꯤ ꯊꯣꯛꯂꯛꯄꯗꯨꯅ ꯑꯩꯅ ꯉꯥꯏꯔꯤꯕꯁꯦ, ꯑꯗꯨꯒ ꯃꯗꯨꯒꯤ ꯃꯇꯨꯡꯗ ꯑꯩ ꯅꯨꯡꯇꯤꯒꯤ ꯅꯪꯒꯤꯗꯃꯛꯇ ꯏꯁꯩ ꯁꯛꯀꯅꯤ꯫" ꯃꯗꯨꯗꯒꯤꯗꯤ ꯄ꯭ꯔꯤꯌꯥꯅ ꯃꯈꯥ ꯇꯥꯔꯛꯏ꯫ ꯃꯍꯥꯛꯁꯨ ꯃꯃꯤꯠꯇꯒꯤ ꯃꯄꯤ ꯏꯔꯥ ꯆꯦꯟꯊꯔꯗꯨꯅ ꯍꯥꯏꯔꯛꯏ, "ꯈꯪꯉꯦ ꯑꯩꯁꯨ ꯅꯪ ꯀꯤ ꯍꯥꯏꯕꯁꯦ꯫ ꯑꯩꯁꯨ ꯀꯤꯔꯤꯕꯅꯤ꯫ ꯑꯩꯁꯨ ꯇꯨꯝꯐꯝ ꯆꯥꯐꯝ ꯈꯪꯗꯕ ꯍꯥꯏꯕꯗꯨ ꯑꯣꯏꯔꯦ꯫ ꯑꯗꯨꯒ ꯑꯩꯅ ꯍꯧꯖꯤꯛ ꯈꯟꯗꯨꯅ ꯂꯩꯔꯤꯕꯁꯤ ꯀꯔꯤ ꯑꯣꯏꯒꯅꯤ ꯍꯥꯏꯕꯁꯤꯅꯤ꯫ ꯃꯗꯨꯀꯥꯟꯗ ꯑꯩꯅ ꯑꯩꯈꯣꯏꯒꯤ ꯄꯨꯟꯁꯤ ꯑꯁꯤ ꯐꯥꯁ ꯐꯣꯔꯋꯥꯔꯗ ꯇꯧꯗꯨꯅ ꯌꯦꯡꯉꯤ꯫ ꯅꯪꯅ ꯃꯄꯥꯟ ꯍꯦꯛ ꯊꯣꯛꯂꯛꯄ ꯃꯇꯝ ꯑꯗꯨꯗ, ꯍꯥꯏꯕꯗꯤ ꯃꯁꯤꯒꯤ ꯆꯍꯤꯁꯤ ꯑꯣꯏꯒꯦꯔꯥ ꯅꯠꯇ꯭ꯔꯒꯅ ꯃꯊꯪꯒꯤ ꯆꯍꯤꯁꯤ ꯑꯣꯏꯒꯦꯔꯥ, ꯆꯍꯤ 5ꯕꯨ ꯑꯣꯏꯒꯦꯔꯥ 10ꯕꯨ ꯑꯣꯏꯒꯦꯔꯥ, ꯑꯩꯒꯤ ꯄꯨꯟꯁꯤ ꯑꯁꯤꯅ ꯅꯪꯇꯕꯨ ꯉꯥꯏꯗꯨꯅ ꯂꯩꯗꯣꯔꯤꯕꯅꯤ꯫ ꯑꯩꯈꯣꯏꯒꯤ ꯌꯨꯝ ꯃꯆꯥ ꯑꯃ ꯂꯩꯒꯅꯤ, ꯑꯗꯨꯒ ꯃꯗꯨꯒꯤ ꯌꯨꯝ ꯑꯗꯨ ꯀꯝꯗꯧꯒꯅꯤ ꯈꯪꯕ꯭ꯔꯥ? ꯑꯩꯈꯣꯏꯅ ꯔꯦꯟꯇ ꯌꯨꯝ ꯑꯃ ꯂꯧꯈꯤꯕꯗꯣ ꯑꯗꯨꯒꯨꯝꯅ ꯇꯧꯒꯗꯣꯔꯤꯕꯅꯤ꯫ ꯂꯤꯚꯤꯡ ꯔꯨꯝ ꯃꯆꯥ ꯑꯃꯁꯨ ꯂꯩꯅꯤ꯫" ꯃꯇꯧ ꯑꯁꯨꯝꯅ ꯄ꯭ꯔꯤꯌꯥꯒꯤ ꯃꯊꯃꯣꯏꯗ ꯂꯩꯔꯤꯕ ꯋꯥꯐꯝꯁꯤꯡ ꯑꯗꯨ ꯃꯍꯥꯛꯅ ꯃꯅꯨꯗ ꯂꯣꯏꯅ ꯐꯣꯡꯗꯣꯛꯂꯝꯃꯤ ꯑꯃꯁꯨꯡ ꯃꯅꯨꯁꯨ ꯃꯃꯤꯠꯇꯒꯤ ꯃꯄꯤ ꯏꯔꯥ ꯆꯦꯟꯊꯔꯗꯨꯅ ꯑꯗꯨꯃꯛ ꯇꯥꯔꯝꯃꯤ꯫ ꯁꯣꯝ ꯅꯥꯀꯟꯗ ꯄ꯭ꯔꯤꯌꯥꯁꯨ ꯃꯄꯤ ꯏꯔꯥ ꯆꯦꯟꯊꯔꯗꯨꯅ ꯑꯗꯨꯃꯛ ꯍꯥꯏꯔꯤꯕꯅꯤ꯫ ꯃꯇꯧ ꯑꯁꯨꯝꯅ ꯀꯣꯔꯠꯇ ꯍꯤꯌꯥꯔꯤꯡ ꯇꯧꯕ ꯂꯥꯛꯄ ꯃꯇꯝ ꯑꯗꯨꯗ ꯃꯍꯥꯛꯅ ꯀꯦꯁꯦꯠ ꯑꯃ ꯄꯤꯔꯝꯃꯤ, ꯑꯗꯨꯒ ꯀꯦꯁꯦꯠ ꯑꯗꯨꯗ ꯃꯍꯥꯛꯅ ꯍꯥꯏꯔꯛꯂꯤꯕꯁꯤ, "ꯒꯙꯥ ꯑꯁꯤꯗꯤ, ꯑꯩꯅ ꯑꯩꯒꯤ ꯉꯔꯥꯡ ꯃꯪꯗ ꯀꯔꯤ ꯇꯥꯏ ꯈꯪꯕ꯭ꯔꯥ? ꯀꯔꯤ ꯎꯏ ꯈꯪꯕ꯭ꯔꯥ? ꯑꯗꯨꯕꯨ ꯑꯍꯧꯕ ꯃꯈꯣꯜ ꯑꯃ ꯇꯥꯕꯗꯒꯤ ꯑꯗꯨꯝ ꯍꯧꯒꯠꯄ ꯍꯥꯏꯕꯗꯨ ꯑꯣꯏꯔꯦ꯫ ꯃꯪ ꯑꯗꯨ ꯌꯥꯝꯅ ꯅꯨꯡꯉꯥꯏꯔꯝꯕꯅꯤ, ꯑꯗꯨꯕꯨ ꯃꯪ ꯑꯗꯨ ꯀꯥꯏꯈ꯭ꯔꯦ꯫ ꯑꯗꯨꯒ ꯃꯪ ꯑꯗꯨꯗ ꯀꯩ ꯎꯏ ꯈꯪꯕ꯭ꯔꯥ? ꯈꯨꯡꯒꯪ ꯑꯗꯨꯒꯤ ꯁꯃꯨꯗ꯭ꯔ ꯃꯅꯥꯛ ꯑꯗꯨꯗ ꯑꯩꯈꯣꯏꯅꯤꯒꯤ ꯌꯨꯝ ꯑꯃ ꯂꯩꯔꯝꯃꯤ꯫ ꯃꯐꯝ ꯑꯗꯨꯗ ꯀꯅꯥꯝꯇ ꯂꯩꯇꯦ, ꯑꯩꯈꯣꯏꯅꯤ ꯈꯛꯇꯅꯤ ꯂꯩꯔꯤꯕꯁꯤ꯫ ꯁꯃꯨꯗ꯭ꯔꯒꯤ ꯏꯔꯩ ꯑꯗꯨꯒ ꯂꯣꯏꯅ ꯂꯣꯏꯅꯅ ꯑꯩꯈꯣꯏꯁꯨ ꯑꯗꯨꯃꯛ ꯆꯠꯃꯤꯟꯅꯔꯝꯃꯤ꯫" ꯃꯗꯨꯒꯤ ꯃꯍꯥꯛꯅ ꯑꯃꯨꯛ ꯔꯤꯍꯜꯂꯗꯨꯅ ꯍꯟꯖꯤꯟ ꯍꯟꯖꯤꯟ ꯇꯥꯔꯝꯃꯤ ꯑꯃꯁꯨꯡ ꯃꯐꯝ ꯑꯗꯨꯗ ꯁꯃꯨꯗ꯭ꯔꯅ ꯍꯨꯝꯕꯒꯤ ꯈꯣꯟꯖꯦꯜ ꯑꯗꯨ ꯇꯥꯔꯝꯃꯤ ꯑꯃꯁꯨꯡ ꯃꯍꯥꯛꯅ ꯍꯥꯏꯔꯛꯏ, "ꯑꯩꯈꯣꯏꯅꯤꯅ ꯑꯁꯨꯝ ꯑꯁꯨꯝ ꯆꯠꯄ ꯃꯤꯀꯨꯞ ꯑꯗꯨꯗ ꯑꯩꯈꯣꯏꯅꯤꯒꯤ ꯈꯣꯡꯒꯨꯜ ꯑꯗꯣ ꯏꯁꯤꯡꯅ ꯑꯁꯨꯝ ꯑꯁꯨꯝ ꯃꯨꯊꯠꯄ ꯍꯥꯏꯕꯗꯨ ꯑꯣꯏ꯫ ꯑꯩꯅ ꯅꯪꯒꯤ ꯈꯨꯠ ꯑꯗꯨ ꯄꯥꯏꯗꯨꯅ ꯑꯗꯨꯃꯛ ꯆꯠꯂꯤ ꯑꯃꯁꯨꯡ ꯌꯥꯝꯅ ꯀꯟꯅꯁꯨ ꯄꯥꯏꯔꯝꯃꯤ꯫ ꯍꯧꯖꯤꯛꯁꯨ ꯁꯃꯨꯗ꯭ꯔꯒꯤ ꯈꯣꯟꯖꯦꯜ ꯑꯗꯨ ꯑꯩꯒꯤ ꯅꯥꯀꯣꯡ ꯑꯁꯤꯗ ꯇꯥꯔꯤ꯫ ꯅꯪꯁꯨ ꯇꯥꯕ ꯐꯪꯕ꯭ꯔꯥ?" ꯍꯥꯏꯗꯨꯅ ꯑꯁꯣꯝ ꯅꯥꯀꯟꯗ ꯃꯅꯨꯁꯨ ꯋꯥꯈꯜꯂꯣꯟ ꯁꯥꯒꯠꯇꯨꯅ ꯂꯩꯔꯝꯃꯤ꯫ ꯇꯧꯕꯇꯕꯨ ꯄꯨꯝꯅꯃꯛ ꯃꯅꯨꯒꯤ ꯃꯪꯂꯥꯟ ꯑꯣꯏꯗꯨꯅ ꯂꯩꯈꯤ꯫ ꯑꯗꯨꯒ ꯃꯍꯥꯛꯀꯤ ꯃꯈꯨꯠꯇ ꯃꯣꯏꯕꯨꯡ ꯑꯗꯨ ꯄꯥꯏꯗꯨꯅ ꯂꯩꯔꯝꯃꯤ꯫ ꯃꯁꯤꯅ ꯇꯥꯛꯂꯤꯕꯁꯤ ꯃꯣꯏꯕꯨꯡ ꯑꯁꯤ ꯀꯣꯔꯠꯇ ꯄ꯭ꯔꯤꯌꯥꯅ ꯃꯉꯣꯟꯗ ꯁꯤꯟꯅꯔꯝꯃꯤ ꯍꯥꯏꯕꯁꯤ ꯑꯩꯈꯣꯏꯅ ꯈꯪꯕ ꯉꯝꯃꯤ꯫ ꯃꯗꯨꯒꯤꯗꯤ ꯃꯌꯨꯝꯗ ꯄ꯭ꯔꯤꯌꯥ ꯑꯃꯁꯨꯡ ꯃꯍꯥꯛꯀꯤ ꯃꯃꯥꯒ ꯂꯣꯏꯅ ꯂꯣꯏꯅꯅ ꯃꯧꯄ꯭ꯋꯥ ꯅꯨꯄꯥꯗꯨꯒ ꯇꯤꯚꯤ ꯌꯦꯡꯃꯤꯟꯅꯔꯝꯃꯤ꯫ ꯇꯤꯚꯤ ꯑꯗꯨꯗ ꯑꯉꯥꯡ ꯅꯨꯄꯤ ꯃꯆꯥ ꯑꯃꯅ ꯏꯁꯩ ꯁꯛꯄꯒꯤ ꯃꯑꯣꯡ ꯑꯗꯨ ꯎꯕ ꯃꯇꯝꯗ ꯃꯃꯥꯗꯨꯅ, "ꯑꯉꯥꯡ ꯑꯁꯤ ꯏꯁꯩ ꯁꯛꯄꯁꯤ ꯌꯥꯝꯅ ꯍꯩꯇ꯭ꯔꯥ?" ꯍꯥꯏꯗꯨꯅ ꯍꯥꯏꯔꯛꯏ꯫ ꯃꯁꯤꯗ ꯐꯤꯂꯝ ꯗꯥꯏꯔꯦꯛꯇꯔ ꯑꯁꯤꯅ ꯑꯩꯈꯣꯏꯗ ꯇꯥꯛꯅꯤꯡꯂꯤꯕ ꯑꯁꯤ ꯃꯃꯥ ꯑꯁꯤꯅ ꯃꯆꯥꯅꯨꯄꯤ ꯑꯁꯤ ꯍꯧꯖꯤꯛꯇꯤ ꯏꯁꯩ ꯁꯛꯈꯤꯗꯕꯒꯤ ꯃꯑꯣꯡ ꯑꯗꯨꯗ ꯅꯨꯡꯉꯥꯏꯇꯦ ꯍꯥꯏꯕꯁꯤ ꯑꯩꯈꯣꯏꯅ ꯎꯕ ꯐꯪꯂꯤ꯫ ꯃꯗꯨꯒꯤꯗꯤ ꯚꯤꯖꯤꯇꯤꯡ ꯅꯨꯃꯤꯠ ꯑꯃꯗ ꯃꯅꯨꯕꯨ ꯄ꯭ꯔꯤꯌꯥꯒꯤ ꯃꯃꯥꯅ ꯎꯅꯕ ꯂꯥꯛꯂꯝꯃꯤ꯫ ꯃꯅꯨꯅꯗꯤ ꯄ꯭ꯔꯤꯌꯥ ꯂꯥꯛꯀꯗ꯭ꯔꯥ ꯍꯥꯏꯗꯨꯅ ꯈꯟꯖꯔꯨꯕꯅꯤ, ꯑꯗꯨꯕꯨ ꯄ꯭ꯔꯤꯌꯥꯒꯤ ꯃꯃꯥꯗꯨ ꯂꯥꯛꯄꯒꯤ ꯃꯑꯣꯡ ꯑꯗꯨ ꯎꯔꯨꯕ ꯃꯇꯝꯗ ꯃꯍꯥꯛ ꯌꯥꯝꯅ ꯉꯛꯂꯝꯃꯤ ꯑꯃꯁꯨꯡ ꯌꯥꯝꯅ ꯍꯔꯥꯎꯕꯗꯤ ꯑꯣꯏꯔꯝꯃꯤ꯫ ꯃꯗꯨꯒꯤꯗꯤ ꯄ꯭ꯔꯤꯌꯥꯒꯤ ꯃꯃꯥꯅ ꯃꯅꯨꯗ ꯍꯥꯏꯔꯛꯏ, "ꯃꯅꯨ, ꯄ꯭ꯔꯤꯌꯥ ꯑꯁꯤ ꯐꯛꯂꯥꯡ ꯃꯔꯤꯅ ꯀꯣꯏꯁꯤꯟꯗꯨꯅ ꯂꯩꯔꯦ, ꯑꯗꯨꯅ ꯃꯍꯥꯛ ꯑꯁꯤ ꯖꯦꯜ ꯑꯃꯗ ꯂꯩꯕꯗꯤ ꯅꯠꯇꯦ, ꯑꯗꯨꯕꯨ ꯃꯍꯥꯛꯅ ꯂꯩꯔꯤꯕ ꯑꯁꯤ ꯖꯦꯜ ꯑꯃꯒ ꯆꯞ ꯃꯥꯟꯅꯔꯦ꯫ ꯃꯍꯥꯛꯅ ꯏꯁꯩ ꯁꯛꯄꯁꯨ ꯂꯦꯞꯈ꯭ꯔꯦ꯫ ꯃꯥꯒꯤ ꯄꯨꯟꯁꯤꯗꯒꯤ ꯏꯁꯩ ꯑꯁꯤꯒ ꯀꯥꯏꯅꯕ ꯍꯥꯏꯕꯗꯨ ꯑꯣꯏꯔꯦ꯫ ꯑꯩꯅ ꯄꯥꯝꯕꯗꯤ ꯅꯈꯣꯏ ꯑꯅꯤꯁꯤ ꯂꯨꯍꯣꯡꯕ ꯄꯥꯝꯃꯤ, ꯑꯗꯨꯕꯨ ꯅꯪ ꯖꯦꯜꯗꯒꯤ ꯀꯔꯝ ꯀꯥꯟꯗ ꯊꯣꯛꯂꯛꯀꯅꯤ ꯍꯥꯏꯕꯁꯤ ꯑꯩꯈꯣꯏ ꯈꯪꯕ ꯉꯝꯗ꯭ꯔꯦ꯫" ꯄ꯭ꯔꯤꯌꯥꯒꯤ ꯃꯃꯥꯒꯤ ꯋꯥꯐꯝꯁꯤꯡ ꯑꯗꯨ ꯃꯍꯥꯛꯅ ꯐꯤ ꯁꯥꯔꯗꯨꯅ ꯑꯁꯨꯝ ꯑꯁꯨꯝ ꯈꯜꯂꯤꯉꯩ ꯃꯤꯀꯨꯞ ꯑꯗꯨꯗ ꯐꯤ ꯁꯥꯅꯕ ꯄꯣꯠ ꯑꯗꯨꯅ ꯃꯍꯥꯛꯄꯨ ꯆꯞꯈꯤ ꯑꯃꯁꯨꯡ ꯃꯍꯥꯛ ꯏ ꯊꯣꯛꯈꯤ꯫ ꯃꯇꯧ ꯑꯁꯨꯝꯅ ꯖꯦꯜꯒꯤ ꯍꯣꯁꯄꯤꯇꯥꯜ ꯑꯗꯨꯗ ꯃꯍꯥꯛꯄꯨ ꯂꯥꯏꯀꯠꯅꯔꯝꯃꯤ ꯑꯃꯁꯨꯡ ꯃꯍꯥꯛꯀꯤ ꯃꯈꯨꯠ ꯑꯗꯨꯕꯨ ꯗ꯭ꯔꯦꯁꯤꯡ ꯇꯧꯔꯝꯃꯤ꯫ ꯅꯨꯃꯤꯠ ꯑꯗꯨꯗꯒꯤ ꯃꯍꯥꯛꯁꯨ ꯖꯦꯜꯗꯒꯤ ꯆꯦꯜꯂꯒꯦ ꯍꯥꯏꯗꯨꯅ ꯂꯦꯞꯈꯤ ꯑꯃꯁꯨꯡ ꯃꯍꯥꯛ ꯀꯅꯥꯝꯇ ꯎꯗ꯭ꯔꯤꯉꯩ ꯃꯇꯝ ꯑꯗꯨꯗ ꯃꯍꯥꯛ ꯖꯦꯜ ꯑꯗꯨꯗꯒꯤ ꯆꯦꯟꯊꯣꯔꯛꯈꯤ ꯑꯃꯁꯨꯡ ꯖꯦꯜ ꯑꯗꯨꯗ ꯏꯁꯤꯡ ꯄꯤꯕ ꯂꯥꯛꯄ ꯋꯥꯇꯔ ꯇꯦꯡꯀꯔ ꯑꯗꯨꯒꯤ ꯃꯅꯥꯛꯇ ꯂꯦꯞꯂꯝꯃꯤ꯫ ꯃꯗꯨꯒꯤꯗꯤ ꯃꯅꯨꯁꯨ ꯋꯥꯇꯔ ꯇꯦꯡꯀꯔ ꯑꯗꯨꯒꯤ ꯃꯅꯨꯡꯗ ꯆꯪꯈꯤ꯫ ꯇꯧꯕꯇꯕꯨ ꯖꯦꯜ ꯑꯗꯨꯗꯒꯤ ꯊꯣꯛꯂꯝꯗꯥꯏ ꯃꯇꯝ ꯑꯗꯨꯗ ꯋꯥꯇꯔ ꯇꯦꯡꯀꯔ ꯑꯗꯨꯕꯨ ꯄꯨꯂꯤꯁ ꯀꯌꯥ ꯃꯔꯨꯝꯗ ꯊꯠꯇꯨꯅ ꯆꯦꯛ ꯇꯧꯅꯕꯒꯤꯗꯃꯛꯇ ꯍꯥꯏꯔꯛꯈꯤ꯫ ꯁꯣꯝ ꯅꯥꯀꯟꯗ ꯃꯅꯨ ꯀꯔꯤ ꯇꯧꯒꯗꯕꯅꯣ ꯈꯪꯂꯝꯗꯦ꯫ ꯇꯧꯕꯇꯕꯨ ꯏꯁꯤꯡ ꯍꯥꯞꯂꯤꯕ ꯀꯝꯄꯥꯔꯠꯃꯦꯟ ꯑꯗꯨꯗꯤ ꯆꯦꯛ ꯇꯧꯔꯝꯗꯦ ꯑꯃꯁꯨꯡ ꯑꯇꯩ ꯆꯦꯛ ꯇꯧꯔꯕ ꯃꯇꯨꯡꯗ ꯊꯥꯗꯣꯛꯈ꯭ꯔꯣ ꯍꯥꯏꯗꯨꯅ ꯒꯥꯔꯤꯗꯨ ꯊꯥꯗꯣꯛꯍꯜꯂꯛꯏ꯫ ꯃꯗꯨꯒꯤꯗꯤ ꯄ꯭ꯔꯤꯖꯅꯔ ꯑꯃ ꯂꯩꯔꯝꯗ꯭ꯔꯦ ꯍꯥꯏꯕꯗꯒꯤ ꯃꯐꯝ ꯑꯗꯨꯗ ꯁꯥꯏꯔꯦꯟ ꯈꯣꯡꯈꯤ ꯑꯃꯁꯨꯡ ꯄ꯭ꯔꯤꯖꯅꯔꯁꯤꯡ ꯑꯗꯨ ꯊꯤꯌꯨ ꯍꯥꯏꯗꯨꯅ ꯃꯈꯣꯏ ꯃꯐꯝ ꯑꯗꯨꯗ ꯂꯣꯏꯅ ꯆꯥꯏꯊꯣꯛꯅꯕ ꯍꯥꯏꯕꯗꯨ ꯑꯣꯏꯈꯤ꯫ ꯇꯧꯕꯇꯕꯨ ꯒꯥꯔꯤꯗꯨ ꯆꯠꯂꯒꯦ ꯇꯧꯕ ꯃꯤꯀꯨꯞ ꯑꯗꯨꯗ ꯑꯃꯨꯛ ꯊꯤꯡꯖꯤꯜꯂꯗꯨꯅ ꯒꯥꯔꯤꯗꯨ ꯃꯅꯨꯡ ꯍꯟꯖꯤꯜꯍꯟꯈꯤ꯫ ꯃꯗꯨꯒꯤꯗꯤ ꯄꯨꯂꯤꯁꯁꯤꯡ ꯑꯗꯨ ꯏꯁꯤꯡꯒꯤ ꯋꯥꯇꯔ ꯇꯦꯡꯀꯔꯒꯤ ꯀꯝꯄꯥꯔꯠꯃꯦꯟ ꯑꯗꯨꯗ ꯆꯪꯂꯛꯇꯨꯅ ꯆꯦꯛ ꯇꯧꯕ ꯃꯇꯝꯗꯗꯤ ꯃꯐꯝ ꯑꯗꯨꯗ ꯃꯅꯨ ꯌꯥꯎꯕꯒꯤ ꯃꯑꯣꯡ ꯑꯗꯨ ꯎꯈꯤ ꯑꯃꯁꯨꯡ ꯐꯥꯔꯗꯨꯅ ꯄꯨꯔꯛꯈꯤ꯫ "ꯃꯐꯝ ꯑꯁꯤꯗ ꯅꯊꯟꯗ ꯂꯩꯔꯒ ꯅꯪ ꯈꯪꯒꯗꯕꯅꯤ꯫ ꯅꯪꯅ ꯑꯩꯒꯤ ꯖꯦꯜꯗꯒꯤ ꯆꯦꯟꯅꯕ ꯍꯣꯠꯅꯔꯤꯅꯦ꯫ ꯐꯩ, ꯐꯩ, ꯐꯩ꯫ ꯅꯪ ꯕꯦꯜ ꯀꯔꯝꯅ ꯐꯪꯒꯦ ꯌꯦꯡꯕ ꯇꯥꯔꯦꯗꯅ꯫ ꯃꯐꯝ ꯑꯁꯤꯗ ꯅꯪ ꯑꯗꯨꯃꯛ ꯄꯨꯝꯗꯨꯅ ꯂꯩꯒꯗꯕꯅꯤ" ꯍꯥꯏꯗꯨꯅ ꯖꯦꯂꯔ ꯑꯗꯨ ꯋꯥꯐꯝꯁꯤꯡ ꯑꯁꯤ ꯍꯥꯏꯔꯝꯗꯨꯅ ꯃꯐꯝ ꯑꯗꯨꯗꯒꯤ ꯆꯠꯈꯤ꯫ ꯃꯇꯧ ꯑꯁꯨꯝꯅ ꯃꯍꯥꯛꯄꯨ ꯄꯅꯤꯁꯃꯦꯟ ꯄꯤꯔꯤꯕꯅꯤ ꯍꯥꯏꯗꯨꯅ ꯀꯥ ꯑꯈꯨꯕ ꯑꯃꯗ ꯃꯍꯥꯛꯄꯨ ꯑꯗꯨꯃꯛ ꯊꯝꯂꯝꯃꯤ ꯑꯃꯁꯨꯡ ꯃꯐꯝ ꯑꯗꯨꯗ ꯃꯍꯥꯛꯁꯨ ꯇꯧꯐꯝ ꯂꯥꯛꯐꯝ ꯈꯪꯗꯕ ꯍꯥꯏꯕꯗꯨ ꯑꯣꯏꯈꯤ꯫ ꯃꯗꯨꯒꯤꯗꯤ ꯚꯤꯖꯤꯇꯤꯡ ꯑꯋꯥꯔ ꯃꯇꯝ ꯑꯗꯨꯗ ꯄ꯭ꯔꯤꯌꯥ ꯂꯥꯛꯂꯝꯃꯤ, ꯑꯗꯨꯕꯨ ꯃꯍꯥꯛꯇꯤ ꯃꯐꯝ ꯑꯃꯗ ꯐꯥꯖꯤꯟꯗꯨꯅ ꯗꯟꯗꯤ ꯐꯪꯗꯨꯅ ꯂꯩꯔꯤꯕꯅꯤꯅ ꯎꯄꯥꯏ ꯂꯩꯔꯝꯗꯦ꯫ ꯃꯇꯧ ꯑꯁꯨꯝꯅ ꯃꯇꯝ ꯈꯔꯒꯤ ꯃꯇꯨꯡꯗ ꯃꯍꯥꯛꯄꯨ ꯃꯐꯝ ꯑꯗꯨꯗꯒꯤ ꯊꯥꯗꯣꯔꯛꯈꯤ꯫ ꯃꯗꯨꯒꯤꯗꯤ ꯃꯍꯥꯛꯅ ꯄ꯭ꯔꯤꯌꯥꯗ ꯆꯤꯊꯤ ꯑꯃ ꯏ, "ꯄ꯭ꯔꯤꯌꯥ, ꯋꯥꯐꯝꯁꯤꯡ ꯑꯁꯤ ꯑꯩ ꯅꯉꯣꯟꯗ ꯗꯥꯏꯔꯦꯛ ꯍꯥꯏꯕꯗꯤ ꯉꯝꯂꯔꯣꯏ꯫ ꯃꯔꯝ ꯑꯗꯨꯅ ꯑꯩꯅ ꯅꯉꯣꯟꯗ ꯃꯁꯤ ꯏꯔꯗꯨꯅ ꯍꯥꯏꯔꯤꯕꯅꯤ꯫ ꯆꯤꯊꯤ ꯑꯁꯤꯅ ꯐꯪꯂꯕ ꯃꯇꯝ ꯑꯗꯨꯗ ꯑꯩꯈꯣꯏ ꯑꯅꯤꯒꯤ ꯑꯔꯣꯏꯕ ꯎꯅꯕ ꯍꯥꯏꯕꯗꯨ ꯑꯣꯏꯔꯤꯕ ꯇꯥꯏ꯫ ꯑꯩꯅ ꯁꯣꯅꯣ ꯐꯣꯅꯣ ꯆꯨꯔꯗꯨꯅ ꯌꯥꯝꯅ ꯑꯁꯣꯏꯕ ꯊꯕꯛ ꯑꯃ ꯇꯧꯔꯦ, ꯑꯗꯨꯒ ꯑꯩꯅ ꯍꯧꯖꯤꯛ ꯇꯧꯗꯣꯔꯤꯕ ꯊꯕꯛ ꯑꯁꯤ, ꯃꯁꯤꯁꯨ ꯑꯩꯅ ꯍꯧꯖꯤꯛ ꯇꯧꯈꯤꯕ ꯁꯣꯅꯣ ꯐꯣꯅꯣꯒꯤ ꯊꯕꯛ ꯑꯗꯨꯗꯒꯤ ꯑꯃꯨꯛ ꯍꯦꯟꯅ ꯁꯥꯊꯤꯅ ꯁꯣꯅꯣ ꯐꯣꯅꯣꯒꯤ ꯊꯕꯛ ꯑꯗꯨ ꯑꯣꯏꯗꯣꯔꯤꯕꯅꯤ꯫ ꯑꯗꯨꯒ ꯃꯁꯤꯒꯤ ꯐꯤꯔꯦꯞ ꯑꯁꯤ ꯑꯩꯅ ꯅꯪꯒꯤꯗꯃꯛꯇ ꯂꯧꯔꯤꯕꯅꯤ, ꯑꯩꯅ ꯅꯪꯕꯨ ꯅꯨꯡꯁꯤꯕꯒꯤꯗꯃꯛꯇ ꯂꯧꯔꯤꯕꯅꯤ꯫ ꯃꯁꯤꯒꯤ ꯀꯊꯥ ꯑꯁꯤꯒꯤ ꯃꯇꯥꯡꯗ ꯍꯦꯟꯅ ꯈꯟꯕꯤꯔꯅꯨ ꯌꯥꯔꯦ꯫ ꯑꯗꯨꯕꯨ ꯃꯁꯤ ꯅꯪ ꯌꯥꯝꯅ ꯁꯥꯎꯗꯤ ꯁꯥꯎꯒꯅꯤ, ꯑꯗꯨꯕꯨ ꯅꯪꯅ ꯑꯩꯕꯨꯗꯤ ꯉꯥꯛꯄꯤꯌꯨ꯫" "ꯍꯧꯖꯤꯛꯇꯤ ꯉꯥꯏꯔꯨꯗꯨꯅꯕꯨ ꯀꯔꯤꯕꯨ ꯀꯥꯟꯅꯒꯅꯤ? ꯍꯧꯖꯤꯛꯇꯤ ꯂꯣꯏꯅ ꯃꯇꯝ ꯑꯗꯨ ꯍꯦꯜꯂꯦ꯫ ꯅꯪꯁꯨ ꯑꯅꯧꯕ ꯄꯨꯟꯁꯤ ꯃꯍꯤꯡ ꯑꯃ ꯍꯤꯡꯅꯕ ꯍꯣꯠꯅꯔꯣ꯫ ꯅꯪꯅ ꯏꯁꯩ ꯁꯛꯄꯁꯤ ꯌꯥꯝꯅ ꯄꯥꯝꯃꯦ ꯍꯥꯏꯕꯁꯦ ꯈꯪꯉꯤ꯫ ꯃꯔꯝ ꯑꯗꯨꯅ ꯅꯪ ꯁꯩꯁꯛꯄ ꯑꯐꯥꯎꯕ ꯑꯃꯗꯤ ꯑꯣꯏꯒꯅꯤ꯫ ꯑꯩꯅ ꯄꯥꯝꯕꯗꯤ ꯅꯪꯒꯤ ꯄꯨꯟꯁꯤ ꯑꯁꯤ ꯑꯩꯈꯣꯏꯒꯤ ꯃꯪꯂꯥꯟ ꯑꯗꯨꯗꯒꯤꯁꯨ ꯍꯦꯟꯅ ꯐꯖꯕꯗꯨꯅꯤ ꯄꯥꯝꯂꯤꯕꯁꯤ꯫ ꯑꯩꯒꯤꯗꯃꯛꯇ ꯅꯪꯅ ꯀꯥ ꯍꯦꯟꯅ ꯋꯥꯒꯅꯨ꯫ ꯑꯩꯒꯤ ꯑꯣꯏꯅꯗꯤ ꯅꯪꯅ ꯄꯤꯔꯝꯕ ꯃꯪꯂꯥꯟ ꯑꯗꯨ ꯂꯩꯔꯤꯗꯅ꯫ ꯍꯤꯡꯂꯤꯉꯩ ꯃꯇꯝ ꯑꯁꯤꯗ ꯅꯪꯅ ꯄꯤꯔꯝꯕ ꯈꯨꯗꯣꯜ ꯑꯗꯨ ꯑꯗꯨꯃꯛ ꯔꯤꯋꯥꯏꯟ ꯇꯧꯗꯨꯅ ꯇꯥꯗꯨꯅ ꯂꯩꯔꯗꯕꯅꯤ꯫ ꯅꯪꯒꯤ ꯃꯤꯠꯂꯨ ꯑꯃꯁꯨꯡ ꯅꯪꯒꯤ ꯃꯤꯠꯂꯨꯗ ꯌꯥꯎꯔꯤꯕ ꯅꯨꯡꯁꯤꯕ ꯑꯗꯣ ꯑꯔꯣꯏꯕ ꯑꯣꯏꯅ ꯑꯃꯨꯛꯇꯪꯗꯤ ꯌꯦꯡꯅꯤꯡꯕꯅꯤ꯫ ꯄꯨꯟꯁꯤꯁꯤ ꯃꯈꯥ ꯇꯥꯅ ꯍꯤꯡꯅꯕꯒꯤꯗꯃꯛꯇ ꯑꯔꯣꯏꯕ ꯑꯣꯏꯅ ꯔꯤꯆꯥꯔꯖ ꯑꯁꯤ ꯂꯥꯏꯐ ꯇꯥꯏꯝ ꯑꯃꯇꯪ ꯇꯧꯍꯧꯕꯗꯤ ꯐꯕꯅꯤ꯫" ꯃꯗꯨꯒꯤꯗꯤ ꯚꯤꯖꯤꯇꯤꯡ ꯑꯋꯥꯔ ꯑꯗꯨꯗ ꯄ꯭ꯔꯤꯌꯥ ꯑꯃꯁꯨꯡ ꯃꯈꯣꯏ ꯑꯅꯤ ꯎꯅꯔꯝꯃꯤ꯫ ꯃꯗꯨꯒꯤꯗꯤ ꯄ꯭ꯔꯤꯌꯥꯒꯤ ꯃꯃꯤꯠ ꯑꯗꯨꯗ ꯃꯍꯥꯛꯅ ꯑꯗꯨꯃꯛ ꯌꯦꯡꯗꯨꯅ ꯂꯩꯕ ꯃꯇꯝ ꯑꯗꯨꯗ ꯄ꯭ꯔꯤꯌꯥꯅ ꯍꯥꯏꯔꯤ, "ꯉꯥꯇꯥ, ꯑꯩꯅ ꯉꯥꯡꯈꯤꯁꯤꯡ ꯑꯗꯨ ꯅꯪꯕꯨ ꯇꯥꯔꯤꯕ꯭ꯔꯣ?" "ꯑꯇꯩ ꯅꯠꯇꯦꯗ, ꯅꯪꯒꯤ ꯅꯃꯤꯠ ꯑꯁꯤꯅ ꯑꯩꯉꯣꯟꯗ ꯗꯤꯁꯇꯔꯕ ꯌꯥꯝ ꯇꯧꯕ ꯍꯥꯏꯕꯗꯨ ꯑꯣꯏꯔꯦ꯫" ꯉꯁꯥꯏ ꯃꯍꯥꯛꯅ ꯏꯈꯤꯕ ꯆꯤꯊꯤ ꯑꯗꯨꯗꯤ ꯄ꯭ꯔꯤꯌꯥꯒ ꯎꯅꯗ꯭ꯔꯤꯉꯩ ꯃꯃꯥꯡꯗ ꯆꯤꯊꯤ ꯑꯁꯤ ꯄꯣꯁꯇ ꯊꯥꯈꯤꯕꯅꯤ, ꯑꯗꯨꯒ ꯆꯤꯊꯤ ꯑꯗꯨ ꯀꯔꯝ ꯀꯥꯟꯗ ꯐꯪꯒꯗꯕꯅꯣ ꯍꯥꯏꯕꯁꯤꯁꯨ ꯈꯪꯕ ꯅꯠꯇꯦ꯫ ꯑꯗꯨꯕꯨ ꯆꯤꯊꯤ ꯑꯗꯨꯅ ꯄ꯭ꯔꯤꯌꯥꯒꯤ ꯃꯅꯥꯛꯇ ꯌꯧꯗ꯭ꯔꯤꯉꯩ ꯃꯇꯝ ꯑꯗꯨꯗ ꯃꯍꯥꯛꯁꯨ ꯃꯐꯝ ꯑꯗꯨꯗ ꯃꯅꯨꯕꯨ ꯎꯅꯕ ꯂꯥꯛꯈꯤꯕꯅꯤ꯫ ꯃꯗꯨꯒꯤꯗꯤ ꯃꯇꯝ ꯂꯣꯏꯔꯦ ꯍꯥꯏꯗꯨꯅ ꯃꯐꯝ ꯑꯗꯨꯗ ꯄꯨꯂꯤꯁꯁꯤꯡ ꯑꯗꯨ ꯂꯥꯛꯈꯤ ꯑꯃꯁꯨꯡ ꯕꯥꯔꯦꯛꯇ ꯆꯪꯉꯨ ꯍꯥꯏꯗꯨꯅ ꯍꯥꯏꯔꯛꯈꯤ꯫ ꯀꯣꯔꯠꯇ ꯊꯦꯡꯅꯔꯁꯤ ꯍꯥꯏꯗꯨꯅ ꯄ꯭ꯔꯤꯌꯥꯁꯨ ꯃꯐꯝ ꯑꯗꯨꯗ ꯆꯠꯀꯦ ꯇꯧꯕ ꯃꯇꯝ ꯑꯗꯨꯗ ꯃꯅꯨꯅ ꯑꯝꯇ ꯉꯥꯏꯈꯣ ꯍꯥꯏꯗꯨꯅ ꯍꯥꯏꯔꯛꯈꯤ꯫ ꯃꯗꯨꯗ ꯄ꯭ꯔꯤꯌꯥꯅ ꯀꯩꯗꯧꯔꯦ ꯍꯥꯏꯗꯨꯅ ꯍꯪꯉꯤ꯫ "ꯅꯪꯕꯨ ꯏꯁꯩ ꯁꯛꯂꯤꯕ꯭ꯔꯣ?" ꯋꯥꯐꯝ ꯑꯗꯨ ꯇꯥꯕ ꯃꯇꯝꯗ ꯄ꯭ꯔꯤꯌꯥꯁꯨ ꯍꯣꯏ ꯍꯥꯏꯗꯨꯅ ꯃꯉꯛ ꯅꯣꯝꯃꯝꯃꯤ꯫ "ꯑꯗꯨ ꯐꯔꯦ, ꯏꯁꯩ ꯁꯛꯄꯗꯤ ꯂꯦꯞꯀꯅꯨꯀꯣ꯫" ꯄ꯭ꯔꯤꯌꯥꯁꯨ ꯍꯣꯏ ꯍꯥꯏꯗꯨꯅ ꯈꯨꯝꯂꯛꯈꯤ꯫ ꯇꯧꯕꯇꯕꯨ ꯁꯣꯝ ꯅꯥꯀꯟꯗ ꯃꯅꯨꯅ ꯖꯦꯜꯗ ꯂꯩꯔꯒ ꯃꯍꯥꯛꯅ ꯃꯇꯧ ꯀꯔꯝꯅ ꯏꯁꯩ ꯁꯛꯀꯅꯤ? ꯃꯍꯥꯛꯇꯤ ꯇꯦꯟꯁꯟꯅ ꯄꯨꯔꯥ ꯐꯣꯕꯤꯌꯥ ꯑꯃ ꯅꯥꯕ ꯍꯥꯏꯕꯗꯨ ꯑꯣꯏꯔꯕꯅꯤ꯫ ꯑꯗꯨꯕꯨ ꯄ꯭ꯔꯤꯌꯥꯅ ꯆꯠꯈꯤꯕ ꯑꯁꯤꯗꯤ ꯑꯔꯣꯏꯕ ꯑꯣꯏꯅ ꯆꯠꯈ꯭ꯔꯤꯕꯅꯤ꯫ ꯃꯍꯥꯛꯁꯨ ꯄ꯭ꯔꯤꯌꯥꯕꯨ ꯌꯦꯡꯖꯗꯨꯅ ꯂꯩꯔꯝꯃꯤ꯫ ꯑꯗꯨꯒ ꯄ꯭ꯔꯤꯌꯥꯅ ꯆꯠꯈꯤꯕ ꯃꯇꯝ ꯑꯗꯨꯗ ꯃꯍꯥꯛ ꯃꯉꯛ ꯑꯗꯨ ꯑꯃꯨꯛ ꯂꯩꯊꯣꯔꯛꯇꯨꯅ ꯑꯃꯨꯛ ꯌꯦꯡꯂꯝꯃꯤ꯫ ꯃꯇꯧ ꯑꯗꯨꯗ ꯃꯅꯨꯁꯨ ꯃꯃꯣꯟ ꯅꯣꯛꯆꯔꯝꯃꯤ꯫ ꯑꯃꯁꯨꯡ ꯆꯠꯂꯝꯗꯥꯏꯒꯤ ꯃꯤꯀꯨꯞ ꯑꯗꯨꯗ ꯃꯅꯨꯗ ꯃꯍꯥꯛꯅ ꯅꯨꯡꯁꯤꯕꯒꯤ ꯁꯥꯏꯟ ꯑꯗꯨ ꯎꯠꯂꯝꯗꯨꯅ ꯕꯥꯏ ꯕꯥꯏ ꯇꯧꯗꯨꯅ ꯆꯠꯈꯤ꯫ ꯃꯅꯨꯁꯨ ꯌꯦꯡꯖꯍꯧꯕ ꯅꯠꯇꯅ ꯎꯄꯥꯏ ꯂꯩꯈꯤꯗꯦ ꯑꯃꯁꯨꯡ ꯏꯟꯃꯦꯠꯁꯤꯡ ꯑꯗꯨꯅ ꯃꯇꯝ ꯂꯣꯏꯔꯦ ꯍꯥꯏꯗꯨꯅ ꯃꯍꯥꯛꯄꯨ ꯃꯐꯝ ꯑꯗꯨꯗꯒꯤ ꯄꯨꯊꯣꯔꯛꯈꯤ꯫ ꯃꯗꯨꯒꯤꯗꯤ ꯁꯣꯝ ꯅꯥꯀꯟꯗ ꯃꯅꯨꯅ ꯊꯥꯔꯛꯈꯤꯕ ꯆꯤꯊꯤ ꯑꯗꯨ ꯄ꯭ꯔꯤꯌꯥꯅ ꯐꯪꯈꯤ꯫ ꯃꯗꯨꯒꯤꯗꯤ ꯃꯅꯨꯅ ꯍꯥꯏꯔꯛꯏ, "ꯄ꯭ꯔꯤꯌꯥ, ꯅꯪꯁꯨ ꯈꯪꯉꯤꯗꯨꯅꯤ, ꯀꯣꯔꯠꯇ ꯑꯩꯈꯣꯏꯒꯤ ꯀꯦꯁ ꯑꯁꯤ ꯊꯦꯡꯅꯕ ꯃꯇꯝꯗ ꯑꯩꯈꯣꯏꯅ ꯉꯝꯗꯧꯕꯁꯨ ꯂꯩꯇ꯭ꯔꯦ꯫ ꯅꯪꯅ ꯀꯥꯟꯅꯗꯕꯗ ꯄꯩꯁꯥ ꯑꯁꯤ ꯃꯥꯡꯍꯟꯒꯅꯨ꯫ ꯄꯩꯁꯥ ꯑꯁꯤ ꯑꯔꯦꯝꯕꯗ ꯆꯥꯗꯤꯡ ꯇꯧꯒꯅꯨ꯫ ꯅꯪꯅ ꯑꯩꯈꯣꯏꯒꯤ ꯂꯣꯌꯔ ꯑꯗꯨꯁꯨ ꯊꯥꯒꯠꯆꯔꯤ ꯍꯥꯏꯗꯨꯅ ꯍꯥꯏꯔꯝꯃꯨ꯫ ꯑꯗꯨꯒ ꯑꯩꯅ ꯇꯧꯔꯨꯔꯤꯕ ꯏꯔꯥꯜ ꯑꯗꯨꯒꯤ ꯗꯟꯗꯤ ꯑꯁꯤꯗꯤ ꯑꯩ ꯏꯁꯥ ꯈꯛꯇꯅ ꯐꯪꯖꯒꯗꯕꯅꯤ, ꯅꯪꯅ ꯃꯁꯤꯗ ꯌꯥꯎꯒꯗꯕ ꯅꯠꯇꯦ꯫" ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯄ꯭ꯔꯤꯌꯥꯗꯤ ꯍꯤꯛꯅ ꯍꯤꯛꯅ ꯀꯞꯂꯝꯃꯤ꯫ ꯃꯗꯨꯒꯤꯗꯤ ꯄ꯭ꯔꯤꯌꯥꯁꯨ ꯃꯅꯨ ꯎꯅꯕ ꯂꯥꯛꯈꯤ, ꯑꯗꯨꯕꯨ ꯃꯅꯨ ꯃꯐꯝ ꯑꯗꯨꯗ ꯑꯃꯨꯛ ꯍꯟꯅ ꯂꯥꯛꯈꯤꯗ꯭ꯔꯦ꯫ ꯃꯍꯥꯛꯁꯨ ꯊꯣꯛꯂꯔꯣꯏ ꯈꯜꯂꯗꯨꯅ ꯃꯐꯝ ꯑꯗꯨꯗ ꯑꯗꯨꯃꯛ ꯂꯩꯈꯤ꯫ ꯄ꯭ꯔꯤꯌꯥꯁꯨ ꯅꯤꯡꯍꯟꯅꯕꯒ ꯂꯣꯏꯅꯅ ꯃꯐꯝ ꯑꯗꯨꯗꯒꯤ ꯋꯥꯈꯜ ꯅꯨꯡꯉꯥꯏꯇꯅ ꯑꯗꯨꯃꯛ ꯍꯟꯈꯤ꯫ ꯄ꯭ꯔꯤꯌꯥꯁꯨ ꯍꯟꯕ ꯂꯩꯇꯦ, ꯍꯟꯖꯤꯟ ꯍꯟꯖꯤꯟꯅ ꯂꯥꯛꯏ, ꯑꯗꯨꯕꯨ ꯃꯅꯨ ꯁꯨꯡꯆꯠ ꯆꯠꯇꯦ꯫ ꯃꯗꯨꯒꯤꯗꯤ ꯃꯍꯥꯛꯀꯤ ꯐꯤ ꯁꯥꯐꯝ ꯑꯗꯨꯗ ꯃꯍꯥꯛꯀꯤ ꯏꯟꯃꯦꯠ ꯑꯃꯅ ꯍꯥꯏꯔꯛꯏ, "ꯃꯅꯨ, ꯅꯪꯅ ꯃꯇꯧ ꯑꯗꯨꯝꯅ ꯇꯧꯔꯤꯗꯨ ꯀꯔꯤꯒꯤꯅꯣ? ꯄ꯭ꯔꯤꯌꯥꯅ ꯂꯥꯛꯂꯤꯕꯗꯨ ꯎꯅꯕ ꯌꯥꯗꯕ꯭ꯔꯥ? ꯃꯍꯥꯛꯅ ꯅꯨꯡꯇꯤꯒꯤ ꯂꯥꯛꯇꯨꯅ ꯅꯪꯒꯤꯗꯃꯛꯇ ꯉꯥꯏꯔꯤꯕꯁꯤ ꯅꯪ ꯈꯪꯗꯕ꯭ꯔꯥ?" ꯃꯅꯨ ꯀꯔꯤꯝꯇ ꯈꯨꯝꯂꯝꯗꯦ꯫ ꯃꯗꯨꯗꯒꯤ ꯏꯟꯃꯦꯠ ꯑꯗꯨꯅ ꯍꯥꯏꯔꯛꯏ, "ꯅꯪꯅ ꯑꯗꯨꯝꯅ ꯇꯧꯔꯤꯗꯨꯕꯨ ꯀꯩꯒꯤꯅꯣ?" ꯃꯈꯣꯏꯅꯗꯤ ꯈꯪꯖꯕ ꯅꯠꯇꯦ, ꯍꯧꯖꯤꯛꯇꯤ ꯃꯍꯥꯛꯁꯨ ꯖꯦꯜꯗꯒꯤ ꯊꯣꯛꯂꯛꯂꯔꯣꯏꯗꯕꯅꯤꯅ ꯄ꯭ꯔꯤꯌꯥꯁꯨ ꯃꯍꯥꯛꯀꯤ ꯄꯨꯟꯁꯤꯗꯨꯕꯨ ꯃꯥꯡꯗꯅꯕꯒꯤꯗꯃꯛꯇ, ꯃꯍꯥꯛꯀꯤ ꯑꯅꯧꯕ ꯄꯨꯟꯁꯤ ꯑꯃ ꯁꯦꯝꯅꯕꯒꯤꯗꯃꯛꯇ ꯑꯃꯁꯨꯡ ꯃꯍꯥꯛꯄꯨ ꯃꯨꯚ ꯑꯣꯟ ꯇꯧꯈꯤꯅꯕꯒꯤꯗꯃꯛꯇ ꯃꯍꯥꯛꯅ ꯃꯁꯤ ꯄꯨꯝꯕ ꯇꯧꯔꯤꯕꯅꯤ꯫ ꯍꯥꯏꯕꯗꯤ ꯅꯨꯡꯁꯤꯕꯒꯤꯗꯃꯛꯇ ꯃꯍꯥꯛꯅ ꯁꯦꯀ꯭ꯔꯤꯐꯥꯏꯁ ꯇꯧꯔꯤꯕꯅꯤ꯫ ꯃꯗꯨꯒꯤꯗꯤ ꯃꯅꯨ ꯑꯃꯁꯨꯡ ꯄꯇꯤꯂꯥ ꯋꯥꯔꯤ ꯁꯥꯟꯅꯔꯝꯃꯤ꯫ ꯃꯗꯨꯗ ꯃꯅꯨꯅ ꯄꯇꯤꯂꯥꯗ ꯍꯪꯉꯤ, "ꯇꯥꯃꯣ, ꯅꯪꯅ ꯃꯐꯝ ꯑꯁꯤꯗ ꯂꯥꯛꯈꯤꯕꯗꯨꯗꯤ ꯀꯔꯤ ꯀ꯭ꯔꯥꯏꯝ ꯇꯧꯕꯒꯤ ꯂꯥꯛꯂꯤꯕꯅꯣ?" ꯃꯗꯨꯒꯤꯗꯤ ꯄꯇꯤꯂꯥꯅ ꯍꯥꯏꯔꯛꯏ, "ꯑꯩꯅ ꯇꯧꯈꯤꯕ ꯀ꯭ꯔꯥꯏꯝ ꯑꯗꯨꯒꯤꯗꯤ ꯁꯨꯞꯅꯇꯒꯤ ꯗꯟꯗꯤ ꯈꯛꯇꯅꯤ ꯂꯩꯗꯣꯔꯤꯕꯁꯤ, ꯉꯥꯛꯄꯤꯅꯤꯡꯉꯥꯏꯗꯤ ꯑꯣꯏꯗ꯭ꯔꯦ꯫ ꯂꯥꯛꯑꯣ, ꯆꯥꯛ ꯆꯥꯔꯨꯔꯁꯤ" ꯍꯥꯏꯗꯨꯅ ꯃꯅꯨꯕꯨ ꯃꯐꯝ ꯑꯗꯨꯗꯒꯤ ꯀꯧꯔꯝꯃꯤ꯫ ꯁꯣꯝ ꯅꯥꯀꯟꯗ ꯄ꯭ꯔꯤꯌꯥꯗꯤ ꯃꯅꯨꯒ ꯎꯅꯗꯕꯒꯤꯗꯃꯛꯇ ꯃꯍꯥꯛ ꯋꯥꯈꯜ ꯌꯥꯝꯅ ꯅꯨꯡꯉꯥꯏꯈꯤꯗꯦ꯫ ꯑꯍꯤꯡꯗ ꯃꯍꯥꯛ ꯇꯧꯐꯝ ꯈꯪꯗ꯭ꯔꯗꯨꯅ ꯃꯃꯥꯒꯤ ꯃꯅꯥꯛꯇ ꯂꯥꯛꯂꯗꯨꯅ ꯍꯤꯛꯅ ꯍꯤꯛꯅ ꯀꯞꯂꯝꯃꯤ꯫ ꯃꯆꯥꯅꯨꯄꯤꯒꯤ ꯀꯞꯄꯒꯤ ꯈꯣꯟꯖꯦꯜ ꯑꯗꯨ ꯇꯥꯔꯨꯕ ꯃꯇꯝꯗ ꯃꯃꯥ ꯃꯃꯤꯠ ꯄꯥꯡꯊꯣꯔꯛꯈꯤ, ꯃꯃꯤꯠ ꯁꯤꯡꯂꯛꯈꯤ꯫ ꯃꯆꯥꯅꯨꯄꯤꯗ ꯃꯍꯥꯛ ꯌꯦꯡꯖꯔꯝꯃꯤ꯫ ꯃꯆꯥꯅꯨꯄꯤꯗꯨꯒꯤ ꯃꯁꯥꯗꯨ ꯃꯍꯥꯛꯅ ꯅꯥꯟꯕꯤꯗꯨꯅ ꯂꯩꯔꯝꯃꯤ꯫ ꯃꯗꯨꯗ ꯄ꯭ꯔꯤꯌꯥꯅ ꯍꯥꯏꯔꯛꯏ, "ꯏꯃꯥ, ꯑꯩꯁꯦ ꯌꯥꯝꯅ ꯋꯥꯔꯦ꯫ ꯃꯍꯥꯛꯅ ꯑꯩꯅ ꯍꯥꯏꯖꯔꯤꯕ ꯋꯥꯐꯝ ꯑꯃꯠꯇ ꯐꯥꯎ ꯇꯥꯕꯤꯈꯤꯗꯦ꯫" ꯃꯗꯨꯒꯤꯗꯤ ꯃꯍꯥꯛꯁꯨ ꯍꯤꯛꯅ ꯍꯤꯛꯅ ꯀꯞꯄꯤ ꯑꯃꯁꯨꯡ ꯍꯥꯏꯔꯛꯏ, "ꯃꯁꯤꯒꯤ ꯑꯋꯥꯕ ꯆꯩꯅꯥ ꯑꯁꯦ ꯑꯩ ꯈꯥꯡꯕ ꯉꯝꯗ꯭ꯔꯦ꯫ ꯏꯃꯥ, ꯑꯩꯕꯨ ꯀꯔꯤ ꯇꯧꯕ ꯍꯥꯏꯔꯤꯕꯅꯣ?" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯃꯃꯥꯅ ꯃꯆꯥꯅꯨꯄꯤꯗꯨꯕꯨ ꯌꯦꯡꯂꯝꯃꯤ꯫ ꯃꯆꯥꯅꯨꯄꯤꯗꯨꯒꯤ ꯃꯄꯤ ꯑꯗꯨꯕꯨ ꯃꯍꯥꯛꯅ ꯅꯨꯡꯁꯤꯅ ꯇꯩꯊꯣꯛꯄꯤꯔꯝꯃꯤ꯫ ꯃꯃꯥꯅ ꯍꯥꯏꯔꯛꯏ, "ꯏꯕꯦꯝꯃ, ꯃꯁꯤꯒꯤ ꯆꯩꯅꯥ ꯑꯁꯤꯗꯤ ꯆꯤꯡꯒꯨꯝꯕꯅꯤ꯫ ꯄꯨꯟꯁꯤ ꯆꯨꯞꯄ ꯃꯁꯤ ꯑꯗꯨꯃꯛ ꯈꯥꯡꯗꯨꯅ ꯂꯩꯔꯗꯕꯅꯤ꯫ ꯃꯁꯤꯕꯨ ꯅꯝꯈꯥꯏꯔꯗꯨꯅ ꯑꯩꯈꯣꯏꯅ ꯃꯨꯚ ꯑꯣꯟ ꯇꯧꯕ ꯗꯔꯀꯥꯔ ꯑꯣꯏꯒꯅꯤ, ꯍꯥꯏꯕꯗꯤ ꯑꯅꯧꯕ ꯂꯝꯕꯤ ꯑꯃ ꯁꯦꯝꯕ ꯗꯔꯀꯥꯔ ꯑꯣꯏ꯫ ꯑꯩꯅ ꯃꯤꯠ ꯎꯏꯁꯤꯟꯕ ꯃꯇꯝ ꯑꯗꯨꯗ ꯅꯪꯒꯤ ꯕꯕꯥꯕꯨ ꯅꯤꯡꯁꯤꯡꯉꯤ꯫ ꯑꯩꯁꯨ ꯌꯥꯝꯅ ꯋꯥꯏ꯫ ꯑꯗꯨꯕꯨ ꯃꯍꯥꯛꯀꯤ ꯃꯦꯃꯣꯔꯤꯁꯤꯡ ꯑꯗꯨꯒ ꯂꯣꯏꯅ ꯂꯣꯏꯅꯅ ꯑꯩꯁꯤ ꯑꯗꯨꯃꯛ ꯍꯤꯡꯗꯨꯅ ꯂꯥꯛꯂꯤꯕꯅꯤ꯫ ꯃꯁꯤꯒꯤꯗꯃꯛꯇ ꯈꯜꯂꯨ ꯇꯥꯔꯒꯗꯤ ꯑꯩꯁꯨ ꯈꯔ ꯅꯨꯡꯉꯥꯏꯖꯕ ꯍꯥꯏꯕꯗꯨ ꯑꯣꯏꯔꯤ꯫ ꯈꯔ ꯂꯩꯔꯒ ꯑꯗꯨꯃꯛ ꯍꯩꯅꯔꯛꯄ ꯍꯥꯏꯕꯗꯨ ꯑꯣꯏꯔꯅꯤꯗ" ꯍꯥꯏꯗꯨꯅ ꯃꯃꯥꯗꯨꯅ ꯃꯆꯥꯅꯨꯄꯤꯗꯨꯕꯨ ꯊꯦꯝꯖꯔꯝꯃꯤ꯫ "ꯃꯁꯤ ꯑꯋꯥꯕ ꯆꯩꯅꯥ ꯑꯁꯤꯗꯒꯤ ꯆꯦꯟꯅꯕꯒꯤ ꯂꯝꯕꯤ ꯂꯩꯇꯦꯅꯦ ꯏꯕꯦꯝꯃ ꯄ꯭ꯔꯤꯌꯥ꯫" ꯇꯧꯕꯇꯕꯨ ꯄ꯭ꯔꯤꯌꯥ ꯅꯤꯡꯍꯟꯅꯕ ꯇꯧꯈꯤꯗꯦ꯫ ꯃꯍꯥꯛ ꯃꯅꯨꯒꯤꯗꯃꯛꯇ ꯍꯜꯋꯥ ꯍꯧꯗꯨꯅ ꯖꯦꯜ ꯑꯗꯨꯗ ꯃꯍꯥꯛꯄꯨ ꯎꯅꯕ ꯂꯥꯛꯂꯝꯃꯤ꯫ ꯑꯗꯨꯕꯨ ꯃꯅꯨ ꯊꯣꯛꯂꯛꯈꯤꯗ꯭ꯔꯦ꯫ ꯑꯗꯨꯕꯨ ꯃꯍꯥꯛ ꯍꯟꯕ ꯂꯩꯇꯦ꯫ ꯅꯣꯡꯉꯥꯜꯂꯒꯁꯨ ꯑꯃꯨꯛ ꯂꯥꯛꯏ꯫ ꯁꯦꯔꯤꯌꯦꯜ ꯅꯝꯕꯔ 314ꯗꯨ ꯀꯧꯔꯝꯃꯤ꯫ ꯑꯗꯨꯕꯨ ꯃꯅꯨ ꯊꯣꯛꯂꯛꯈꯤꯗꯦ꯫ ꯃꯗꯨꯒꯤꯗꯤ ꯃꯅꯨꯁꯨ ꯈꯥꯡꯕ ꯉꯝꯗ꯭ꯔꯗꯨꯅ ꯃꯍꯥꯛꯁꯨ ꯚꯤꯖꯤꯇꯤꯡ ꯔꯨꯝ ꯑꯗꯨ ꯂꯥꯛꯈꯤ꯫ ꯑꯗꯨꯕꯨ ꯊꯣꯡꯖꯤꯟ ꯑꯗꯨ ꯀꯟꯁꯤꯟꯒꯗꯧꯕ ꯃꯇꯝ ꯑꯗꯨꯗ ꯃꯍꯥꯛ ꯆꯞ ꯂꯥꯎꯅ ꯂꯦꯞꯈꯤ꯫ ꯃꯍꯥꯛ ꯃꯃꯤꯠꯇꯒꯤ ꯃꯄꯤ ꯁꯤꯟꯊꯔꯗꯨꯅ ꯃꯐꯝ ꯑꯗꯨꯗꯒꯤ ꯃꯃꯥꯏ ꯂꯩꯗꯨꯅ ꯑꯃꯨꯛ ꯍꯜꯂꯛꯈꯤ꯫ ꯇꯧꯐꯝ ꯈꯪꯗ꯭ꯔꯗꯨꯅ ꯃꯍꯥꯛ ꯃꯐꯝ ꯑꯗꯨꯗ ꯂꯩꯔꯤꯕ ꯄꯣꯠꯆꯩꯁꯤꯡ ꯑꯗꯨ ꯇꯥꯏꯅꯔꯝꯃꯤ꯫ ꯑꯗꯨꯒ ꯃꯍꯥꯛ ꯑꯃꯨꯛ ꯃꯐꯝ ꯑꯗꯨꯗ ꯀꯥ ꯑꯄꯤꯛꯄꯗꯨꯗ ꯑꯃꯨꯛ ꯄꯨꯗꯨꯅ ꯑꯃꯨꯛ ꯃꯐꯝ ꯑꯗꯨꯗ ꯄꯅꯤꯁꯃꯦꯟ ꯄꯤꯈꯤ꯫ ꯁꯣꯝ ꯅꯥꯀꯟꯗꯅ ꯄ꯭ꯔꯤꯌꯥꯅ ꯃꯧꯄ꯭ꯋꯥꯅꯨꯄꯥꯗꯨꯗ ꯂꯥꯏꯔꯤꯛ ꯇꯥꯛꯄ ꯃꯇꯝ ꯑꯗꯨꯗ ꯃꯧꯄ꯭ꯋꯥꯅꯨꯄꯥꯗꯨꯅ ꯂꯥꯏꯔꯤꯛ ꯍꯩꯇꯕꯒꯤꯗꯃꯛꯇ ꯃꯍꯥꯛꯅ ꯁꯥꯎꯕꯁꯤ ꯌꯥꯝ ꯊꯤꯅ ꯁꯥꯎꯈꯤ ꯑꯃꯁꯨꯡ ꯇꯥꯏꯅꯐꯝ ꯈꯪꯗꯗꯨꯅ ꯃꯧꯄ꯭ꯋꯥꯅꯨꯄꯥꯗꯨꯕꯨ ꯐꯨꯔꯝꯃꯤ꯫ ꯃꯧꯄ꯭ꯋꯥꯅꯨꯄꯥꯗꯨ ꯅꯪꯕꯨ ꯉꯥꯎꯔꯕ꯭ꯔꯥ ꯍꯥꯏꯗꯨꯅ ꯃꯍꯥꯛ ꯃꯐꯝ ꯑꯗꯨꯗꯒꯤ ꯊꯣꯛꯂꯛꯈꯤ꯫ ꯃꯗꯨꯒꯤꯗꯤ ꯃꯍꯥꯛꯁꯨ ꯍꯟꯕ ꯂꯩꯇꯦ, ꯃꯍꯥꯛ ꯖꯦꯜꯗ ꯆꯠꯀꯦ ꯍꯥꯏꯗꯨꯅ ꯕꯁ ꯁ꯭ꯇꯣꯞ ꯑꯗꯨꯗ ꯂꯥꯛꯂꯝꯃꯤ ꯑꯃꯁꯨꯡ ꯕꯁ ꯁ꯭ꯇꯣꯞꯇꯨꯗ ꯕꯁ ꯉꯥꯏꯗꯨꯅ ꯂꯩꯔꯝꯃꯤ꯫ ꯇꯧꯕꯇꯕꯨ ꯍꯧꯖꯤꯛꯇꯤ ꯄ꯭ꯔꯤꯌꯥ ꯋꯥꯈꯜ ꯑꯃ ꯈꯟꯈꯤ꯫ ꯃꯍꯥꯛꯅ ꯃꯅꯨꯒꯤꯗꯃꯛꯇ ꯍꯧꯗꯨꯅ ꯂꯥꯛꯈꯤꯕ ꯃꯍꯥꯛꯀꯤ ꯍꯜꯋꯥ ꯑꯗꯨ ꯃꯐꯝ ꯑꯗꯨꯗ ꯍꯩꯗꯣꯛꯈꯤ꯫ ꯃꯗꯨꯒꯤꯗꯤ ꯀꯣꯔꯠ ꯑꯗꯨꯗ ꯎꯀꯤꯜ ꯑꯗꯨꯁꯨ ꯂꯥꯛꯇ꯭ꯔꯦ ꯑꯃꯁꯨꯡ ꯃꯍꯥꯛꯄꯨ ꯏꯅꯣꯁꯦꯟ ꯑꯣꯏ ꯍꯥꯏꯕꯒꯤ ꯄ꯭ꯔꯨꯐ ꯄꯤꯅꯕꯒꯤ ꯏꯚꯤꯗꯦꯟꯁꯁꯨ ꯑꯃꯠꯇ ꯂꯩꯇꯕꯗꯒꯤ ꯖꯖ ꯑꯗꯨꯅ ꯃꯍꯥꯛꯄꯨ ꯆꯍꯤ 10ꯒꯤ ꯊꯕꯛ ꯀꯟꯅ ꯁꯨꯗꯨꯅ ꯂꯩꯕ ꯖꯦꯜ ꯑꯃꯗ ꯊꯝꯃꯨ ꯍꯥꯏꯗꯨꯅ ꯑꯣꯔꯗꯔ ꯄꯤꯔꯛꯈꯤ꯫ ꯃꯗꯨꯒꯤꯗꯤ ꯁꯣꯝ ꯅꯥꯀꯟꯗ ꯄ꯭ꯔꯤꯌꯥꯁꯨ ꯃꯅꯨ ꯑꯁꯤ ꯗꯟꯗꯤ ꯐꯪꯈ꯭ꯔꯦ ꯈꯟꯕꯗꯒꯤ ꯃꯍꯥꯛ ꯇꯧꯐꯝ ꯈꯪꯈꯤꯗꯦ꯫ ꯃꯍꯥꯛ ꯕꯤꯜꯗꯤꯡ ꯑꯃꯒꯤ ꯃꯊꯛꯇ ꯀꯥꯈꯠꯂꯛꯈꯤ꯫ ꯃꯍꯥꯛ ꯃꯐꯝ ꯑꯗꯨꯗ ꯁꯨꯁꯥꯏꯗ ꯇꯧꯔꯒꯦ ꯍꯥꯏꯗꯨꯅ ꯂꯥꯛꯈꯤ꯫ ꯃꯗꯨꯒꯤ ꯃꯍꯥꯛꯅ ꯁꯨꯁꯥꯏꯗ ꯇꯧꯅꯤꯡꯕꯒꯤ ꯃꯔꯝ ꯑꯁꯤ ꯃꯃꯥꯅ ꯃꯉꯣꯟꯗ ꯍꯥꯏꯔꯛꯂꯤꯕ ꯑꯁꯤ ꯃꯍꯥꯛꯀꯤꯗꯃꯛꯇ ꯅꯨꯄꯥ ꯑꯃ ꯍꯥꯏꯅ ꯁꯤꯡꯅꯔꯦ ꯍꯥꯏꯗꯨꯅ ꯍꯥꯏꯔꯛꯄꯅꯤ꯫ ꯃꯃꯥꯅ ꯃꯉꯣꯟꯗ ꯍꯥꯏꯔꯛꯂꯤꯕꯁꯤ, "ꯏꯕꯦꯝꯃ, ꯑꯩ ꯅꯉꯣꯟꯗ ꯄ꯭ꯔꯦꯁꯔ ꯄꯤꯕꯒꯤ ꯋꯥ ꯅꯠꯇꯦ, ꯑꯗꯨꯕꯨ ꯃꯔꯤ ꯑꯁꯤ ꯌꯥꯝꯅ ꯐꯩ꯫ ꯑꯩꯁꯨ ꯍꯧꯖꯤꯛꯇꯤ ꯍꯅꯨꯔꯦꯗꯅ, ꯑꯗꯨꯒ ꯅꯪꯁꯨ ꯅꯧꯄꯥ ꯅꯨꯄꯥ ꯕꯤꯅꯣꯗꯀꯤ ꯃꯇꯥꯡꯗ ꯈꯔꯁꯨ ꯈꯟꯕ ꯌꯥꯏꯗꯅ꯫ ꯃꯨꯟꯅ ꯈꯜꯂꯣ ꯑꯗꯨꯒ ꯍꯥꯏꯔꯛꯑꯣ" ꯍꯥꯏꯗꯨꯅ ꯍꯥꯏꯔꯛꯈꯤ꯫ ꯑꯃꯁꯨꯡ ꯑꯁꯣꯝ ꯅꯥꯀꯟꯒꯤ ꯅꯨꯄꯥ ꯃꯌꯨꯝꯅꯁꯨ ꯄ꯭ꯔꯤꯌꯥ ꯑꯁꯤ ꯄꯥꯝꯃꯦ ꯍꯥꯏꯗꯨꯅ ꯍꯥꯏꯔꯛꯈꯤ꯫ ꯃꯇꯧ ꯑꯁꯨꯝꯅ ꯃꯍꯥꯛꯁꯨ ꯍꯤꯡꯂꯒꯦ ꯍꯥꯏꯗꯨꯅ ꯈꯟꯈꯤ ꯑꯃꯁꯨꯡ ꯅꯪ ꯂꯨꯍꯣꯡꯕꯁꯤ ꯌꯥꯔꯕ꯭ꯔꯥ ꯍꯥꯏꯗꯨꯅ ꯍꯪꯉꯛꯄ ꯃꯇꯝꯗ ꯄ꯭ꯔꯤꯌꯥꯁꯨ ꯌꯥꯔꯦ ꯍꯥꯏꯗꯨꯅ ꯈꯨꯝꯈꯤ꯫ ꯃꯇꯧ ꯑꯁꯨꯝꯅ ꯄ꯭ꯔꯤꯌꯥꯁꯨ ꯂꯨꯍꯣꯡꯅꯕꯒꯤꯗꯃꯛꯇ ꯁꯦꯝ ꯁꯥꯈꯤ꯫ ꯁꯣꯝ ꯅꯥꯀꯟꯗꯅ ꯁꯣꯃꯥꯅ ꯃꯅꯨꯕꯨ ꯂꯛꯅꯗꯨꯅ ꯂꯩꯔꯝꯃꯤ꯫ ꯑꯗꯨꯒ ꯃꯍꯥꯛꯅ ꯍꯥꯏꯔꯛꯂꯤꯕꯁꯤ, "ꯃꯁꯤꯒꯤ ꯇꯦꯞ ꯔꯦꯀꯣꯔꯗꯔ ꯑꯁꯤꯗꯒꯤ ꯇꯥꯔꯛꯂꯤꯕ ꯈꯣꯟꯖꯦꯜ ꯑꯁꯤ ꯌꯥꯝꯅ ꯅꯨꯡꯁꯤꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯅꯨ ꯈꯪꯄ꯭ꯔꯦꯛ ꯈꯪꯈꯤ꯫ ꯃꯁꯤꯅ ꯇꯥꯛꯂꯤꯕꯁꯤ ꯃꯅꯨꯅ ꯍꯦꯛ ꯇꯥꯟꯅꯔꯝꯕ ꯇꯦꯞ ꯔꯦꯀꯣꯔꯗꯔ ꯑꯗꯨ ꯁꯣꯃꯥꯅ ꯄꯥꯏꯁꯤꯟꯗꯨꯅ ꯂꯩꯈ꯭ꯔꯦ ꯍꯥꯏꯕꯁꯤꯃꯁꯨ ꯑꯩꯈꯣꯏꯅ ꯈꯪꯕ ꯉꯝꯂꯦ꯫ ꯑꯗꯨꯒ ꯇꯦꯞ ꯔꯦꯀꯣꯔꯗꯔ ꯑꯗꯨ ꯏꯁꯤꯡꯗ ꯂꯨꯞꯁꯤꯟꯗꯨꯅ ꯆꯥꯍꯟꯕ ꯍꯥꯏꯕꯗꯨ ꯑꯣꯏꯈ꯭ꯔꯦ꯫ ꯃꯍꯥꯛꯅ ꯌꯥꯝꯅ ꯀꯔꯦꯝꯅꯔꯗꯨꯅ ꯍꯥꯏꯔꯛꯏ, "ꯀꯥꯂꯤ ꯃꯁꯤꯕꯨ ꯐꯖꯅ ꯁꯨꯈ꯭ꯔꯕ ꯅꯠꯇ꯭ꯔꯣ? ꯃꯁꯤꯗꯒꯤ ꯁꯥꯎꯟ ꯑꯁꯤ ꯅꯤꯡꯊꯤꯖꯅ ꯂꯥꯛꯀꯗꯕꯅꯤ" ꯍꯥꯏꯗꯨꯅ ꯍꯥꯏꯔꯛꯏ꯫ ꯁꯣꯝ ꯅꯥꯀꯟꯗ ꯃꯅꯨꯗꯤ ꯁꯥꯎꯕꯅ ꯂꯣꯏꯈꯤ꯫ ꯑꯗꯨꯕꯨ ꯖꯦꯜ ꯑꯗꯨ ꯁꯣ ꯂꯣꯟꯁꯤꯟꯈꯤꯕꯅ ꯃꯍꯥꯛ ꯎꯄꯥꯏ ꯂꯩꯔꯝꯗꯦ꯫ ꯏꯟꯃꯦꯠ ꯑꯃꯅ ꯃꯍꯥꯛꯄꯨ ꯁꯥꯎꯔꯅꯨ ꯍꯥꯏꯗꯨꯅ ꯊꯦꯝꯂꯝꯃꯤ꯫ ꯃꯍꯥꯛꯁꯨ ꯁꯥꯎꯃꯟꯈꯤꯗꯨꯅ ꯃꯍꯥꯛꯀꯤ ꯖꯦꯜ ꯃꯅꯨꯡꯗ ꯆꯪꯂꯛꯇꯨꯅ ꯃꯐꯝ ꯑꯗꯨꯗ ꯂꯩꯔꯤꯕ ꯏꯁꯤꯡ ꯊꯛꯅꯕ ꯆꯐꯨꯗꯨ ꯊꯨꯒꯥꯏꯕ ꯃꯇꯝ ꯑꯗꯨꯗ ꯃꯍꯥꯛꯄꯨ ꯑꯃꯨꯛ ꯃꯊꯟꯇ ꯂꯩꯕ ꯀꯥ ꯑꯗꯨꯗ ꯑꯃꯨꯛ ꯊꯝꯈꯤ꯫ ꯑꯃꯁꯨꯡ ꯃꯐꯝ ꯑꯗꯨꯗ ꯃꯍꯥꯛ ꯃꯣꯏꯕꯨꯡ ꯑꯗꯨ ꯅꯥꯀꯣꯡꯗ ꯊꯝꯂꯗꯨꯅ ꯁꯃꯨꯗ꯭ꯔꯒꯤ ꯈꯣꯟꯖꯦꯜ ꯇꯥꯗꯨꯅ ꯂꯩꯔꯝꯃꯤ꯫ ꯃꯅꯨꯒꯤ ꯃꯃꯤꯠꯇꯒꯤ ꯃꯄꯤ ꯏꯔꯥ ꯆꯦꯟꯊꯔꯛꯄꯗꯤ ꯂꯦꯞꯈꯤꯗꯦ, ꯑꯗꯨꯕꯨ ꯃꯍꯥꯛ ꯀꯔꯤꯗꯤ ꯎꯄꯥꯏ ꯂꯩ? ꯃꯇꯧ ꯑꯁꯨꯝꯅ ꯁꯣꯝ ꯅꯥꯀꯟꯗꯅ ꯄ꯭ꯔꯤꯌꯥꯁꯨ ꯂꯨꯍꯣꯡꯅꯕꯒꯤꯗꯃꯛꯇ ꯃꯍꯥꯛꯀꯤ ꯐꯤꯔꯣꯜ ꯀꯔꯤ ꯀꯔꯥꯁꯤꯡ ꯑꯗꯨ ꯂꯩꯗꯨꯅ ꯂꯩꯔꯝꯃꯤ꯫ ꯇꯧꯕꯇꯕꯨ ꯄ꯭ꯔꯤꯌꯥꯅ ꯂꯨꯍꯣꯡꯗꯣꯔꯤꯕꯁꯤ ꯃꯁꯥꯅ ꯌꯥꯅꯤꯡꯏ ꯍꯥꯏꯕ ꯇꯥꯔꯒꯁꯨ ꯃꯍꯥꯛꯀꯤ ꯊꯃꯣꯏꯗꯗꯤ ꯃꯅꯨꯕꯨ ꯑꯗꯨꯝ ꯂꯩꯔꯤꯕꯅꯤ꯫ ꯀꯥ ꯃꯆꯥꯗꯨꯗꯒꯤ ꯃꯍꯥꯛꯄꯨ ꯄꯨꯊꯣꯔꯛꯈꯤ ꯑꯃꯁꯨꯡ ꯃꯍꯥꯛ ꯃꯐꯝ ꯑꯃꯗ ꯐꯝꯗꯨꯅ ꯂꯩꯔꯝꯃꯤ꯫ ꯍꯧꯖꯤꯛꯇꯤ ꯃꯍꯥꯛ ꯑꯁꯤ ꯗꯟꯗꯤ ꯑꯁꯤ ꯆꯍꯤ 10ꯒꯤ ꯄꯤꯔꯕꯅꯤꯅ ꯃꯍꯥꯛꯀꯤ ꯌꯨꯅꯤꯐꯣꯔꯝ ꯑꯃꯁꯨ ꯄꯤꯔꯝꯃꯤ꯫ ꯃꯗꯒꯤꯗꯤ ꯁꯣꯝ ꯅꯥꯀꯟꯗ ꯃꯍꯥꯛꯀꯤ ꯏꯟꯃꯦꯠ ꯃꯃꯥꯟꯅꯕꯗꯨ ꯂꯥꯛꯏ ꯑꯃꯁꯨꯡ ꯃꯍꯥꯛꯀꯤ ꯃꯅꯥꯛꯇ ꯐꯝꯃꯤ꯫ ꯃꯗꯨꯗ ꯃꯅꯨꯅ "ꯀꯩꯗꯧꯔꯦ?" ꯍꯥꯏꯗꯨꯅ ꯍꯪꯉꯤ꯫ "ꯁꯣꯃꯥꯒꯤ ꯃꯍꯥꯛꯀꯤ ꯃꯤꯁꯤꯡ ꯑꯗꯨ ꯐꯦꯛꯇꯔꯤꯗ ꯂꯥꯛꯑꯝꯃꯤ꯫ ꯀꯦꯁꯦꯠ ꯊꯤꯕ ꯂꯥꯛꯂꯝꯃꯤꯕꯅꯤ꯫" ꯋꯥꯐꯝ ꯑꯗꯨ ꯇꯥꯔꯕ ꯃꯇꯝꯗ ꯁꯣꯝ ꯅꯥꯀꯟꯗ ꯃꯅꯨꯗꯤ ꯌꯥꯝꯅ ꯄꯥꯈꯠꯂꯝꯃꯤ꯫ ꯃꯗꯨꯗ ꯃꯃꯥꯟꯅꯕꯗꯨꯅ "ꯀꯩꯝꯇ ꯇꯧꯒꯅꯨ, ꯀꯩꯝꯇ ꯄꯥꯈꯠꯀꯅꯨ꯫ ꯁꯦ, ꯑꯩꯅ ꯂꯣꯠꯁꯤꯟꯗꯨꯅ ꯅꯪꯒꯤ ꯅꯅꯥꯛꯇ ꯄꯨꯔꯛꯂꯕꯅꯤ" ꯍꯥꯏꯗꯨꯅ ꯄꯤꯔꯝꯃꯤ꯫ ꯀꯦꯁꯦꯠ ꯑꯗꯨ ꯎꯔꯨꯕ ꯃꯇꯝꯗ ꯁꯣꯝ ꯅꯥꯀꯟꯗ ꯃꯅꯨ ꯁꯣꯔ ꯆꯥꯅꯤꯡ ꯇꯥꯅ ꯍꯣꯟꯖꯈꯤ꯫ ꯃꯍꯥꯛꯅ ꯃꯍꯥꯛꯀꯤ ꯏꯟꯃꯦꯠ ꯑꯗꯨꯕꯨ ꯊꯥꯒꯠꯆꯔꯤ ꯍꯥꯏꯗꯨꯅ ꯍꯥꯏꯖꯈꯤ꯫ ꯃꯗꯨꯒꯤꯗꯤ ꯏꯟꯃꯦꯠ ꯑꯃ ꯍꯥꯊꯨ ꯍꯥꯊꯨ ꯆꯦꯜꯂꯛꯈꯤ ꯑꯃꯁꯨꯡ ꯃꯅꯨꯒꯤ ꯃꯅꯥꯛꯇ ꯂꯥꯛꯂꯝꯃꯤ꯫ "ꯀꯩꯗꯧꯔꯦ?" ꯍꯥꯏꯗꯨꯅ ꯍꯪꯉꯤ꯫ ꯑꯗꯨꯒ ꯁꯤꯟ ꯑꯁꯤ ꯖꯦꯂꯔ ꯑꯗꯨꯗ ꯂꯥꯛꯈꯤ꯫ ꯃꯥꯅ ꯍꯥꯏꯔꯛꯏ, "ꯃꯁꯤꯒꯤ ꯀꯥꯔꯗ ꯑꯁꯤ ꯁꯤꯖꯤꯟꯅꯗꯨꯅ ꯅꯈꯣꯏꯒꯤ ꯅꯌꯨꯝꯗ ꯐꯣꯟ ꯇꯧꯕ ꯌꯥꯒꯅꯤ꯫ ꯑꯗꯨꯒ ꯍꯞꯇꯥ ꯑꯃꯗ ꯁꯨꯞꯅꯇꯒꯤ ꯃꯤꯅꯤꯠ 5 ꯈꯛꯇꯅꯤ ꯄꯤꯗꯣꯔꯤꯁꯤ꯫ ꯑꯗꯨꯒ ꯀꯔꯤꯒꯨꯝꯕ ꯃꯁꯤꯗꯒꯤ ꯍꯦꯟꯅ ꯃꯤꯅꯤꯠ ꯑꯁꯤ ꯋꯥꯔꯤ ꯁꯥꯟꯅꯅꯤꯡꯕ ꯇꯥꯔꯒꯗꯤ ꯐꯦꯛꯇꯔꯤꯗ ꯊꯕꯛ ꯇꯧꯗꯨꯅ ꯀꯥꯔꯗ ꯑꯁꯤ ꯔꯤꯆꯥꯔꯖ ꯇꯧꯒꯗꯕꯅꯤ꯫" ꯅꯣꯡꯃꯗꯤ ꯃꯅꯨꯅ ꯄ꯭ꯔꯤꯌꯥꯒꯤ ꯃꯌꯨꯝꯗ ꯐꯣꯟ ꯇꯧꯔꯛꯈꯤ꯫ ꯅꯨꯃꯤꯠ ꯑꯗꯨ ꯅꯣꯡꯁꯨ ꯌꯥꯝꯅ ꯀꯟꯅ ꯆꯨꯏ꯫ ꯕꯤꯅꯣꯗꯅ ꯐꯣꯟ ꯑꯗꯨ ꯄꯥꯏꯈꯠꯂꯤ꯫ ꯃꯗꯨꯗ "ꯍꯜꯂꯣ" ꯍꯥꯏꯗꯨꯅ ꯍꯥꯏꯔꯛꯄ ꯃꯇꯝꯗꯨꯗ ꯕꯤꯅꯣꯗ, "ꯑꯦ, ꯇꯥꯃꯣ ꯃꯅꯨ, ꯅꯪ ꯑꯣꯏꯔꯦ?" ꯃꯗꯨꯗ ꯃꯅꯨꯅ, "ꯍꯣꯏꯅꯦ, ꯑꯩꯅꯤꯅꯦ꯫ ꯑꯗꯣ ꯅꯪꯕꯨ ꯀꯝꯗꯧꯔꯤꯒꯦ? ꯅꯆꯦ ꯂꯩꯕ꯭ꯔꯣ ꯌꯨꯝꯗ?" ꯃꯗꯨꯗ ꯕꯤꯅꯣꯗꯅ ꯍꯥꯏꯔꯛꯏ, "ꯂꯩꯇꯦꯗ ꯇꯥꯃꯣ, ꯑꯩꯈꯣꯏ ꯃꯥꯒ ꯑꯩꯈꯣꯏ ꯆꯦꯒꯗꯤ ꯀꯩꯊꯦꯜꯗ ꯄꯣꯠ ꯂꯩꯕ ꯆꯠꯈꯤ꯫ ꯑꯗꯣ ꯐꯔꯦ, ꯀꯔꯝ ꯀꯥꯟꯗꯗꯤ ꯍꯜꯂꯛꯀꯅꯤ?" ꯃꯗꯨꯗ ꯕꯤꯅꯣꯗꯅ ꯋꯥꯈꯜ ꯅꯨꯡꯉꯥꯏꯇꯅ ꯍꯥꯏꯔꯛꯏ, "ꯑꯗꯨ ꯇꯥꯃꯣ, ꯋꯥꯁꯦ ꯁꯨꯝꯗꯧꯕꯅꯤ, ꯑꯩꯈꯣꯏ ꯆꯦꯗꯣ ꯂꯨꯍꯣꯡꯅꯕꯒꯤꯗꯃꯛꯇ ꯁꯦꯝ ꯁꯥꯗꯨꯅ ꯂꯩꯈ꯭ꯔꯦ꯫" ꯁꯣꯝ ꯅꯥꯀꯟꯗ ꯃꯅꯨꯒꯤ ꯃꯃꯤꯠꯇꯒꯤ ꯃꯄꯤ ꯏꯔꯥ ꯆꯦꯟꯊꯔꯛꯈꯤ꯫ ꯃꯅꯨ ꯇꯧꯐꯝ ꯂꯥꯛꯐꯝ ꯈꯪꯈꯤꯗꯦ꯫ ꯃꯥꯅ ꯍꯥꯏꯔꯛꯏ, "ꯂꯨꯍꯣꯡꯕꯗꯤ ꯀꯔꯝ ꯀꯥꯟꯗ ꯇꯥꯔꯕ?" ꯃꯗꯨꯗ ꯕꯤꯅꯣꯗꯅ, "ꯍꯟꯗꯛ ꯊꯥꯒꯤ ꯇꯥꯡ 27ꯇꯅꯤ꯫" ꯃꯗꯨꯒꯤ ꯃꯅꯨꯅ ꯍꯥꯏꯔꯛꯏ, "ꯕꯤꯅꯣꯗ, ꯑꯩ ꯀꯩꯅꯣꯝ ꯍꯥꯏꯒꯦ꯫ ꯅꯪ ꯋꯥꯁꯛꯎ꯫ ꯑꯩꯅ ꯐꯣꯟ ꯇꯧꯔꯝꯃꯤ ꯍꯥꯏꯕꯁꯦ ꯅꯆꯦꯗ ꯍꯥꯏꯗꯣꯛꯀꯅꯨꯀꯣ꯫" ꯃꯗꯨꯗ ꯕꯤꯅꯣꯗꯁꯨ ꯎꯄꯥꯏ ꯂꯩꯇ꯭ꯔꯕꯅꯤꯅ ꯍꯣꯏ ꯍꯥꯏꯗꯨꯅ ꯍꯥꯏꯔꯛꯈꯤ꯫ "ꯍꯣꯏ, ꯑꯩ ꯍꯥꯏꯔꯣꯏ" ꯍꯥꯏꯗꯨꯅ ꯕꯤꯅꯣꯗꯅ ꯍꯥꯏꯔꯛꯈꯤ꯫ ꯃꯗꯨꯒꯤ ꯐꯣꯟ ꯑꯗꯨ ꯊꯝꯅꯔꯝꯃꯤ꯫ ꯃꯅꯣꯖꯁꯨ ꯇꯧꯐꯝ ꯂꯥꯛꯐꯝ ꯈꯪꯉꯝꯗꯦ꯫ ꯃꯍꯥꯛꯀꯤ ꯍꯛꯆꯥꯡ ꯑꯗꯨ ꯃꯩ ꯆꯥꯛꯄꯒ ꯆꯞ ꯃꯥꯟꯅꯈꯤ꯫ ꯃꯔꯝ ꯑꯗꯨꯅ ꯅꯣꯡꯒꯤ ꯑꯏꯪꯕ ꯏꯁꯤꯡ ꯈꯤꯔꯤꯛ ꯑꯗꯨꯅ ꯃꯍꯥꯛꯀꯤ ꯆꯥꯛꯂꯤꯕ ꯃꯁꯥ ꯑꯗꯨꯕꯨ, ꯆꯥꯛꯂꯤꯕ ꯊꯃꯣꯏ ꯑꯗꯨꯕꯨ ꯏꯪꯍꯟꯕ ꯉꯝꯕ꯭ꯔꯥ ꯌꯦꯡꯒꯦ ꯍꯥꯏꯗꯨꯅ ꯃꯍꯥꯛꯁꯨ ꯅꯣꯡ ꯃꯔꯛꯇ ꯊꯣꯛꯂꯛꯈꯤ꯫ ꯇꯧꯐꯝ ꯈꯪꯗ꯭ꯔꯗꯨꯅ ꯃꯍꯥꯛ ꯆꯐꯨ ꯊꯨꯒꯥꯏꯕꯗꯒꯤ ꯑꯃꯨꯛ ꯃꯍꯥꯛꯄꯨ ꯀꯥ ꯃꯆꯥꯗꯨꯗ ꯄꯨꯔꯛꯇꯨꯅ ꯑꯃꯨꯛ ꯊꯝꯈꯤ꯫ ꯃꯗꯨꯒꯤꯗꯤ ꯁꯣꯝ ꯅꯥꯀꯟꯗꯅ ꯄ꯭ꯔꯤꯌꯥꯁꯨ ꯃꯍꯥꯛꯀꯤ ꯃꯐꯤ ꯃꯔꯣꯜꯁꯤꯡ ꯑꯗꯨ ꯂꯩꯔꯨꯕꯗꯒꯤ ꯂꯣꯏꯁꯤꯟꯗꯨꯅ ꯂꯩꯔꯝꯃꯤ꯫ ꯕꯤꯅꯣꯗ ꯃꯆꯦꯒꯤ ꯃꯅꯥꯛꯇ ꯂꯥꯛꯏ꯫ "ꯀꯩꯗꯧꯔꯦ?" "ꯏꯆꯦ, ꯀꯩꯅꯣꯅꯤ, ꯐꯣꯟ ꯑꯃ ꯂꯥꯛꯑꯝꯕꯅꯤ꯫" "ꯀꯅꯥꯅ ꯇꯧꯔꯛꯏꯕ?" ꯃꯗꯨꯒꯤ ꯁꯤꯟ ꯑꯁꯤ ꯖꯦꯜꯗ ꯂꯥꯛꯏ꯫ ꯅꯨꯃꯤꯠ ꯑꯗꯨ ꯇꯥꯡ 27ꯅꯤ꯫ ꯃꯇꯧ ꯑꯁꯨꯝꯅ ꯅꯨꯃꯤꯠ ꯑꯗꯨ ꯄ꯭ꯔꯤꯌꯥꯒꯤ ꯂꯨꯍꯣꯡꯕ ꯅꯨꯃꯤꯠ ꯇꯥꯕꯅ ꯄ꯭ꯔꯤꯌꯥꯁꯨ ꯂꯨꯍꯣꯡꯈꯤ꯫ ꯁꯣꯝ ꯅꯥꯀꯟꯗ ꯃꯅꯣꯖꯁꯨ ꯇꯧꯐꯝ ꯂꯥꯛꯐꯝ ꯈꯪꯗꯅ ꯑꯗꯨꯃꯛ ꯂꯦꯟꯕ ꯍꯥꯏꯕꯗꯨ ꯑꯣꯏꯈꯤ꯫ ꯃꯗꯨꯒꯤꯗꯤ ꯃꯍꯥꯛꯁꯨ ꯁꯥꯎꯅꯤꯡꯃꯟꯈꯤꯗꯨꯅ ꯁꯣꯃꯥꯒꯤ ꯃꯅꯥꯛꯇ ꯂꯥꯛꯂꯝꯃꯤ ꯑꯃꯁꯨꯡ ꯃꯍꯥꯛꯅ ꯁꯣꯃꯥꯕꯨ ꯃꯅꯤꯡꯂꯣꯝꯗꯒꯤ ꯐꯨꯊꯕ ꯍꯧꯔꯛꯈꯤ꯫ ꯃꯇꯧ ꯑꯁꯨꯝꯅ ꯃꯍꯥꯛꯅ ꯁꯣꯃꯥꯒꯤ ꯃꯀꯣꯛ ꯑꯗꯨꯗ ꯀꯤꯟꯅ ꯀꯟꯅ ꯀꯟꯅ ꯊꯤꯜꯂꯝꯃꯤ꯫ ꯃꯅꯥ ꯑꯗꯨꯗꯁꯨ ꯊꯤꯜꯂꯝꯃꯤ ꯑꯃꯁꯨꯡ ꯃꯅꯥ ꯑꯗꯨꯗꯒꯤ ꯏ ꯇꯥꯔꯛꯈꯤ꯫ ꯑꯃꯁꯨꯡ ꯁꯣꯃꯥꯒꯤ ꯃꯤꯁꯤꯡ ꯑꯗꯨꯁꯨ ꯃꯍꯥꯛꯅ ꯇꯞ ꯇꯥꯅ ꯇꯣꯠꯈꯤ꯫ ꯃꯍꯥꯛꯅ ꯄ꯭ꯔꯤꯌꯥ ꯂꯨꯍꯣꯡꯕꯒꯤ ꯁꯥꯎꯅꯤꯡꯕ ꯑꯗꯨ ꯁꯣꯝ ꯅꯥꯀꯟꯗ ꯁꯣꯃꯥ ꯑꯃꯁꯨꯡ ꯃꯍꯥꯛꯀꯤ ꯒꯦꯡ ꯃꯦꯝꯕꯔꯁꯤꯡ ꯑꯗꯨꯗ ꯇꯥꯏꯅꯕꯅꯤ꯫ ꯃꯐꯝ ꯑꯗꯨꯗ ꯃꯍꯥꯛꯅ ꯃꯤꯁꯤꯡ ꯑꯗꯨ ꯐꯨꯔꯨꯕ ꯃꯇꯝ ꯑꯗꯨꯗ ꯀꯞꯂ ꯀꯞꯂꯗꯨꯅ ꯐꯨꯔꯝꯃꯤ ꯑꯃꯁꯨꯡ ꯁꯣꯝ ꯅꯥꯀꯟꯗ ꯄ꯭ꯔꯤꯌꯥꯗꯤ ꯃꯍꯥꯛꯀꯤ ꯃꯪꯒꯜ ꯁꯨꯇ꯭ꯔ ꯁꯤꯕ ꯃꯇꯝ ꯑꯗꯨ ꯌꯧꯔꯛꯈꯤ꯫ ꯃꯐꯝ ꯑꯗꯨꯗ ꯃꯤ ꯀꯌꯥ ꯑꯃ ꯊꯣꯝꯖꯤꯜꯂꯛꯇꯨꯅ ꯑꯃꯨꯛ ꯁꯣꯝ ꯅꯥꯀꯟꯗ ꯃꯅꯨꯕꯨ ꯑꯃꯨꯛ ꯇꯞ ꯇꯥꯅ ꯐꯨꯕ ꯍꯧꯈꯤ꯫ ꯑꯃꯁꯨꯡ ꯁꯣꯃꯥꯁꯨ ꯍꯧꯒꯠꯂꯛꯄ ꯃꯇꯝ ꯑꯗꯨꯗ ꯃꯅꯥ ꯑꯗꯨ ꯄꯪꯗꯨꯅ ꯂꯩꯔꯝꯃꯤ ꯑꯃꯁꯨꯡ ꯁꯣꯝ ꯅꯥꯀꯟꯗ ꯄ꯭ꯔꯤꯌꯥꯁꯨ ꯂꯨꯍꯣꯡꯕ ꯑꯗꯨ ꯀꯝꯄ꯭ꯂꯤꯠ ꯑꯣꯏꯈꯤ, ꯂꯨꯍꯣꯡꯕ ꯂꯣꯏꯁꯤꯟꯈꯤ꯫ ꯃꯅꯨꯁꯨ ꯄꯣꯞꯄ ꯌꯥꯕ ꯄꯣꯞꯄꯗꯒꯤ ꯃꯐꯝ ꯑꯗꯨꯗ ꯂꯩꯔꯤꯕ ꯄꯨꯂꯤꯁꯁꯤꯡ ꯑꯗꯨꯅ ꯃꯍꯥꯛꯄꯨ ꯖꯦꯜ ꯑꯗꯨꯒꯤ ꯍꯣꯁꯄꯤꯇꯥꯜ ꯇꯝꯅ ꯄꯨꯗꯨꯅ ꯂꯥꯛꯈꯤ꯫ ꯃꯇꯧ ꯑꯁꯨꯝꯅ ꯁꯣꯝ ꯅꯥꯀꯟꯗ ꯄ꯭ꯔꯤꯌꯥꯒꯤꯁꯨ ꯁꯨꯍꯥꯒ ꯔꯥꯠ ꯃꯇꯝ ꯑꯗꯨ ꯂꯥꯛꯈꯤ꯫ ꯁꯣꯝ ꯅꯥꯀꯟꯗꯅ ꯑꯩꯈꯣꯏꯅ ꯁꯤꯟ ꯑꯃꯗ ꯎꯕ ꯐꯪꯂꯤꯕ ꯑꯁꯤ ꯄꯇꯦꯂꯥꯁꯨ ꯃꯅꯨꯒꯤ ꯃꯅꯥꯛꯇ ꯂꯥꯛꯂꯝꯃꯤ꯫ "ꯅꯣꯡꯃ ꯅꯪꯅ ꯑꯩꯉꯣꯟꯗ ꯍꯪꯈꯤꯕꯗꯥꯏ, ꯑꯩꯅ ꯀꯔꯤ ꯀ꯭ꯔꯥꯏꯝ ꯇꯧꯔꯨꯕꯒꯤ ꯃꯐꯝ ꯑꯁꯤꯗ ꯌꯧꯔꯛꯈꯤꯕꯅꯣ ꯍꯥꯏꯗꯨꯅ꯫ ꯑꯩꯒꯤ ꯅꯨꯄꯤꯒꯤ ꯃꯁꯥ ꯑꯗꯨ ꯃꯩ ꯆꯥꯛꯄ ꯃꯇꯝꯗ ꯂꯥꯎꯔꯛꯈꯤꯕ ꯈꯣꯟꯖꯦꯜ ꯑꯗꯨ ꯑꯩꯒꯤ ꯅꯥꯀꯣꯡꯗ ꯉꯪꯗꯨꯅ ꯂꯩꯔꯦ꯫ ꯍꯧꯖꯤꯛ ꯐꯥꯎꯕ ꯑꯩꯕꯨ ꯑꯣꯠꯇꯨꯅ ꯂꯩꯔꯤꯕꯅꯤ꯫" ꯁꯣꯝ ꯅꯥꯀꯟꯗ ꯃꯅꯨꯁꯨ ꯃꯃꯥꯏ ꯃꯃꯤꯠ ꯑꯗꯨ ꯀꯥꯏꯗꯨꯅ ꯂꯩꯔꯝꯃꯤ꯫ ꯃꯗꯒꯤꯗꯤ ꯄꯇꯦꯂꯥꯅ ꯀꯞꯂꯗꯨꯅ ꯍꯥꯏꯔꯛꯏ, "ꯀꯥ ꯃꯔꯤꯅ ꯈꯥꯖꯤꯟꯗꯨꯅ ꯂꯩꯔꯤꯕ ꯖꯦꯜ ꯑꯁꯦ ꯑꯩꯒꯤꯗꯤ ꯗꯟꯗꯤ ꯅꯠꯇꯦ ꯃꯅꯨ꯫ ꯃꯗꯨꯒꯤ ꯄꯥꯞ ꯑꯗꯨꯕꯨ ꯅꯤꯡꯉꯝꯃꯛꯇꯕ ꯑꯁꯤꯅꯤ ꯑꯩꯅ ꯈ꯭ꯋꯥꯏꯗꯒꯤ ꯋꯥꯔꯤꯕꯁꯤ꯫" ꯃꯁꯤꯅ ꯇꯥꯛꯂꯤꯕꯁꯤ ꯃꯍꯥꯛꯅ ꯃꯍꯥꯛꯀꯤ ꯅꯨꯄꯤꯗꯨꯕꯨ ꯃꯩ ꯊꯥꯗꯨꯅ ꯍꯥꯠꯈꯤꯕꯅꯤ ꯍꯥꯏꯕꯁꯤꯃꯁꯨ ꯑꯩꯈꯣꯏꯅ ꯈꯪꯕ ꯉꯝꯂꯦ꯫ ꯃꯗꯨꯒꯤꯗꯤ ꯄꯇꯤꯂꯥꯅ ꯃꯍꯥꯛꯅ ꯃꯁꯥꯁꯤ ꯁꯤꯖꯅꯕ ꯍꯣꯠꯅꯔꯤꯕꯅꯤ ꯍꯥꯏꯕꯁꯤ ꯈꯪꯕꯗꯒꯤ ꯃꯥꯅ ꯍꯥꯏꯔꯛꯏ, "ꯃꯅꯨ, ꯁꯤꯕꯁꯤ ꯌꯥꯝꯅ ꯂꯥꯏ, ꯑꯗꯨꯕꯨ ꯍꯤꯡꯕꯁꯤꯗꯤ ꯌꯥꯝꯅ ꯂꯨꯏ꯫ ꯃꯐꯝ ꯑꯁꯤꯗ ꯅꯪꯒꯤ ꯄꯨꯟꯁꯤꯁꯤ ꯈꯨꯗꯣꯡꯊꯤꯅꯤꯡꯉꯥꯏ ꯑꯣꯏꯒꯅꯤ꯫ ꯑꯩꯅ ꯖꯦꯂꯔꯗꯨꯒ ꯋꯥꯔꯤ ꯁꯥꯟꯅꯔꯦ꯫ ꯖꯦꯂꯔ ꯑꯗꯨꯅ ꯅꯪꯕꯨ ꯁꯤꯃꯣꯒꯥ ꯖꯦꯜꯗ ꯍꯣꯡꯗꯣꯛꯅꯕꯒꯤ ꯑꯌꯥꯕ ꯄꯤꯔꯕꯅꯤ꯫" ꯃꯇꯧ ꯑꯁꯨꯝꯅ ꯑꯩꯈꯣꯏꯅ ꯆꯍꯤ 10ꯒꯤ ꯃꯇꯨꯡꯒꯤ ꯁꯤꯟ ꯑꯁꯤ ꯎꯕ ꯐꯪꯂꯤ꯫ ꯃꯇꯧ ꯑꯁꯨꯝꯅ ꯆꯍꯤ 10ꯒꯤ ꯃꯇꯨꯡꯗ ꯃꯍꯥꯛꯀꯤ ꯗꯟꯗꯤꯗꯨ ꯃꯄꯨꯡ ꯐꯥꯔꯗꯨꯅ ꯃꯍꯥꯛ ꯖꯦꯜꯗꯒꯤ ꯊꯣꯛꯂꯛꯈꯤ꯫ ꯃꯗꯨꯒꯤꯗꯤ ꯁꯣꯝ ꯅꯥꯀꯟꯗ ꯄ꯭ꯔꯤꯌꯥꯅ ꯃꯃꯥꯡꯒꯤ ꯔꯦꯀꯣꯔꯗꯤꯡ ꯑꯗꯨꯗ ꯍꯥꯏꯔꯛꯂꯤꯕ ꯑꯁꯤ, "ꯒꯙꯥ, ꯑꯩꯅ ꯅꯪꯕꯨ ꯖꯦꯜꯗꯒꯤ ꯊꯣꯛꯂꯛꯄꯅꯤ ꯉꯥꯏꯔꯤꯕꯁꯤ, ꯑꯗꯨꯒ ꯑꯩꯅ ꯈ꯭ꯋꯥꯏꯗꯒꯤ ꯌꯥꯝꯅ ꯋꯥꯅ ꯉꯥꯏꯔꯤꯕꯁꯦ ꯅꯪꯅ ꯖꯦꯜꯗꯒꯤ ꯊꯣꯛꯂꯛꯄ ꯃꯇꯝꯗ ꯍꯔꯥꯎꯕ ꯐꯣꯡꯗꯣꯛꯄ ꯑꯗꯨꯅꯤ꯫ ꯅꯨꯃꯤꯠ ꯑꯗꯨꯗ ꯑꯩꯅ ꯅꯪꯕꯨ ꯖꯦꯜ ꯑꯗꯨꯒꯤ ꯃꯃꯥꯡꯗ ꯉꯥꯏꯗꯨꯅ ꯂꯩꯔꯝꯗꯣꯔꯤꯕꯅꯤ꯫ ꯑꯗꯨꯒ ꯅꯪꯕꯨ ꯎꯔꯨꯕ ꯃꯇꯝꯗ ꯀꯔꯤꯒꯨꯝꯕ ꯑꯩꯅ ꯀꯞꯄ ꯇꯥꯔꯒꯗꯤ ꯑꯩꯕꯨ ꯅꯣꯛꯍꯟꯕꯒꯤ ꯗꯥꯏꯇ ꯑꯁꯤꯅ ꯅꯪꯒꯤ ꯑꯣꯏꯒꯗꯕꯅꯤ꯫" ꯃꯇꯧ ꯑꯁꯨꯝꯅ ꯁꯣꯝ ꯅꯥꯀꯟꯗ ꯃꯅꯨꯁꯨ ꯖꯦꯜꯗꯒꯤ ꯊꯣꯛꯂꯛꯈꯤ, ꯑꯗꯨꯒ ꯃꯇꯝ ꯑꯁꯤ ꯀꯣꯔꯣꯅꯥ ꯃꯇꯝ ꯑꯣꯏꯕꯅꯤꯅ ꯃꯍꯥꯛ ꯃꯥꯁꯛ ꯎꯞꯁꯟꯈꯤ꯫ ꯃꯇꯥꯡ ꯑꯁꯤꯗ ꯃꯨꯚꯤ ꯑꯁꯤꯒꯤ ꯁꯥꯏꯠ A ꯑꯁꯤ ꯂꯣꯏꯁꯤꯜꯂꯦ, ꯑꯗꯨꯒ ꯁꯥꯏꯠ Bꯅ ꯑꯃꯨꯛ ꯃꯈꯥ ꯇꯥꯕꯗ ꯂꯤꯖꯔꯛꯂꯒꯦ꯫ ꯄꯥꯔꯠ ꯑꯅꯤ ꯊꯣꯛꯅ ꯂꯩꯕꯅꯤ ꯃꯨꯚꯤꯁꯤꯒꯤ ꯑꯣꯏꯅꯗꯤ, ꯑꯗꯨꯒ ꯑꯩꯒꯤ ꯚꯤꯗꯤꯑꯣ ꯑꯁꯤꯒꯤꯁꯨ ꯄꯥꯔꯠ ꯑꯅꯤ ꯊꯣꯛꯅ ꯂꯩ, ꯑꯗꯨꯒ ꯃꯨꯚꯤ ꯑꯗꯨꯒꯤꯁꯨ ꯄꯥꯔꯠ ꯇꯣꯉꯥꯟꯅ ꯊꯣꯛꯅ ꯂꯩꯕꯅꯤꯅ ꯑꯗꯨꯒꯤꯁꯨ ꯇꯣꯉꯥꯟꯅ ꯑꯗꯨꯝ ꯂꯤꯖꯔꯛꯀꯦ꯫ ꯃꯨꯚꯤꯁꯤꯒꯤ ꯃꯇꯥꯡꯗ ꯀꯃꯦꯟ ꯊꯝꯕꯤꯔꯝꯃꯨ ꯑꯃꯁꯨꯡ ꯆꯦꯅꯦꯜ ꯑꯁꯤꯕꯨ ꯁꯄꯣꯔꯠ ꯇꯧꯕꯤꯌꯨ꯫ ꯊꯥꯒꯠꯆꯔꯤ꯫